ꯍꯜꯂꯣ ꯒꯥꯏꯁ, ꯃꯌꯥꯝ ꯚꯣꯏꯁꯁꯦ ꯀꯃꯥꯏꯅ ꯇꯧꯒꯦ? ꯃꯌꯥꯝ ꯚꯣꯏꯁꯁꯦ ꯑꯣꯗꯤꯕꯜ ꯑꯣꯏꯕ꯭ꯔꯥ? ꯃꯌꯥꯝ ꯚꯣꯏꯁꯁꯦ ꯇꯥꯕ꯭ꯔꯣ? ꯑꯣꯀꯦ ꯃꯌꯥꯝ, ꯂꯥꯏꯚꯁꯦ ꯍꯧꯗ꯭ꯔꯦꯀꯣ꯫ ꯀ꯭ꯂꯥꯁ ꯍꯧꯔꯁꯤ꯫ ꯑꯅꯧꯕ ꯃꯦꯊꯠꯁꯤꯡ ꯁꯤꯖꯤꯟꯅꯔꯒ ꯀꯣꯏꯁꯟꯁꯤꯡ ꯑꯁꯤ ꯋꯥꯟ ꯂꯥꯏꯟ, ꯇꯨ ꯂꯥꯏꯟꯗ ꯂꯣꯏꯅ ꯍꯣꯠꯄ ꯂꯣꯏꯅꯕ ꯍꯣꯠꯅꯔꯁꯤꯀꯣ ꯃꯌꯥꯝ꯫ ꯃꯌꯥꯝ, ꯂꯥꯏꯚꯁꯦ ꯍꯧꯔꯝꯅꯦꯅ ꯃꯌꯥꯝ, ꯍꯧꯗꯣꯔꯝꯅꯦꯅ ꯃꯌꯥꯝ ꯁꯤꯌꯔ ꯈꯔ ꯇꯧꯕꯤꯔꯝꯃꯨꯀꯣ꯫ ꯋꯥꯆꯦꯞꯇ ꯂꯥꯏꯚꯁꯤꯡꯁꯦ ꯁꯤꯌꯔ ꯑꯝꯇ ꯇꯧꯊꯣꯛꯈꯤꯁꯦ꯫ ꯂꯥꯏꯚ ꯂꯩꯌꯦꯅ ꯈꯪꯗꯕꯒꯤ ꯖꯣꯏꯟ ꯇꯧꯔꯛꯇꯕ ꯏꯆꯤꯜ ꯏꯅꯥꯎꯁꯤꯡꯁꯨ ꯑꯗꯨꯝ ꯌꯥꯎꯔꯝꯒꯅꯤꯀꯣ꯫ ꯏꯟꯐꯣꯔꯃꯦꯁꯟꯁꯤꯡ ꯑꯁꯤ ꯃꯌꯥꯝꯗ ꯂꯣꯏꯅ ꯁꯤꯌꯔ ꯇꯧꯒꯗꯕꯅꯤ, ꯑꯗꯨꯒ ꯂꯣꯏꯅ ꯃꯌꯥꯝ ꯄꯨꯂꯞ ꯄꯨꯟꯅ ꯆꯥꯎꯈꯠꯃꯤꯟꯅꯁꯤꯀꯣ꯫ ꯊꯕꯛ ꯈꯜꯂꯦ, ꯃꯌꯥꯝ ꯄꯨꯟꯅ ꯈꯟꯃꯤꯟꯅꯁꯤ, ꯃꯌꯥꯝ ꯄꯨꯟꯅ ꯆꯥꯎꯈꯠꯃꯤꯟꯅꯅꯕ ꯍꯣꯠꯅꯃꯤꯟꯅꯁꯤ꯫ ꯃꯌꯥꯝ ꯁꯤꯌꯔ ꯈꯔ ꯇꯧꯊꯣꯛꯄꯤꯔꯣ, ꯑꯗꯨꯒ ꯌꯦꯡꯕꯤꯔꯤꯕ ꯏꯆꯤꯜ ꯏꯅꯥꯎꯁꯤꯡꯅ ꯂꯥꯏꯚ ꯑꯁꯤꯕꯨ ꯂꯥꯏꯛ ꯇꯧꯁꯤꯟꯕꯤꯌꯨꯀꯣ꯫ ꯊꯕꯛꯀꯤꯗꯃꯛꯇ ꯍꯣꯠꯅꯔꯤꯕ ꯑꯦꯅꯤ ꯒꯣꯔꯃꯦꯟ ꯖꯣꯕ ꯂꯣꯏ ꯌꯥꯒꯅꯤꯀꯣ꯫ RPFꯀꯤ ꯑꯣꯏꯔꯣ, SIꯒꯤ ꯑꯣꯏꯔꯣ, ꯁꯤꯗ SSCꯒꯤ GD, MTS, CHSL, UPSCꯒꯤꯕꯨ ꯑꯣꯏꯔꯣ, CSATꯀꯤ ꯂꯣꯏ ꯌꯥꯒꯅꯤꯀꯣ꯫ ꯃꯦꯠꯁꯀꯤ ꯄꯣꯔꯁꯟꯕꯨ ꯌꯥꯎꯕ ꯊꯕꯛ ꯈꯨꯗꯤꯡꯃꯛ ꯂꯣꯏꯅ ꯌꯥꯒꯅꯤ꯫ ꯑꯔꯨꯕ ꯀꯣꯏꯁꯟꯁꯤꯡ SSCꯗ ꯍꯪꯈꯤꯕ, CGLꯗ ꯍꯪꯈꯤꯕ, CHSLꯗ ꯍꯪꯈꯤꯕ, CPOꯗ ꯍꯪꯈꯤꯕ, ꯁꯦꯂꯦꯛꯁꯟ ꯄꯣꯁꯇ ꯍꯪꯈꯤꯕ ꯀꯣꯏꯁꯟ ꯑꯔꯨ ꯑꯔꯨꯕꯁꯤꯡꯁꯦ ꯃꯌꯥꯝ ꯋꯥꯟ ꯂꯥꯏꯟ, ꯇꯨ ꯂꯥꯏꯟꯗ ꯍꯣꯠꯁꯤꯀꯣ꯫ ꯑꯗꯨꯒ ꯁꯣꯔꯠꯀꯠ ꯃꯦꯊꯠꯅ ꯍꯣꯠꯇꯣꯏꯅꯤ꯫ ꯁꯣꯔꯠꯀꯠ ꯃꯦꯊꯠꯅ ꯍꯣꯠꯄꯁꯦ ꯃꯌꯥꯝ, ꯀꯔꯝꯕ ꯁꯣꯔꯠꯀꯠ ꯃꯦꯊꯠꯁꯤꯅ ꯀꯔꯝꯕ ꯀꯣꯏꯁꯟ ꯇꯥꯏꯞꯇ ꯈ꯭ꯋꯥꯏꯗꯒꯤ ꯕꯦꯁ ꯑꯣꯏꯒꯅꯤ ꯍꯥꯏꯕꯁꯦ ꯁꯤꯁꯨ ꯍꯥꯏꯒꯦꯕ꯫ ꯁꯣꯔꯠꯀꯠ ꯃꯦꯊꯠꯁꯦ ꯃꯈꯜ ꯃꯌꯥꯝ ꯂꯩ꯫ ꯃꯈꯜ ꯃꯌꯥꯝ ꯂꯩꯕꯁꯤꯗ ꯀꯣꯏꯁꯟ ꯑꯃꯇꯪ ꯍꯣꯠ ꯌꯥꯕ ꯁꯣꯔꯠꯀꯠ ꯃꯦꯊꯠ ꯍꯥꯏꯕ ꯑꯃ ꯂꯩ, ꯑꯗꯨꯒ ꯀꯣꯏꯁꯟ ꯈꯨꯗꯤꯡꯃꯛ ꯍꯣꯠ ꯌꯥꯕ ꯁꯣꯔꯠꯀꯠ ꯃꯦꯊꯠ ꯍꯥꯏꯕ ꯂꯩꯀꯣ꯫ ꯁꯤꯒꯨꯝꯕꯁꯦ ꯃꯌꯥꯝ ꯐꯖꯅ ꯈꯪꯕꯤꯒꯗꯕꯅꯤꯀꯣ꯫ ꯀꯣꯏꯁꯟ ꯈꯨꯗꯤꯡꯃꯛ ꯍꯣꯠꯄ ꯌꯥꯕ ꯁꯣꯔꯠꯀꯠ ꯉꯥꯛꯇ ꯇꯧꯁꯤꯀꯣ꯫ ꯑꯗꯨꯒ ꯃꯌꯥꯝ ꯊꯕꯛꯁꯤꯡ ꯑꯁꯤ ꯀ꯭ꯂꯤꯌꯥꯔ ꯇꯧꯅꯕ ꯄꯨꯟꯅ ꯍꯣꯠꯅꯃꯤꯟꯅꯁꯤ꯫ ꯃꯌꯥꯝ, ꯃꯩꯒꯤ ꯐꯤꯕꯝꯗꯤ ꯃꯌꯥꯝ ꯂꯣꯏ ꯂꯥꯛꯅꯔꯕꯣ ꯃꯩꯁꯤꯡꯁꯦ? ꯑꯩꯒꯤꯗꯤ ꯀꯣꯆꯤꯡ ꯌꯥꯎꯕ ꯉꯝꯗꯕꯁꯤꯡꯒꯤ ꯃꯔꯨꯑꯣꯏꯅ ꯋꯥꯆꯦꯞꯀꯤ ꯒ꯭ꯔꯨꯞꯁꯨ ꯂꯣꯏ ꯂꯩꯀꯣ꯫ ꯋꯥꯆꯦꯞꯀꯤ ꯒ꯭ꯔꯨꯞꯇꯁꯨ ꯂꯣꯏꯅ ꯑꯞꯗꯦꯠ ꯄꯤꯒꯅꯤ꯫ ꯀꯣꯆꯤꯡ ꯌꯥꯎꯕ ꯉꯝꯗꯕꯁꯤꯡꯒꯤ ꯑꯣꯏꯅ ꯐꯣꯀꯁ ꯇꯧꯖꯕꯅꯤꯀꯣ꯫ ꯍꯥꯏꯗꯤ ꯄꯥꯛꯅ ꯈꯪꯗ꯭ꯔꯤꯕ ꯏꯆꯤꯜ ꯏꯅꯥꯎꯁꯤꯡꯒꯤ ꯑꯣꯏꯅ, ꯍꯥꯟꯅ ꯀꯣꯆꯤꯡꯒꯤ ꯐꯦꯁꯤꯂꯤꯇꯤꯁ ꯐꯪꯉꯛꯇꯕ, ꯀꯣꯆꯤꯡ ꯌꯥꯎꯕ ꯉꯝꯗꯕꯁꯤꯡꯗ ꯃꯦꯟ ꯐꯣꯀꯁ ꯄꯤꯖꯒꯅꯤ꯫ ꯑꯗꯨ ꯃꯌꯥꯝ ꯁꯤꯌꯔ ꯈꯔ ꯇꯧꯊꯣꯛꯄꯤꯔꯣ꯫ ꯃꯤꯁꯦ ꯆꯪꯉꯛꯇꯧꯕ ꯈꯔ ꯋꯥꯠꯂꯤꯕ ꯃꯥꯜꯂꯦꯀꯣ꯫ ꯉꯔꯥꯡ ꯌꯦꯡꯕ ꯃꯤꯁꯤꯡꯒ ꯉꯔꯥꯡ ꯅꯍꯥꯟ ꯌꯦꯡꯕ ꯃꯤꯁꯤꯡꯒ ꯃꯁꯤꯡꯁꯦ ꯃꯥꯟꯅꯗ꯭ꯔꯤ꯫ ꯍꯥꯏꯗꯤ ꯍꯥꯟꯅ ꯈꯪꯉꯝꯗ꯭ꯔꯒꯁꯨ ꯌꯥꯅꯕꯒꯤ ꯃꯑꯣꯡꯗ ꯃꯌꯥꯝ ꯁ꯭ꯃꯥꯔꯠ ꯑꯦꯄ꯭ꯔꯣꯆꯇ ꯉꯥꯛꯇ ꯇꯧꯁꯤꯀꯣ꯫ ꯍꯥꯟꯅꯒꯤ ꯑꯁꯥꯡꯕ ꯃꯦꯊꯠꯁꯤꯡꯗꯣ ꯇꯧꯔꯣꯏꯁꯤ, ꯁ꯭ꯃꯥꯔꯠ ꯑꯦꯄ꯭ꯔꯣꯆꯇ ꯇꯧꯔꯒ ꯀꯣꯏꯁꯟꯁꯤꯡ ꯑꯁꯤ ꯋꯥꯟ ꯂꯥꯏꯟ ꯇꯨ ꯂꯥꯏꯟꯗ ꯂꯣꯏ ꯂꯣꯏꯁꯤꯟꯁꯤ꯫ ꯑꯣꯀꯦ, ꯃꯌꯥꯝꯁꯦ ꯃꯩꯁꯦ ꯂꯣꯏ ꯂꯥꯛꯅꯔ ꯃꯥꯜꯂꯦ꯫ ꯑꯗꯨꯗꯤ ꯃꯌꯥꯝ ꯁꯤꯌꯔꯁꯨ ꯇꯧꯁꯤꯟꯕꯤꯔꯣ, ꯑꯗꯨꯒ ꯌꯦꯡꯉꯤꯕ ꯏꯆꯤꯟ ꯏꯅꯥꯎꯁꯤꯡ ꯚꯤꯗꯤꯑꯣꯁꯤ ꯂꯥꯏꯛ ꯇꯧꯁꯤꯟꯕꯤꯌꯨꯀꯣ꯫ ꯀꯣꯆꯤꯡ ꯌꯥꯎꯕ ꯉꯝꯗꯕꯁꯤꯡꯁꯦ ꯂꯣꯏꯅ ꯃꯌꯥꯝ ꯀꯣꯆꯤꯡꯗꯒꯤ ꯍꯦꯟꯅ ꯐꯖꯅ ꯇꯥꯛꯂꯛꯀꯦꯀꯣ꯫ ꯃꯌꯥꯝꯁꯨ ꯄꯨꯟꯅ ꯍꯣꯠꯃꯤꯟꯅꯁꯤ꯫ ꯀꯣꯏꯁꯟ ꯐꯖ ꯐꯖꯕ ꯃꯌꯥꯝ ꯍꯣꯠꯁꯤꯀꯣ꯫ ꯋꯥꯟ ꯂꯥꯏꯟꯗ ꯃꯌꯥꯝꯗꯒꯤ, ꯑꯩꯉꯣꯟꯗꯒꯤ ꯃꯌꯥꯝꯅ ꯍꯦꯟꯅ ꯊꯨꯔꯛꯀꯅꯤ ꯉꯁꯤꯗꯤ ꯃꯌꯥꯝ꯫ ꯑꯩ ꯁꯤꯃꯗꯤ ꯍꯥꯏꯍꯧꯒꯦ, ꯑꯩꯉꯣꯟꯗꯒꯤ ꯍꯦꯟꯅ ꯃꯌꯥꯝꯅ ꯍꯦꯟꯅ ꯊꯨꯔꯛꯀꯅꯤ꯫ ꯃꯔꯝꯗꯤ ꯄ꯭ꯔꯣꯁꯦꯁꯁꯦ ꯃꯌꯥꯝꯁꯨ ꯂꯣꯏꯅ ꯈꯪꯅꯔꯗꯣꯏꯅꯤꯀꯣ꯫ ꯃꯦꯊꯠꯁꯦ ꯍꯣꯠꯄꯒꯤ ꯅꯤꯌꯣꯝꯁꯦ ꯑꯃꯅꯤꯇꯪ ꯍꯥꯏꯈꯤꯕꯗ ꯃꯌꯥꯝꯅ ꯍꯦꯟꯅ ꯊꯨꯔꯛꯀꯅꯤꯀꯣ꯫ ꯍꯥꯏꯗꯤ ꯁꯦꯀꯦꯟ ꯑꯃ ꯑꯅꯤꯗ ꯑꯟꯁꯔꯁꯦ ꯍꯣꯠꯇꯕꯤꯗꯕꯨ ꯑꯟꯁꯔ ꯍꯥꯏꯔꯛꯄ ꯌꯥꯎꯔꯛꯀꯅꯤꯀꯣ꯫ ꯑꯗꯨꯅ ꯃꯌꯥꯝ ꯍꯧꯔꯁꯤ꯫ ꯑꯗꯨꯕꯨ ꯉꯔꯥꯡꯒꯤ ꯔꯤꯚꯤꯖꯟ ꯑꯣꯏꯅ ꯀꯣꯏꯁꯟ ꯐꯖꯕ ꯑꯃ ꯍꯥꯟꯅ ꯍꯧꯒꯦꯀꯣ ꯃꯌꯥꯝ꯫ ꯁꯤꯗ ꯃꯌꯥꯝ ꯀꯣꯏꯁꯟꯁꯤꯗ ꯍꯥꯏꯔꯦ, "The price of an item is reduced" ꯍꯥꯏꯕꯅꯤꯀꯣ꯫ ꯔꯤꯗ꯭ꯌꯨꯁ ꯍꯥꯏꯔꯗꯤ ꯃꯌꯥꯝ ꯃꯥꯏꯅꯁ ꯂꯧꯕꯤꯌꯨꯀꯣ꯫ ꯄ꯭ꯔꯥꯏꯁ ꯄꯤꯔꯦ꯫ ꯑꯗꯨꯒ "Customer can get 2 kg more", ꯁꯤꯅ ꯀ꯭ꯋꯥꯟꯇꯤꯇꯤꯗꯨꯅꯤꯀꯣ ꯃꯌꯥꯝ꯫ ꯑꯩꯈꯣꯏꯅ ꯈꯪꯈ꯭ꯔꯦ, ꯄ꯭ꯔꯥꯏꯁ ꯏꯟꯇꯨ ꯀꯟꯖꯝꯁꯟ ꯅꯠꯇ꯭ꯔꯒꯅ ꯀ꯭ꯋꯥꯟꯇꯤꯇꯤꯁꯦ, ꯁꯤꯁꯤꯅ ꯀꯔꯤ ꯑꯣꯏ ꯍꯥꯏꯕ ꯃꯇꯝꯗ ꯔꯦꯚꯤꯅ꯭ꯌꯨ ꯅꯠꯇ꯭ꯔꯒꯅ ꯑꯦꯛꯁꯄꯦꯟꯗꯤꯆꯔ ꯑꯣꯏ ꯍꯥꯏꯕꯅꯤꯀꯣ꯫ ꯑꯦꯛꯁꯄꯦꯟꯗꯤꯆꯔ ꯑꯣꯏ꯫ ꯁꯤꯒꯤ ꯀꯟꯁꯦꯞꯁꯦ ꯁꯤꯖꯤꯟꯅꯕꯅꯤꯀꯣ꯫ ꯑꯁꯤꯗ ꯁꯤꯖꯤꯟꯅꯗꯣꯏꯁꯦ ꯃꯌꯥꯝ, ꯁꯨꯃꯥꯏꯅ ꯀꯣꯏꯁꯟꯁꯦ ꯂꯩꯔꯛꯄ ꯇꯥꯔꯒꯗꯤ, ꯁꯤꯁꯦ ꯀꯣꯏꯁꯟ ꯁꯥꯡꯉꯦꯀꯣ, CGLꯗ ꯍꯪꯈꯤꯕ ꯀꯣꯏꯁꯟꯅꯤ꯫ ꯀꯣꯏꯁꯟꯁꯦ ꯁꯨꯃꯥꯏꯅ 2 kgꯁꯨ ꯄꯜꯂꯦ, ꯔꯨꯄꯤꯁꯁꯨ ꯄꯤꯔꯦ, ꯑꯁꯨꯃꯥꯏꯅ ꯃꯈꯜ ꯃꯈꯜ ꯄꯥꯔꯁꯦꯟꯇꯦꯖꯁꯨ ꯄꯤ, ꯑꯦꯛꯖꯦꯛ ꯚꯦꯂꯨꯁꯨ ꯄꯤ, ꯑꯗꯨꯒ ꯍꯪꯉꯤꯁꯤꯁꯨ ꯃꯌꯥꯝ ꯑꯣꯔꯤꯖꯤꯅꯦꯜ ꯄ꯭ꯔꯥꯏꯁꯀ ꯁꯨꯃꯥꯏꯅ ꯍꯪꯉꯤꯀꯣ꯫ ꯅꯍꯥꯟꯒꯤ ꯍꯣꯠꯄꯗꯗꯤ ꯃꯌꯥꯝ ꯔꯤꯗ꯭ꯌꯨꯁ ꯄ꯭ꯔꯥꯏꯁ ꯑꯅ ꯍꯣꯠꯄꯅꯤꯀꯣ꯫ ꯉꯁꯤꯗꯤ ꯑꯣꯔꯤꯖꯤꯅꯦꯜ ꯄ꯭ꯔꯥꯏꯁ ꯍꯪꯉꯦ꯫ ꯅꯍꯥꯟꯒꯤꯗꯤ ꯔꯤꯗ꯭ꯌꯨꯁ ꯄ꯭ꯔꯥꯏꯁ ꯍꯪꯕꯅꯤ, ꯑꯣꯔꯤꯖꯤꯅꯦꯜ ꯄꯤꯔꯝꯃꯦ꯫ ꯍꯥꯏꯔꯤꯕ ꯁꯨꯃꯥꯏꯅ ꯀꯣꯏꯁꯟꯁꯦ ꯂꯩꯔꯛꯑꯒꯁꯨ ꯍꯣꯠꯄꯁꯦ ꯔꯦꯁꯤꯌꯣ ꯃꯦꯊꯠꯅ ꯂꯣꯏ ꯌꯥꯏꯕ ꯃꯌꯥꯝ꯫ ꯔꯦꯁꯤꯌꯣ ꯃꯦꯊꯠꯁꯦ ꯐꯖꯅ ꯈꯪꯁꯤꯀꯣ꯫ ꯆꯦꯞꯇꯔ ꯈꯨꯗꯤꯡꯃꯛ ꯂꯣꯏꯅ ꯍꯣꯠꯄ ꯌꯥꯕ ꯃꯦꯊꯠꯅꯤ꯫ ꯃꯌꯥꯝꯁꯨ ꯍꯣꯠꯂꯛꯑꯣ ꯂꯣꯏꯅ, ꯑꯗꯨꯒ ꯑꯟꯁꯔꯁꯦ ꯃꯌꯥꯝ ꯊꯨꯅ ꯊꯨꯅ ꯍꯥꯏꯕꯤꯔꯛꯑꯣꯀꯣ꯫ ꯑꯗꯨꯗꯤ ꯃꯌꯥꯝ ꯌꯥꯝ ꯂꯥꯏꯅ ꯍꯣꯠꯂꯁꯤꯀꯣ꯫ ꯔꯦꯁꯤꯌꯣ ꯃꯦꯊꯠꯅ ꯍꯣꯠꯄꯁꯦ ꯃꯌꯥꯝ, ꯄ꯭ꯔꯥꯏꯁꯀꯤꯁꯦ ꯃꯌꯥꯝ, ꯄ꯭ꯔꯥꯏꯁꯁꯦ 20% ꯔꯤꯗ꯭ꯌꯨꯁ ꯇꯧꯋꯦ ꯍꯥꯏꯕꯅꯤꯀꯣ꯫ 20%ꯒꯤ ꯚꯦꯂꯨꯗꯤ ꯃꯌꯥꯝ 1/5ꯅꯤꯀꯣ꯫ ꯔꯤꯗ꯭ꯌꯨꯁ ꯍꯥꯏꯔꯒꯗꯤ ꯃꯌꯥꯝ ꯃꯥꯏꯅꯁꯅꯤꯀꯣ꯫ ꯑꯗꯨꯒ ꯑꯩꯈꯣꯏꯅ ꯈꯪꯈ꯭ꯔꯦ, ꯑꯣꯔꯤꯖꯤꯅꯦꯜ ꯏꯕꯤꯔꯣ, ꯅ꯭ꯌꯨ ꯏꯕꯤꯔꯣ, ꯑꯗꯨꯒ ꯁꯤꯗ ꯄ꯭ꯔꯥꯏꯁ ꯏꯕꯤꯔꯣꯀꯣ꯫ ꯃꯊꯪꯗ ꯀ꯭ꯋꯥꯟꯇꯤꯇꯤ ꯏꯕꯤꯔꯣ꯫ ꯀ꯭ꯋꯥꯟꯇꯤꯇꯤ ꯅꯠꯇ꯭ꯔꯒꯅ ꯀꯟꯖꯨꯝꯁꯟꯅꯤꯀꯣ꯫ ꯁꯤꯒꯤ ꯚꯦꯂꯨꯁꯦ ꯃꯌꯥꯝ, ꯄꯩꯁꯥꯁꯦ ꯑꯩꯈꯣꯏꯅ ꯑꯦꯛꯁꯄꯦꯟꯗꯤꯆꯔ ꯍꯥꯏꯅ ꯏꯔꯁꯦꯀꯣ, ꯍꯥꯏꯕ ꯅꯨꯡꯉꯥꯏꯅꯕ꯫ ꯄ꯭ꯔꯥꯏꯁꯁꯦ ꯍꯥꯟꯅ 5 ꯑꯣꯏꯔꯝꯕꯅꯤꯀꯣ, ꯕꯦꯁ ꯚꯦꯂꯨ 5ꯅꯤ, ꯃꯥꯏꯅꯁ 1 ꯇꯧꯔꯗꯤ ꯃꯌꯥꯝ 4 ꯇꯥꯔꯦꯀꯣ꯫ ꯄ꯭ꯔꯥꯏꯁꯀ ꯀ꯭ꯋꯥꯟꯇꯤꯇꯤꯒꯁꯦ ꯑꯣꯄꯣꯖꯤꯠ ꯑꯣꯏꯌꯦꯕ꯫ ꯀꯔꯤꯒꯤꯅꯣ ꯍꯥꯏꯕ ꯃꯇꯝꯗ ꯁꯤꯗ ꯄꯤꯔꯝꯃꯤꯕ ꯑꯦꯛꯁꯄꯦꯟꯗꯤꯆꯔꯁꯦ ꯀꯟꯁꯇꯦꯟ ꯑꯣꯏꯕꯒꯤ, ꯐꯤꯛꯁ ꯑꯣꯏꯕꯒꯤꯀꯣ꯫ ꯑꯗꯨꯅ ꯃꯌꯥꯝ 5:4 ꯂꯩꯔꯝꯕꯁꯦ ꯀ꯭ꯋꯥꯟꯇꯤꯇꯤꯗꯗꯤ 4:5 ꯍꯥꯏꯅ ꯂꯥꯛꯑꯅꯤꯕ꯫ ꯑꯗꯣ ꯑꯦꯛꯁꯄꯦꯟꯗꯤꯆꯔꯁꯤꯗꯤ ꯀꯟꯁꯇꯦꯟ ꯑꯣꯏꯗꯣꯏꯅꯤꯀꯣ꯫ ꯑꯗꯨ ꯑꯣꯏꯕ ꯇꯥꯔꯒꯗꯤ ꯃꯌꯥꯝ ꯁꯤꯗ ꯂꯩꯔꯝꯃꯤꯕꯁꯤ 2 ꯀꯦꯖꯤ ꯃꯣꯔ ꯍꯥꯏꯕꯅꯤꯀꯣ꯫ ꯃꯣꯔꯁꯦ ꯀ꯭ꯋꯥꯟꯇꯤꯇꯤꯁꯤꯗꯅꯦꯕ꯫ ꯍꯥꯟꯅ 4 ꯂꯩꯔꯝꯕꯁꯦ 5 ꯂꯩꯔꯦꯀꯣ꯫ ꯗꯤꯐ꯭ꯔꯦꯟꯁꯀꯤ ꯚꯦꯂꯨꯁꯦ ꯃꯌꯥꯝ, ꯗꯤꯐ꯭ꯔꯦꯟꯁꯀꯤ ꯚꯦꯂꯨꯁꯤ 1 ꯇꯥꯔꯦꯀꯣ꯫ ꯁꯤꯒꯤ 1ꯒꯤ ꯚꯦꯂꯨꯁꯦ ꯀꯣꯏꯁꯟꯗ ꯄꯤꯔꯝꯃꯦꯕ, ꯑꯦꯛꯖꯦꯛ ꯚꯦꯂꯨ ꯑꯣꯏꯅ 2 ꯀꯦꯖꯤ ꯍꯥꯏꯅ ꯄꯤꯔꯝꯃꯦꯕ꯫ 1ꯒꯤ ꯚꯦꯂꯨꯁꯤ 2 ꯀꯦꯖꯤ ꯍꯥꯏꯅ ꯄꯤꯔꯝꯃꯦ ꯃꯌꯥꯝ꯫ ꯑꯗꯨ ꯑꯣꯏꯕ ꯇꯥꯔꯒꯗꯤ ꯃꯌꯥꯝ, ꯑꯣꯔꯤꯖꯤꯅꯦꯜ ꯀ꯭ꯋꯥꯟꯇꯤꯇꯤꯁꯤ ꯀꯌꯥꯅꯣ ꯍꯥꯏꯔꯗꯤ 4ꯒꯤ ꯚꯦꯂꯨꯁꯤꯗꯤ ꯀꯌꯥꯅꯣ? 4ꯒꯤ ꯚꯦꯂꯨꯁꯤꯗꯤ ꯃꯌꯥꯝ, 1ꯗ 2 ꯑꯣꯏꯔꯒꯗꯤ ꯃꯌꯥꯝ, ꯍꯦꯟꯒꯠꯂꯛꯑꯗꯤ ꯃꯜꯇꯤꯄ꯭ꯂꯥꯏꯅꯤꯀꯣ, 4 ꯏꯟꯇꯨ 2ꯗꯤ 8 ꯀꯦꯖꯤ ꯑꯣꯏꯗꯣꯏꯅꯦꯕ꯫ ꯑꯗꯨꯒ ꯅ꯭ꯌꯨ ꯀ꯭ꯋꯥꯟꯇꯤꯇꯤꯁꯤꯗꯤ ꯀꯌꯥ ꯑꯣꯏꯅꯤ ꯍꯥꯏꯕ ꯃꯇꯝꯗ, 1ꯗꯗꯤ 2ꯅꯦ, 5ꯇꯗꯤ ꯀꯌꯥ ꯑꯣꯏꯅꯤ ꯍꯥꯏꯔꯗꯤ ꯍꯦꯟꯒꯠꯂꯛꯑꯗꯤ ꯃꯜꯇꯤꯄ꯭ꯂꯥꯏꯅꯦꯕ, 5 ꯏꯟꯇꯨ 2ꯅꯤꯀꯣ꯫ ꯁꯤꯗꯤ 10 ꯀꯦꯖꯤ ꯇꯥꯔꯦ꯫ ꯑꯗꯨꯒ ꯃꯣꯏꯅ ꯍꯪꯉꯤꯕꯁꯤꯗꯤ ꯑꯣꯔꯤꯖꯤꯅꯦꯜ ꯄ꯭ꯔꯥꯏꯁ ꯍꯪꯕꯅꯤꯀꯣ꯫ ꯑꯣꯔꯤꯖꯤꯅꯦꯜ ꯄ꯭ꯔꯥꯏꯁ ꯑꯩꯈꯣꯏꯅ ꯄꯨꯊꯣꯛꯄꯁꯦ, ꯄ꯭ꯔꯥꯏꯁ ꯏꯟꯇꯨ ꯀ꯭ꯋꯥꯟꯇꯤꯇꯤꯁꯦ ꯑꯦꯛꯁꯄꯦꯟꯗꯤꯆꯔ ꯍꯥꯏꯔꯦ꯫ ꯑꯗꯨꯗꯤ ꯄ꯭ꯔꯥꯏꯁ ꯄꯨꯊꯣꯛꯑꯣ ꯍꯪꯉꯒꯗꯤ ꯀꯃꯥꯏꯅ ꯇꯧꯅꯤ? ꯑꯦꯛꯁꯄꯦꯟꯗꯤꯆꯔ ꯗꯤꯚꯥꯏꯗꯦꯠ ꯕꯥꯏ ꯀ꯭ꯋꯥꯟꯇꯤꯇꯤ ꯂꯥꯛꯀꯅꯤꯀꯣ꯫ ꯑꯣꯔꯤꯖꯤꯅꯦꯜ ꯍꯥꯏꯕꯅꯤꯅ ꯑꯣꯔꯤꯖꯤꯅꯦꯜ ꯀ꯭ꯋꯥꯟꯇꯤꯇꯤ ꯂꯥꯛꯇꯣꯏꯅꯤꯀꯣ꯫ ꯁꯤꯁꯦ ꯑꯣꯔꯤꯖꯤꯅꯦꯜ ꯂꯥꯛꯇꯣꯏꯅꯤ꯫ ꯁꯤ ꯀꯟꯁꯦꯞꯁꯤꯇꯪ ꯈꯪꯉꯒ, ꯁꯤ ꯐꯖꯕ ꯀꯣꯏꯁꯟꯅꯤꯀꯣ꯫ ꯍꯧꯕꯒ ꯐꯖꯕ ꯀꯣꯏꯁꯟ ꯍꯥꯟꯅ ꯇꯧꯁꯦꯅ ꯇꯧꯕꯅꯤ꯫ ꯀꯣꯏꯁꯟꯗ ꯄꯤꯔꯝꯃꯤꯁꯤ ꯃꯌꯥꯝ, ꯑꯦꯛꯁꯄꯦꯟꯗꯤꯆꯔꯒꯤ ꯚꯦꯂꯨꯁꯦ 360 ꯍꯥꯏꯅ ꯄꯤꯔꯝꯕꯅꯤꯀꯣ꯫ ꯑꯣꯔꯤꯖꯤꯅꯦꯜ ꯀ꯭ꯋꯥꯟꯇꯤꯇꯤꯗꯤ ꯑꯩꯈꯣꯏꯅ ꯄꯨꯊꯣꯛꯑꯦ, ꯁꯤꯒꯤ ꯑꯣꯔꯤꯖꯤꯅꯦꯜ ꯀ꯭ꯋꯥꯟꯇꯤꯇꯤ 8 ꯀꯦꯖꯤ ꯁꯤꯁꯤꯅꯤꯀꯣ꯫ ꯏꯟꯇꯨ ꯄꯥꯔꯁꯦꯟꯇꯦꯖ ꯚꯦꯂꯨ ꯑꯣꯟꯊꯣꯛꯀꯦ ꯍꯥꯏꯔꯗꯤ, ꯁꯤꯗꯤ ꯄꯥꯔꯁꯦꯟꯇꯦꯖ ꯚꯦꯂꯨ ꯅꯠꯇꯦꯀꯣ, ꯑꯦꯛꯖꯦꯛ ꯚꯦꯂꯨ ꯍꯪꯕꯅꯤ, ꯑꯗꯨꯅ ꯄꯥꯔꯁꯦꯟꯇꯦꯖꯀꯤ 100ꯁꯤ ꯌꯥꯔꯣꯏ꯫ 360ꯗ 8ꯅ ꯗꯤꯚꯥꯏꯠ ꯇꯧꯔꯒ ꯂꯣꯏꯔꯦꯀꯣ ꯑꯟꯁꯔꯁꯦ꯫ ꯃꯌꯥꯝ, ꯑꯣꯞꯁꯟ ꯅꯝꯕꯔ ꯀꯌꯥ ꯇꯥꯔꯒꯦ ꯁꯤꯗꯤ? 40, 45, 8꯫ 4ꯅ ꯗꯤꯚꯥꯏꯠ ꯇꯧꯔꯗꯤ 2 ꯇꯥꯔꯦ, 4ꯅ ꯗꯤꯚꯥꯏꯠ ꯇꯧꯔꯗꯤ 9, 2ꯅ ꯗꯤꯚꯥꯏꯠ ꯇꯧꯔꯗꯤ 45꯫ ꯑꯣꯞꯁꯟ ꯅꯝꯕꯔ A ꯇꯥꯅꯔꯕ꯭ꯔꯣ ꯃꯌꯥꯝ? ꯑꯣꯞꯁꯟ ꯅꯝꯕꯔ A ꯑꯣꯏꯗꯣꯏꯅꯤ ꯃꯌꯥꯝ꯫ 8ꯅ ꯗꯤꯚꯥꯏꯠ ꯇꯧꯔꯗꯤ, 8ꯅ ꯗꯤꯚꯥꯏꯠ ꯇꯧꯔꯤꯁꯦ ꯀꯔꯤꯒꯤꯅꯣ ꯍꯥꯏꯕ ꯃꯇꯝꯗ, ꯁꯤꯗ ꯍꯪꯉꯤꯁꯦ ꯑꯣꯔꯤꯖꯤꯅꯦꯜꯅꯦꯕ꯫ ꯑꯗꯨꯗꯤ ꯑꯣꯔꯤꯖꯤꯅꯦꯜꯒꯤ ꯀ꯭ꯋꯥꯟꯇꯤꯇꯤꯅ ꯗꯤꯚꯥꯏꯠ ꯇꯧꯗꯧꯅꯦꯕ꯫ ꯁꯤꯒꯤ ꯑꯣꯔꯤꯖꯤꯅꯦꯜ ꯀ꯭ꯋꯥꯟꯇꯤꯇꯤꯗꯤ ꯑꯩꯈꯣꯏꯅ 4 ꯍꯥꯏꯅ ꯂꯧꯈꯤꯕꯁꯦ, 4ꯒꯤ ꯚꯦꯂꯨꯁꯦ ꯃꯌꯥꯝ 8 ꯂꯥꯛꯏꯅꯤꯀꯣ꯫ ꯃꯔꯝꯗꯤ ꯌꯨꯅꯤꯇꯔꯤ ꯃꯦꯊꯠꯇ 1ꯒꯤ ꯚꯦꯂꯨꯁꯦ ꯑꯦꯅꯤ ꯃꯁꯤꯡ ꯑꯃ ꯑꯣꯏꯔꯝꯃꯦ꯫ ꯑꯗꯨꯗ ꯃꯁꯤꯡꯁꯦ ꯍꯦꯟꯒꯠꯂꯛꯑꯒꯗꯤ ꯃꯜꯇꯤꯄ꯭ꯂꯤꯀꯦꯁꯟ ꯇꯧꯔꯛꯑꯦꯀꯣ꯫ ꯑꯗꯨꯒ ꯃꯁꯤꯡ ꯍꯦꯟꯒꯠꯂꯒꯅ ꯃꯜꯇꯤꯄ꯭ꯂꯤꯀꯦꯁꯟ, ꯃꯁꯤꯡꯁꯦ ꯍꯟꯊꯔꯛꯑꯒꯅ ꯗꯤꯚꯥꯏꯠ ꯇꯧꯗꯣꯏꯅꯤꯀꯣ꯫ ꯁꯤꯒꯤ ꯔꯨꯜꯁꯦ ꯈꯛꯇꯅꯤ, ꯕꯦꯁꯤꯛꯅꯤꯀꯣ꯫ 36ꯁꯦ ꯃꯥꯜꯂꯦ꯫ ꯑꯣ, ꯁꯤꯗ 36ꯁꯤꯁꯨ ꯃꯌꯥꯝ ꯇꯥꯕ ꯌꯥꯎꯔꯝꯒꯅꯤꯀꯣ꯫ 10ꯅ ꯗꯤꯚꯥꯏꯠ ꯇꯧꯔꯗꯤ 36 ꯇꯥꯗꯣꯏꯅꯤ꯫ ꯑꯗꯨꯕꯨ ꯀꯣꯏꯁꯟꯁꯦ ꯃꯨꯟꯅ ꯄꯥꯕꯤꯌꯨꯀꯣ꯫ ꯁꯤꯗ ꯔꯤꯗ꯭ꯌꯨꯁ ꯄ꯭ꯔꯥꯏꯁ ꯍꯥꯏꯅ ꯍꯪꯉꯒꯗꯤ, ꯁꯤꯗ ꯑꯣꯔꯤꯖꯤꯅꯦꯜ ꯄ꯭ꯔꯥꯏꯁꯅꯤꯀꯣ꯫ ꯁꯤꯗꯗꯤ ꯔꯤꯗ꯭ꯌꯨꯁ ꯑꯣꯏꯗꯣꯏꯔꯥ ꯃꯌꯥꯝ ꯌꯦꯡꯉꯣ꯫ 5 ꯑꯣꯏꯔꯝꯕꯁꯦ 4 ꯑꯣꯏꯔꯗꯤ ꯔꯤꯗ꯭ꯌꯨꯁ ꯄ꯭ꯔꯥꯏꯁꯅꯤꯀꯣ꯫ ꯐꯥꯏꯟ ꯗ ꯔꯤꯗ꯭ꯌꯨꯁ ꯄ꯭ꯔꯥꯏꯁ ꯍꯥꯏꯅ ꯍꯪꯉꯒꯗꯤ 10ꯅ ꯗꯤꯚꯥꯏꯠ ꯇꯧꯔꯒ 36ꯁꯦ ꯑꯟꯁꯔ ꯑꯣꯏꯗꯣꯏꯅꯦꯕ꯫ ꯑꯗꯨꯕꯨ ꯑꯣꯔꯤꯖꯤꯅꯦꯜ ꯍꯥꯏꯕꯅꯤꯅ ꯑꯣꯔꯤꯖꯤꯅꯦꯜꯁꯤꯅ ꯗꯤꯚꯥꯏꯠ ꯇꯧꯔꯒ 45ꯁꯦ ꯇꯥꯔꯛꯄꯅꯤꯀꯣ꯫ ꯃꯌꯥꯝꯗꯨꯗꯤ ꯑꯅꯧꯕ ꯃꯦꯊꯠ ꯑꯃꯨꯛ ꯍꯧꯔꯁꯤ꯫ ꯃꯌꯥꯝ ꯚꯤꯗꯤꯑꯣꯁꯤ ꯅꯨꯡꯉꯥꯏꯔꯒꯗꯤ ꯂꯥꯏꯛ ꯇꯧꯁꯤꯟꯕꯤꯔꯝꯃꯨꯀꯣ꯫ ꯀ꯭ꯂꯥꯁꯁꯦ ꯅꯨꯡꯉꯥꯏꯔꯗꯤ ꯂꯥꯏꯛ ꯇꯧꯁꯤꯟꯕꯤꯔꯝꯃꯨ꯫ ꯑꯗꯨꯒ ꯀꯣꯏꯁꯟ ꯐꯖ ꯐꯖꯕ ꯑꯗꯨꯝ ꯍꯣꯠꯂꯁꯤꯀꯣ꯫ ꯃꯌꯥꯝ ꯁꯛꯁꯦꯁꯤꯞ ꯃꯦꯊꯠꯅ ꯍꯣꯠꯄꯁꯦ ꯀꯔꯤꯒꯤꯗꯃꯛꯇ ꯀꯥꯟꯅꯩꯅꯣ ꯍꯥꯏꯗꯣ, ꯃꯦꯊꯠ ꯑꯅꯤꯅꯤꯀꯣ꯫ ꯁꯛꯁꯦꯁꯤꯞ ꯃꯦꯊꯠꯀ ꯔꯦꯁꯤꯌꯣ ꯃꯦꯊꯠꯀꯁꯤꯅ ꯀꯣꯏꯁꯟ ꯃꯈꯜꯁꯦ ꯂꯣꯏꯅ ꯍꯣꯠꯄ ꯌꯥꯏ꯫ ꯑꯗꯨꯗ ꯀꯔꯝ ꯀꯥꯟꯗ ꯁꯤꯖꯤꯟꯅꯅꯤ ꯍꯥꯏꯕꯁꯦ ꯑꯩ ꯍꯥꯏꯖꯒꯦꯀꯣ꯫ ꯁꯛꯁꯦꯁꯤꯞ ꯃꯦꯊꯠꯁꯦ ꯁꯤꯖꯤꯟꯅꯒꯦ ꯍꯥꯏꯕ ꯇꯥꯔꯒꯗꯤ ꯄꯔꯁꯦꯟꯇꯦꯖ ꯚꯦꯂꯨꯁꯦ ꯑꯔꯥꯏꯕ ꯚꯦꯂꯨ ꯄꯤꯔꯝꯃꯀꯥꯟꯗ ꯁꯛꯁꯦꯁꯤꯞ ꯃꯦꯊꯠꯁꯦ ꯌꯥꯒꯅꯤꯕ꯫ 1%, 2%, ꯑꯦꯛꯖꯥꯝꯄꯜꯗ 10%, 25%, ꯁ꯭ꯇꯦꯟꯗꯔꯠ ꯑꯣꯏꯕ ꯄꯔꯁꯦꯟꯇꯦꯖ ꯚꯦꯂꯨꯁꯤꯡꯁꯦ ꯄꯤꯔꯝꯃꯀꯥꯟꯗ ꯁꯛꯁꯦꯁꯤꯞ ꯃꯦꯊꯠꯁꯦ ꯁꯤꯖꯤꯟꯅꯕꯅ ꯈ꯭ꯋꯥꯏꯗꯒꯤ ꯂꯥꯏꯒꯅꯤꯕꯀꯣ꯫ ꯍꯦꯟꯅ ꯂꯥꯏꯕꯗꯨꯅꯤꯀꯣ, ꯍꯣꯠꯄꯗꯤ ꯂꯣꯏꯅ ꯌꯥꯏ꯫ ꯔꯦꯁꯤꯌꯣ ꯃꯦꯊꯠꯇꯗꯤ ꯃꯌꯥꯝ 16 2 by 3%, ꯑꯩꯅ ꯍꯥꯟꯅꯁꯨ ꯍꯥꯏꯖꯈ꯭ꯔꯕꯅꯤꯀꯣ, 14 2 by 7, 7 whole number 1 by 7 percentage ꯀꯥꯏꯅ꯫ ꯁꯨꯃꯥꯏꯅ ꯄꯔꯁꯦꯟꯇꯦꯖ ꯚꯦꯂꯨꯁꯦ ꯈꯔ ꯂꯨꯔꯛꯑꯕ ꯔꯦꯁꯤꯌꯣ ꯃꯦꯊꯠꯁꯤꯅ ꯈ꯭ꯋꯥꯏꯗꯒꯤ ꯕꯦꯁ ꯑꯣꯏꯅꯤꯕ꯫ ꯑꯁꯤꯒꯤ ꯃꯦꯊꯠ, ꯑꯗꯨꯒ ꯁꯤꯗ ꯁꯛꯁꯦꯁꯤꯞꯅ ꯍꯣꯠ ꯌꯥꯕ ꯀꯣꯏꯁꯟꯁꯤꯁꯨ ꯔꯦꯁꯤꯌꯣꯅꯁꯨ ꯌꯥꯅꯤꯕ, ꯑꯗꯨꯕꯨ ꯁꯛꯁꯦꯁꯤꯞꯅ ꯍꯦꯟꯅ ꯁꯝꯒꯅꯤ ꯍꯥꯏꯕꯅꯤꯀꯣ꯫ ꯁꯤꯒꯤ ꯃꯦꯊꯠ ꯑꯅꯤꯁꯤ ꯁꯤꯖꯤꯟꯅꯔꯒ ꯑꯦꯛꯖꯥꯝꯒꯤ ꯀꯣꯏꯁꯟꯁꯤꯡ ꯑꯁꯦ ꯃꯌꯥꯝ ꯍꯣꯠꯄ ꯌꯥꯅꯤꯀꯣ꯫ ꯑꯗꯣ ꯀꯔꯝ ꯀꯥꯟꯗ ꯁꯤꯖꯤꯟꯅꯕ ꯌꯥꯏ ꯍꯥꯏꯕꯗꯨꯁꯨ ꯑꯩ ꯂꯣꯏ ꯍꯥꯏꯖꯔꯛꯀꯦ꯫ ꯑꯁꯤꯗ ꯃꯌꯥꯝ ꯄꯤꯔꯝꯃꯤꯁꯦ ꯁꯛꯁꯦꯁꯤꯞ ꯃꯦꯊꯠꯀꯤ ꯐꯣꯔꯃꯨꯂꯥꯁꯦ, A plus B plus AB divided by 100ꯅꯦꯕ꯫ ꯍꯥꯟꯅꯁꯨ ꯇꯧꯈ꯭ꯔꯦꯀꯣ꯫ ꯑꯗꯣ ꯃꯌꯥꯝ ꯀꯣꯏꯁꯟꯁꯤ ꯎꯕꯗ ꯑꯟꯁꯔꯁꯨ ꯑꯗꯨꯝ ꯈꯪꯉꯝꯃꯅꯤ꯫ ꯁꯤꯗ ꯄꯤꯔꯝꯃꯤꯁꯤ the price of Redmi Note 9 Pro Maxꯁꯦ ꯗꯤꯀ꯭ꯔꯤꯁ ꯍꯥꯏꯕꯅꯤꯀꯣ꯫ ꯗꯤꯀ꯭ꯔꯤꯁ ꯍꯥꯏꯗꯤ ꯃꯌꯥꯝ ꯃꯥꯏꯅꯁꯅꯤꯀꯣ꯫ ꯑꯗꯨꯒ ꯑꯃꯨꯛꯀꯁꯨ ꯗꯤꯀ꯭ꯔꯤꯁ ꯍꯥꯏꯔꯦꯀꯣ, ꯁꯤꯁꯨ ꯃꯥꯏꯅꯁꯅꯤ꯫ ꯑꯗꯨ ꯑꯣꯏꯕ ꯇꯥꯔꯒꯗꯤ ꯃꯌꯥꯝ ꯁꯤꯗ ꯄ꯭ꯂꯁ ꯑꯣꯏꯔꯤꯕ ꯚꯦꯂꯨꯁꯤꯡꯁꯦ, ꯃꯥ ꯄꯤꯔꯝꯃꯤꯕ ꯚꯦꯂꯨꯁꯤꯅ ꯃꯥꯏꯅꯁ ꯑꯣꯏꯔꯒꯗꯤ ꯃꯥꯏꯅꯁꯀꯤ ꯚꯦꯂꯨ ꯂꯧꯒꯗꯕꯅꯤꯀꯣ꯫ Aꯒꯤ ꯚꯦꯂꯨꯁꯤ ꯃꯌꯥꯝ ꯃꯥꯏꯅꯁ 10 ꯑꯣꯏꯔꯦ, Bꯒꯤ ꯚꯦꯂꯨꯁꯤꯁꯨ ꯃꯌꯥꯝ ꯃꯥꯏꯅꯁ 10 ꯑꯣꯏꯔꯦꯀꯣ꯫ ꯃꯥꯏꯅꯁ ꯃꯥꯏꯅꯁꯇꯤ ꯃꯌꯥꯝ ꯄ꯭ꯂꯁꯅꯤꯀꯣ꯫ 10 ꯏꯟꯇꯨ 10 ꯂꯩꯔꯦ ꯐꯣꯔꯃꯨꯂꯥꯒꯤ ꯃꯇꯨꯡ ꯏꯟꯅ, ꯗꯤꯚꯥꯏꯗꯦꯠ ꯕꯥꯏ 100ꯅꯤꯀꯣ꯫ 0 0 ꯀꯛꯄꯤꯔꯣ꯫ ꯑꯗꯨ ꯑꯣꯏꯕ ꯇꯥꯔꯗꯤ ꯃꯌꯥꯝ ꯃꯥꯏꯅꯁ 10ꯒ ꯃꯥꯏꯅꯁ 10ꯒꯗꯤ ꯃꯥꯏꯅꯁ 20 ꯇꯥꯔꯦ꯫ ꯁꯤꯒꯤ ꯚꯦꯂꯨꯗꯤ ꯃꯌꯥꯝ 1 ꯏꯟꯇꯨ 1ꯗꯤ ꯄ꯭ꯂꯁ 1ꯅꯤꯀꯣ, ꯃꯥꯏꯅꯁ 20 ꯄ꯭ꯂꯁ 1ꯗꯤ ꯃꯥꯏꯅꯁ 19ꯅꯤꯀꯣ꯫ ꯁꯤꯗ 19% ꯇꯥꯔꯦ꯫ ꯑꯗꯨꯗꯤ ꯃꯌꯥꯝ Aꯁꯤꯅ ꯑꯣꯞꯁꯟ ꯀꯔꯦꯛ ꯑꯟꯁꯔ ꯑꯣꯏꯗꯣꯏꯅꯤꯀꯣ꯫ 20 ꯇꯥꯔꯣꯏ ꯃꯌꯥꯝ꯫ ꯑꯁꯤꯗ ꯀꯛꯅꯔꯤꯁꯤ ꯃꯌꯥꯝ, ꯀꯛꯅꯕ ꯍꯥꯏꯁꯦ ꯗꯤꯚꯥꯏꯠꯅꯦꯕ꯫ ꯗꯤꯚꯥꯏꯠ ꯍꯥꯏꯕꯁꯦ ꯀꯣꯁꯦꯟ ꯂꯩꯍꯧꯗꯣꯏꯅꯦꯕ꯫ 1 ꯏꯟꯇꯨ 1 ꯂꯦꯝꯍꯧꯋꯦꯀꯣ꯫ ꯁꯤꯒꯤ 1ꯁꯦ ꯀꯥꯎꯕꯤꯒꯅꯨ꯫ ꯍꯥꯏꯗꯤ ꯀꯣꯏꯁꯟꯁꯦ ꯂꯥꯏꯔꯒꯁꯨ ꯃꯥꯏꯅꯔ ꯃꯤꯁꯇꯦꯛ ꯑꯗꯨꯝ ꯂꯩꯒꯜꯂꯦꯕ ꯃꯌꯥꯝꯁꯦꯀꯣ꯫ ꯑꯣꯞꯁꯟ ꯅꯝꯕꯔ B ꯅꯠꯇꯦ ꯃꯌꯥꯝ꯫ ꯃꯥꯏꯅꯁ 20 ꯄ꯭ꯂꯁ 1ꯗꯤ ꯃꯥꯏꯅꯁ ꯄ꯭ꯂꯁꯇꯤ ꯃꯥꯏꯅꯁꯅꯦꯕ, ꯁꯥꯏꯟꯗꯤ ꯑꯆꯧꯕꯒꯤ ꯑꯗꯨꯝ ꯑꯣꯏꯅꯤꯀꯣ꯫ ꯁꯤꯗꯤ ꯕꯦꯁꯤꯛꯅꯤ꯫ ꯑꯗꯨ ꯑꯣꯏꯕ ꯇꯥꯔꯗꯤ ꯃꯌꯥꯝ, ꯑꯦꯅꯤ ꯀꯣꯏꯁꯟ ꯁ꯭ꯇꯥꯏꯜꯁꯦ ꯍꯣꯠꯄ ꯃꯇꯝꯗ ꯁꯛꯁꯦꯁꯤꯞ ꯃꯦꯊꯠꯁꯨ ꯍꯩꯒꯗꯕꯅꯤ ꯑꯃꯗꯤ ꯔꯦꯁꯤꯌꯣ ꯃꯦꯊꯠꯁꯨ ꯍꯩꯒꯗꯕꯅꯤꯀꯣ꯫ ꯔꯦꯁꯤꯌꯣ ꯃꯦꯊꯠꯁꯤꯅ ꯈ꯭ꯋꯥꯏꯗꯒꯤ ꯕꯦꯁ ꯃꯦꯊꯠꯇꯤ ꯑꯣꯏꯗꯣꯏꯅꯤ꯫ ꯑꯗꯨꯕꯨ ꯄꯥꯔꯁꯦꯟꯇꯦꯖꯀꯤ ꯚꯦꯂꯨꯁꯤ ꯌꯦꯡꯕꯤꯌꯣ꯫ ꯄꯥꯔꯁꯦꯟꯇꯦꯖ ꯚꯦꯂꯨꯁꯤꯅ ꯀꯔꯤꯒꯨꯝꯕ ꯑꯔꯥꯏꯕ ꯑꯣꯏꯔꯗꯤ ꯁꯛꯁꯦꯁꯤꯞꯁꯤꯅ ꯍꯦꯟꯅ ꯊꯨꯅꯤꯕ ꯑꯦꯛꯖꯥꯝꯗ꯫ ꯑꯗꯣ ꯔꯦꯁꯤꯌꯣꯁꯨ ꯌꯦꯡꯁꯤꯀꯣ꯫ ꯔꯦꯁꯤꯌꯣ ꯃꯦꯊꯠꯁꯤꯁꯨ ꯑꯗꯨꯝ ꯍꯣꯠꯂꯝꯁꯤꯀꯣ꯫ ꯄꯤꯔꯝꯃꯤꯁꯤ 10%ꯅꯦ ꯑꯅꯤꯃꯛ꯫ ꯑꯗꯨꯗꯤ ꯃꯌꯥꯝ ꯑꯃꯇꯪ ꯏꯔꯒ ꯌꯥꯔꯅꯤꯀꯣ꯫ 10%ꯒꯤ ꯚꯦꯂꯨꯗꯤ ꯃꯌꯥꯝ 1 ꯕꯥꯏ 10ꯅꯤꯀꯣ꯫ ꯗꯤꯀ꯭ꯔꯤꯁ, ꯗꯤꯀ꯭ꯔꯤꯁ ꯍꯥꯏꯔꯝꯃꯤꯅ ꯃꯌꯥꯝ ꯃꯥꯏꯅꯁ ꯍꯥꯞꯄꯤꯔꯣꯀꯣ꯫ ꯑꯣꯔꯤꯖꯤꯅꯦꯜꯒꯤ ꯚꯦꯂꯨꯁꯦ ꯃꯌꯥꯝ 10 ꯑꯣꯏꯔꯝꯃꯅꯤ, ꯃꯥꯏꯅꯁ 1 ꯇꯧꯔꯗꯤ 9 ꯇꯥꯔꯦꯀꯣ꯫ ꯆꯞ ꯃꯥꯟꯅꯩ, ꯃꯈꯥꯒꯤ ꯑꯅꯤꯁꯨꯕ ꯄꯥꯔꯁꯦꯟꯇꯦꯖꯁꯤꯁꯨ 10ꯅꯤ, ꯍꯥꯟꯅ 10 ꯑꯣꯏꯔꯝꯕꯁꯤ 9 ꯑꯣꯏꯈ꯭ꯔꯦꯀꯣ꯫ ꯑꯗꯨꯗꯤ ꯃꯌꯥꯝ 10 10 ꯑꯥꯔ 100ꯅꯤꯀꯣ, 9 9 ꯑꯥꯔ 81ꯅꯤ꯫ ꯑꯗꯨꯗꯤ ꯃꯌꯥꯝ 100ꯁꯤ ꯀꯌꯥꯅꯣ? 100ꯀ 81ꯒ ꯃꯥꯏꯅꯁ ꯇꯧꯔꯗꯤ 19ꯅꯤꯀꯣ꯫ ꯍꯥꯟꯅꯒꯤ ꯚꯦꯂꯨꯁꯤꯗꯤ ꯃꯌꯥꯝ ꯑꯣꯔꯤꯖꯤꯅꯦꯜꯁꯤꯗꯤ 100ꯅꯦꯕ, ꯏꯟꯇꯨ ꯄꯥꯔꯁꯦꯟꯇꯦꯖꯇ ꯑꯣꯟꯒꯦ ꯍꯥꯏꯗꯤ 100%ꯁꯤꯅ ꯃꯜꯇꯤꯄ꯭ꯂꯥꯏ ꯇꯧꯔꯒ ꯇꯥꯔꯦ, 19% ꯇꯥꯏꯀꯣ꯫ ꯔꯦꯁꯤꯌꯣ ꯃꯦꯊꯠꯁꯤꯁꯨ ꯌꯥꯝ ꯁꯝꯕꯅꯤꯀꯣ꯫ ꯑꯗꯨꯒ ꯁꯦꯔꯤꯁ ꯃꯦꯊꯠꯁꯤꯁꯨ, ꯁꯤꯒꯤ ꯁꯛꯁꯦꯁꯤꯞ ꯃꯦꯊꯠꯁꯤꯁꯨ ꯁꯝꯕꯅꯤ꯫ ꯁꯛꯁꯦꯁꯤꯞ ꯃꯦꯊꯠꯁꯦ ꯀꯔꯝ ꯀꯥꯟꯗ ꯁꯤꯖꯤꯟꯅꯅꯤ ꯍꯥꯏꯕ ꯃꯇꯝꯗ ꯃꯌꯥꯝ, ꯁꯛꯁꯦꯁꯤꯞ ꯃꯦꯊꯠꯁꯦ ꯃꯁꯤꯡ ꯑꯅꯤ ꯃꯜꯇꯤꯄ꯭ꯂꯥꯏ ꯇꯧꯔꯒ ꯃꯁꯤꯡ ꯑꯃ ꯇꯥꯕ ꯃꯇꯝꯗ, ꯁꯤꯗ ꯄꯤꯔꯝꯃꯤꯕ ꯃꯁꯤꯡ ꯑꯅꯤ, ꯃꯜꯇꯤꯄ꯭ꯂꯥꯏ ꯇꯧꯔꯤꯕ ꯃꯁꯤꯡ ꯑꯅꯤꯁꯦ, ꯑꯁꯤꯒꯤ ꯄꯥꯔꯁꯦꯟꯇꯦꯖ ꯄꯤꯔꯝꯃꯀꯥꯟꯗ ꯁꯛꯁꯦꯁꯤꯞ ꯄꯥꯟꯕ ꯌꯥꯏꯕ꯫ ꯑꯗꯨꯒ ꯑꯁꯤ ꯅꯠꯇꯕꯤꯗ ꯃꯌꯥꯝ, A into B equal to C ꯍꯥꯏꯔꯒ ꯑꯅꯤꯁꯤ ꯄꯤꯔꯝꯃꯒꯗꯤ ꯁꯛꯁꯦꯁꯤꯞ ꯄꯥꯟ ꯌꯥꯗꯦꯀꯣ꯫ ꯁꯤꯗꯗꯤ ꯁꯛꯁꯦꯁꯤꯞꯁꯦ ꯌꯥꯅꯤꯕ ꯃꯌꯥꯝ꯫ ꯑꯗꯨꯒ ꯁꯨꯃꯥꯏꯅ ꯑꯅꯤꯁꯤ ꯃꯅꯨꯡꯗ ꯑꯃ ꯄꯤꯔꯒ ꯂꯥꯁꯀꯤ ꯑꯟꯁꯔꯁꯤꯒ ꯄꯤꯔꯒꯗꯤ ꯁꯤꯗꯗꯤ ꯔꯦꯁꯤꯌꯣ ꯄꯥꯜꯂꯨꯀꯣ꯫ ꯁꯛꯁꯦꯁꯤꯞꯅ ꯄꯥꯜꯂꯗꯤ ꯇꯥꯕ ꯋꯥꯔꯅꯤꯀꯣ꯫ ꯑꯗꯣ ꯁꯤꯒꯤ ꯀꯟꯁꯦꯞꯁꯤꯡꯁꯦ ꯈꯪꯖꯤꯜꯂꯣ, ꯕꯦꯁꯤꯛꯅꯤꯀꯣ꯫ ꯑꯗꯨꯒ ꯃꯌꯥꯝ ꯀꯣꯏꯁꯟꯁꯤꯡꯁꯦ ꯂꯣꯏꯅ ꯇꯧꯁꯦ꯫ ꯃꯥꯏꯅꯁ ꯃꯥꯏꯅꯁꯇꯤ ꯄ꯭ꯂꯁꯅꯤ, ꯃꯥꯏꯅꯁ ꯃꯥꯏꯅꯁꯇꯤ ꯄ꯭ꯂꯁꯅꯤ, ꯑꯗꯨꯕꯨ ꯁꯥꯏꯟꯗꯤ ꯃꯥꯏꯅꯁꯅꯤꯀꯣ꯫ ꯑꯗꯨꯒ ꯃꯥꯏꯅꯁ ꯃꯥꯏꯅꯁ ꯇꯧꯕꯗ, ꯑꯗꯨꯒ ꯁꯤꯒꯤ ꯃꯜꯇꯤꯄ꯭ꯂꯤꯀꯦꯁꯟꯗꯗꯤ ꯃꯥꯏꯅꯁ ꯃꯥꯏꯅꯁꯇꯤ ꯗꯥꯏꯔꯦꯛ ꯄ꯭ꯂꯁ ꯇꯥꯔꯛꯀꯅꯤꯀꯣ꯫ ꯁꯤꯒꯤ ꯕꯦꯁꯤꯛꯁꯤꯡꯁꯦ꯫ ꯑꯗꯨ ꯑꯣꯏꯇꯥꯔꯗꯤ ꯃꯌꯥꯝ ꯀꯣꯏꯁꯟ ꯃꯊꯪꯒꯤ ꯇꯧꯔꯁꯤꯀꯣ꯫ ꯁꯤꯗ ꯃꯌꯥꯝ, the price of Savlon is increase by 20%꯫ Increase ꯍꯥꯏꯗꯤ ꯃꯌꯥꯝ ꯄ꯭ꯂꯁ ꯚꯦꯂꯨꯅꯤꯀꯣ꯫ ꯑꯗꯨꯒ ꯑꯃꯨꯛꯀꯁꯨ ꯑꯦꯒꯦꯟ ꯏꯟꯀ꯭ꯔꯤꯁ ꯍꯥꯏꯔꯦꯀꯣ꯫ ꯁꯤꯁꯨ ꯄ꯭ꯂꯁꯅꯤ, 20%ꯒ 10%ꯒ ꯄꯤꯔꯦ꯫ ꯀꯝꯕꯥꯏꯟ ꯏꯟꯀ꯭ꯔꯤꯃꯦꯟ ꯍꯪꯕꯅꯤꯀꯣ꯫ ꯑꯗꯨꯗꯤ ꯃꯌꯥꯝ ꯇꯧꯔꯁꯤ, ꯄ꯭ꯂꯁ ꯄ꯭ꯂꯁ ꯉꯥꯛꯇ ꯑꯣꯏꯔꯗꯤ 20 plus 10 plus 20 into 10 divided by 100ꯅꯤꯀꯣ꯫ 0 0ꯁꯦ ꯀꯛꯅꯔꯣ ꯃꯌꯥꯝ꯫ 20 ꯄ꯭ꯂꯁ 10ꯗꯤ 30ꯅꯤ, 30 ꯄ꯭ꯂꯁ 2ꯗꯤ 32% ꯇꯥꯔꯦꯀꯣ꯫ ꯑꯣꯞꯁꯟ ꯅꯝꯕꯔ C, ꯁꯤꯁꯤꯅ ꯑꯟꯁꯔ ꯑꯣꯏꯔꯦ꯫ ꯌꯥꯝꯅ ꯂꯥꯏꯕꯅꯤꯀꯣ꯫ ꯃꯌꯥꯝꯁꯨ ꯂꯣꯏ ꯇꯥꯔꯝꯃꯅꯤ꯫ ꯁꯤꯁꯤꯅ ꯁꯛꯁꯦꯁꯤꯞ ꯃꯦꯊꯠꯅꯤꯀꯣ꯫ ꯑꯗꯨꯗ ꯔꯦꯁꯤꯌꯣ ꯃꯦꯊꯠꯇ ꯑꯃꯨꯛ ꯍꯣꯠꯂꯗꯤ ꯃꯌꯥꯝ ꯀꯃꯥꯏꯅ ꯇꯧꯅꯤ? ꯔꯦꯁꯤꯌꯣ ꯃꯦꯊꯠꯇ ꯍꯣꯠꯂꯗꯤ ꯃꯌꯥꯝ 20% ꯄꯤꯔꯝꯃꯗꯤ ꯃꯌꯥꯝ, 20%ꯁꯤꯗꯤ ꯃꯌꯥꯝ 1/5ꯅꯤꯀꯣ꯫ ꯏꯟꯀ꯭ꯔꯤꯁ ꯍꯥꯏꯔꯗꯤ ꯄ꯭ꯂꯁ ꯍꯥꯞꯄꯤꯔꯣ꯫ ꯑꯃꯅ 10%ꯅꯤ, 10%ꯗꯤ 1/10ꯅꯤ꯫ ꯏꯟꯀ꯭ꯔꯤꯁ ꯍꯥꯏꯔꯗꯤ ꯄ꯭ꯂꯁ ꯍꯥꯞꯄꯤꯔꯣ꯫ ꯑꯗꯨꯗꯤ ꯃꯌꯥꯝ 5 ꯑꯣꯏꯔꯝꯕꯁꯦ 1 ꯑꯣꯏꯈ꯭ꯔꯦ꯫ 5 ꯑꯣꯏꯔꯝꯕꯁꯦ ꯄ꯭ꯂꯁ 1 ꯇꯧꯔꯗꯤ ꯃꯌꯥꯝ 6 ꯑꯣꯏꯈ꯭ꯔꯅꯤꯀꯣ꯫ ꯑꯗꯨꯒ ꯍꯥꯟꯅ 10 ꯑꯣꯏꯔꯝꯕꯁꯦ ꯃꯌꯥꯝ ꯄ꯭ꯂꯁ 1 ꯇꯧꯔꯗꯤ 11 ꯑꯣꯏꯈ꯭ꯔꯅꯤꯀꯣ꯫ ꯁꯤꯒꯤ ꯚꯦꯂꯨꯁꯤ ꯃꯌꯥꯝ 5 10 are 50, 11 6 are 66꯫ Value ꯍꯦꯟꯒꯠꯂꯛꯑꯦꯀꯣ꯫ ꯍꯦꯟꯒꯠꯂꯛꯏꯁꯦ ꯀꯌꯥꯅꯣ ꯍꯥꯏꯕ ꯃꯇꯝꯗ 50ꯒ 60ꯒ ꯍꯦꯟꯒꯠꯂꯛꯏꯁꯤꯗꯤ ꯃꯌꯥꯝ 16ꯅꯤꯀꯣ ꯗꯤꯐ꯭ꯔꯦꯟꯁꯁꯦ꯫ ꯑꯗꯨꯒ ꯍꯥꯟꯅꯒꯤ ꯚꯦꯂꯨꯁꯤꯗꯤ 50ꯅꯤ꯫ ꯁꯤꯁꯤꯅ 50ꯁꯤꯅ ꯑꯣꯔꯤꯖꯤꯅꯦꯜ ꯑꯣꯏꯗꯣꯏꯅꯦꯕ꯫ ꯏꯟꯇꯨ ꯄꯥꯔꯁꯦꯟꯇꯦꯖꯇ ꯑꯣꯟꯒꯗꯤ 100%꯫ ꯁꯤꯅ ꯇꯧꯔꯗꯤ 16 ꯏꯟꯇꯨ 2ꯗꯤ 32 ꯇꯥꯔꯦꯅ ꯃꯌꯥꯝ꯫ ꯔꯦꯁꯤꯌꯣ ꯃꯦꯊꯠꯀ ꯁꯛꯁꯦꯁꯤꯞ ꯃꯦꯊꯠꯁꯤꯒ ꯑꯗꯨꯝ ꯈꯪꯉ ꯆꯠꯂꯣꯀꯣ꯫ ꯑꯗꯨ ꯑꯣꯏꯔꯗꯤ ꯀꯣꯏꯁꯟ ꯁ꯭ꯇꯥꯏꯜꯁꯦ, ꯀꯣꯏꯁꯟ ꯂꯩꯔꯛꯄ ꯇꯥꯔꯒꯁꯨ ꯂꯣꯏ ꯌꯥꯒꯅꯤ꯫ ꯑꯗꯨꯒ ꯃꯌꯥꯝ ꯑꯅꯧꯕ ꯃꯦꯊꯠ ꯑꯃꯁꯨ ꯂꯩꯀꯣ꯫ ꯄꯤꯔꯝꯃꯤꯕ ꯄꯥꯔꯁꯦꯟꯇꯦꯖ ꯚꯦꯂꯨ ꯑꯅꯤꯁꯦ ꯃꯥꯟꯅꯔꯕ, ꯑꯗꯨꯒ ꯁꯥꯏꯟꯁꯦ ꯈꯦꯠꯅꯔꯕ꯫ ꯁꯥꯏꯟꯁꯦ ꯃꯌꯥꯝ, ꯁꯥꯏꯟꯁꯤꯅ ꯑꯃꯅ ꯄ꯭ꯂꯁ ꯑꯃꯅ ꯃꯥꯏꯅꯁ ꯑꯣꯏꯕ, ꯑꯗꯨꯒ ꯄꯤꯔꯝꯃꯤꯕ ꯄꯥꯔꯁꯦꯟꯇꯦꯖ ꯚꯦꯂꯨꯁꯦ ꯆꯞ ꯃꯥꯟꯅꯔꯕ, ꯑꯗꯨꯑꯣꯏꯗꯤ ꯃꯌꯥꯝ ꯔꯨꯜ ꯑꯃ ꯂꯩꯌꯦꯕ, minus A square by 100 ꯍꯥꯏꯅ꯫ ꯁꯤꯒꯤ ꯔꯨꯜꯁꯦ ꯄꯥꯟꯕ ꯌꯥꯏꯀꯣ꯫ ꯄꯥꯔꯁꯦꯟꯇꯦꯖ ꯚꯦꯂꯨꯁꯦ ꯃꯥꯟꯅꯔꯀꯥꯟꯗ ꯑꯃꯗꯤ ꯁꯥꯏꯟꯁꯤꯅ ꯗꯤꯐ꯭ꯔꯦꯟ ꯑꯣꯏꯔꯀꯥꯟꯗꯅꯤꯀꯣ꯫ ꯁꯥꯏꯟ ꯗꯤꯐ꯭ꯔꯦꯟ ꯑꯣꯏꯕ ꯑꯃꯗꯤ ꯄꯥꯔꯁꯦꯟꯇꯦꯖ ꯚꯦꯂꯨꯁꯦ ꯃꯥꯟꯅꯕ, ꯑꯁꯤꯗ ꯁꯣꯔꯇꯦꯁ ꯇ꯭ꯔꯤꯛ ꯑꯃ ꯂꯩꯌꯦꯕ, ꯃꯥꯏꯅꯁ A square by 100 ꯍꯥꯏꯅꯀꯣ꯫ ꯁꯤꯁꯨ ꯌꯦꯡꯁꯤ꯫ 16 ꯁ꯭ꯀ꯭ꯋꯥꯔ ꯍꯦꯟꯒꯠꯂꯛꯏ, 16 ꯏꯟꯇꯨ 2ꯅꯤꯀꯣ ꯂꯥꯛꯇꯣꯏꯁꯦ꯫ ꯁꯛꯁꯦꯁꯤꯞ ꯃꯦꯊꯠꯁꯤꯁꯨ ꯌꯥꯝ ꯂꯥꯏꯕꯅꯤꯀꯣ ꯃꯌꯥꯝ꯫ ꯅꯦꯛꯁ ꯀꯣꯏꯁꯟ ꯑꯃ ꯇꯧꯔꯁꯤ꯫ ꯉꯁꯤꯗꯤ ꯀꯣꯏꯁꯟꯁꯦ ꯈꯔ ꯌꯥꯝ ꯍꯣꯠꯁꯤꯀꯣ, ꯃꯌꯥꯝꯁꯨ ꯌꯥꯝ ꯊꯨꯅ ꯍꯣꯠꯄꯤꯔꯛꯎ꯫ ꯁꯤꯗ ꯑꯅꯧꯕ ꯀꯣꯏꯁꯟ ꯑꯃ ꯂꯥꯛꯑꯦ꯫ ꯁꯤꯗ ꯄꯥꯔꯁꯦꯟꯇꯦꯖ ꯚꯦꯂꯨꯁꯦ ꯃꯥꯟꯅꯗꯦꯀꯣ, ꯑꯗꯨꯗꯤ ꯃꯌꯥꯝ ꯁꯣꯔꯇꯦꯁꯇꯣ ꯌꯥꯔꯣꯏ꯫ ꯁꯤꯗ ꯏꯟꯀ꯭ꯔꯤꯁ ꯍꯥꯏꯔꯦ, ꯑꯃꯁꯤꯅ ꯗꯤꯀ꯭ꯔꯤꯁ ꯍꯥꯏꯔꯦꯀꯣ꯫ ꯏꯟꯀ꯭ꯔꯤꯁꯀꯤ ꯚꯦꯂꯨꯁꯤꯅ ꯍꯥꯟꯅ ꯊꯝꯕꯁꯨ ꯌꯥꯏ, ꯑꯗꯨ ꯑꯃꯗꯤ ꯗꯤꯀ꯭ꯔꯤꯁꯁꯤꯅ ꯍꯥꯟꯅ ꯊꯝꯕꯁꯨ ꯁꯤꯗꯤ ꯄ꯭ꯔꯣꯕ꯭ꯂꯦꯝ ꯂꯩꯇꯦꯀꯣ꯫ ꯃꯌꯥꯝ 20 ꯏꯔꯦ꯫ ꯃꯊꯪꯒꯤꯁꯤꯅ ꯃꯥꯏꯅꯁꯅꯤꯀꯣ꯫ ꯄ꯭ꯂꯁꯀ ꯃꯥꯏꯅꯁꯀ ꯏꯟꯇꯨ ꯇꯧꯔꯗꯤ ꯃꯌꯥꯝ ꯃꯥꯏꯅꯁ ꯇꯥꯏꯀꯣ꯫ 20 ꯏꯟꯇꯨ 10 ꯗꯤꯚꯥꯏꯗꯦꯠ ꯕꯥꯏ 100꯫ 0 0ꯁꯦ ꯀꯛꯊꯠꯄꯤꯔꯣ꯫ 20 ꯃꯥꯏꯅꯁ 10ꯗꯤ 10ꯅꯤ, ꯃꯥꯏꯅꯁ 2ꯗꯤ ꯃꯌꯥꯝ 8%ꯅꯤꯀꯣ꯫ ꯁꯤꯗ ꯇꯥꯔꯛꯏꯕ ꯚꯦꯂꯨꯁꯦ ꯄꯣꯖꯤꯇꯤꯞ ꯑꯣꯏꯕꯅꯤꯅ ꯃꯌꯥꯝ 8% ꯏꯟꯀ꯭ꯔꯤꯁ ꯑꯣꯏꯗꯣꯏꯅꯤꯀꯣ, ꯑꯣꯞꯁꯟ ꯅꯝꯕꯔ A꯫ ꯑꯗꯨꯒ ꯔꯦꯁꯤꯌꯣꯒꯤ ꯃꯦꯊꯠ, ꯁꯤꯗꯗꯤ ꯃꯌꯥꯝ ꯁꯥꯏꯟꯁꯦ ꯉꯥꯎꯕ ꯌꯥꯏꯑꯕ꯫ ꯁꯥꯏꯟꯁꯦ ꯄ꯭ꯂꯁ ꯂꯧꯒꯗꯣꯏꯔꯥ ꯃꯥꯏꯅꯁ ꯂꯧꯒꯗꯣꯏꯔꯥ, ꯁꯤꯗ ꯑꯗꯨꯝ ꯃꯤꯁꯇꯦꯛꯁꯦ, ꯀꯃꯟ ꯃꯤꯁꯇꯦꯛ ꯍꯥꯏꯕ ꯇꯥꯔꯦ, ꯁꯤꯂꯤ ꯃꯤꯁꯇꯦꯛ ꯑꯗꯨꯝ ꯂꯩꯒꯜꯂꯦꯕ ꯃꯌꯥꯝꯁꯦ꯫ ꯍꯥꯏꯗꯤ ꯁꯥꯏꯟꯁꯦ ꯂꯧꯕ ꯃꯇꯝꯗ꯫ ꯔꯦꯁꯤꯌꯣꯒꯤ ꯂꯧꯕꯗꯗꯤ ꯃꯤꯁꯇꯦꯛꯁꯦ ꯁꯨꯡꯂꯩ ꯂꯩꯔꯣꯏꯀꯣ ꯃꯌꯥꯝ꯫ ꯔꯦꯁꯤꯌꯣꯗꯗꯤ ꯃꯌꯥꯝ ꯃꯤꯁꯇꯦꯛ ꯂꯩꯕꯒꯤ ꯆꯥꯡꯁꯨ ꯅꯦꯝꯃꯤ, ꯀꯣꯏꯁꯟ ꯃꯣꯗꯦꯜ ꯑꯔꯨꯕ ꯃꯈꯜꯁꯨ ꯂꯣꯏꯅ ꯍꯣꯠꯄ ꯌꯥꯏꯀꯣ꯫ 20%ꯒꯤ ꯚꯦꯂꯨꯁꯤꯗꯤ ꯃꯌꯥꯝ 1 ꯕꯥꯏ 5ꯅꯤꯀꯣ꯫ ꯏꯟꯀ꯭ꯔꯤꯁ ꯍꯥꯏꯔꯗꯤ ꯄ꯭ꯂꯁ ꯍꯥꯞꯄꯤꯔꯣ꯫ 10%ꯒꯤ ꯚꯦꯂꯨꯁꯤꯗꯤ ꯃꯌꯥꯝ 1 ꯕꯥꯏ 10ꯅꯤ꯫ ꯗꯤꯀ꯭ꯔꯤꯁ ꯍꯥꯏꯔꯕꯅꯤꯅ ꯃꯥꯏꯅꯁ ꯍꯥꯞꯄꯤꯔꯣ꯫ ꯑꯗꯨꯗꯤ ꯃꯌꯥꯝ ꯍꯥꯟꯅ 5 ꯑꯣꯏꯔꯝꯕꯁꯤ ꯄ꯭ꯂꯁ 1 ꯇꯧꯔꯗꯤ 6 ꯇꯥꯈ꯭ꯔꯅꯤꯀꯣ꯫ ꯑꯗꯨꯒ ꯃꯈꯥꯒꯤꯁꯤꯅ ꯍꯥꯟꯅ 10 ꯑꯣꯏꯔꯝꯕꯁꯤ ꯃꯥꯏꯅꯁ 1 ꯇꯧꯔꯗꯤ 9 ꯇꯥꯈ꯭ꯔꯅꯤ꯫ ꯂꯦꯐꯇ ꯂꯩꯕ ꯚꯦꯂꯨꯒ ꯔꯥꯏꯠꯇ ꯂꯩꯕ ꯚꯦꯂꯨꯒꯁꯦ ꯀꯃꯟ ꯑꯣꯏꯕ ꯌꯥꯎꯔꯗꯤ ꯑꯗꯨꯝ ꯀꯛꯄ ꯌꯥꯏꯀꯣ ꯃꯌꯥꯝ꯫ ꯁꯤꯁꯦ 2ꯅ ꯀꯛꯄ ꯌꯥꯏ, 2 5 ꯑꯥꯔ 10, ꯁꯤ 2ꯅ ꯀꯛꯑꯗꯤ 3꯫ ꯑꯦꯅꯤ ꯀ꯭ꯔꯣꯁ ꯑꯣꯏꯔꯁꯨ ꯌꯥꯏꯀꯣ꯫ ꯂꯦꯐꯇ ꯂꯩꯕꯒ ꯔꯥꯏꯠꯇ ꯂꯩꯕꯒꯁꯦ ꯑꯗꯨꯝ ꯀꯛꯅꯕ ꯌꯥꯏꯕ꯫ 5 5 ꯑꯥꯔ 25, 9 3 ꯑꯥꯔ 27꯫ ꯑꯗꯨꯗꯤ ꯃꯌꯥꯝ ꯚꯦꯂꯨꯁꯦ ꯍꯦꯟꯒꯠꯂꯛꯑꯦꯀꯣ꯫ ꯍꯦꯟꯒꯠꯂꯛꯏꯕ ꯚꯦꯂꯨꯁꯦ ꯀꯌꯥꯅꯣ ꯍꯥꯏ ꯃꯇꯝꯗ ꯃꯥꯏꯅꯁ ꯇꯧꯅꯔꯗꯤ 2 ꯇꯥꯏꯀꯣ꯫ 25ꯁꯤꯅ ꯑꯣꯔꯤꯖꯤꯅꯦꯜ ꯑꯣꯏꯗꯣꯏꯅꯤ꯫ ꯁꯤꯒꯤ ꯕꯦꯁ ꯚꯦꯂꯨꯁꯦ ꯈꯪꯕ ꯇꯥꯔꯗꯤ ꯌꯥꯔꯦꯀꯣ ꯃꯌꯥꯝ꯫ ꯕꯦꯁ ꯚꯦꯂꯨꯁꯤꯗꯤ ꯃꯌꯥꯝ 25ꯅꯤ꯫ ꯍꯦꯟꯒꯠꯂꯛꯄꯒꯤ ꯚꯦꯂꯨꯁꯤꯅ ꯃꯊꯛꯇ ꯊꯝꯕꯤꯔꯣ, 2ꯁꯦ ꯏꯟꯇꯨ 100%ꯅꯦꯕ꯫ ꯑꯗꯨꯗꯤ ꯃꯌꯥꯝ 25ꯅ 100ꯗ ꯀꯛꯑꯗꯤ 4ꯅꯤ, 4 ꯏꯟꯇꯨ 8, 4 ꯏꯟꯇꯨ 2ꯗꯤ 8% ꯏꯟꯀ꯭ꯔꯤꯁ ꯇꯥꯔꯦꯀꯣ꯫ ꯚꯦꯂꯨꯁꯦ ꯃꯌꯥꯝ 25ꯇꯒꯤ 27 ꯂꯥꯛꯑꯗꯤ ꯍꯦꯟꯒꯠꯂꯛꯏꯅꯦꯅ, ꯍꯦꯟꯒꯠꯂꯛꯑꯗꯤ ꯏꯟꯀ꯭ꯔꯤꯁ ꯑꯗꯨꯝ ꯑꯣꯏꯗꯣꯏꯅꯤꯀꯣ, ꯗꯤꯀ꯭ꯔꯤꯁꯁꯤꯡꯁꯦ ꯑꯣꯏꯔꯣꯏꯕ꯫ ꯑꯗꯨꯒ ꯁꯛꯁꯦꯁꯤꯞꯁꯤꯗ ꯃꯌꯥꯝ ꯁꯥꯏꯟꯒꯤ ꯃꯤꯁꯇꯦꯛꯁꯦ ꯂꯩꯕ ꯌꯥꯎꯋꯦꯀꯣ꯫ ꯁꯣꯔꯠꯀꯠꯅꯦ ꯍꯥꯏꯔ ꯍꯦꯛꯇ ꯄꯥꯝꯒꯗꯕꯗꯨꯁꯨ ꯅꯠꯇꯦꯀꯣ꯫ ꯃꯤꯁꯇꯦꯛ ꯂꯩꯕꯒꯤ ꯆꯥꯟꯁ ꯂꯩ, ꯑꯗꯨꯕꯨ ꯍꯩꯅꯈ꯭ꯔꯗꯤ ꯁꯤꯅ ꯍꯦꯟꯅꯗꯤ ꯂꯥꯏꯀꯣ꯫ 8% ꯂꯣꯏ ꯇꯥꯔꯦ꯫ ꯑꯣꯞꯁꯟ ꯅꯝꯕꯔ Aꯅꯤꯀꯣ꯫ ꯑꯗꯣ ꯃꯌꯥꯝ, ꯑꯣꯞꯁꯟ ꯅꯝꯕꯔ A ꯍꯥꯏꯕꯁꯦ ꯃꯌꯥꯝ, 8 ꯈꯛꯇꯪ ꯍꯥꯏꯅ ꯈꯪꯉꯒꯗꯤ ꯃꯌꯥꯝ, ꯏꯟꯀ꯭ꯔꯤꯁꯁꯨ 8 ꯌꯥꯎꯏ, ꯗꯤꯀ꯭ꯔꯤꯁꯁꯨ 8 ꯌꯥꯎꯏꯀꯣ꯫ ꯑꯗꯨꯅ ꯃꯔꯨ ꯑꯣꯏꯕꯁꯦ ꯏꯟꯀ꯭ꯔꯤꯁꯁꯤꯗ ꯈꯟꯒꯗꯕꯅꯤꯀꯣ꯫ ꯃꯥꯏꯅꯁ ꯇꯥꯔꯒꯗꯤ ꯗꯤꯀ꯭ꯔꯤꯁꯇ ꯂꯥꯛꯇꯣꯏꯅꯤ꯫ ꯔꯦꯁꯤꯌꯣꯅꯗꯤ ꯍꯦꯟꯅ ꯀꯣꯏꯁꯟ ꯇꯥꯏꯞ ꯃꯣꯗꯦꯜꯁꯤꯡ ꯂꯣꯏ ꯍꯣꯠꯄ ꯌꯥꯅꯤꯀꯣ꯫ ꯑꯣꯔꯤꯖꯤꯅꯦꯜ ꯚꯦꯂꯨꯁꯦ ꯀꯃꯥꯏꯅ ꯈꯪꯉꯤꯅꯣ? ꯑꯣꯔꯤꯖꯤꯅꯦꯜ ꯚꯦꯂꯨꯁꯤꯗꯤ ꯃꯌꯥꯝ, ꯍꯥꯟꯅ ꯏꯔꯤꯕ ꯁꯤꯗ ꯏꯔꯤꯁꯦ ꯑꯣꯔꯤꯖꯤꯅꯦꯜ ꯚꯦꯂꯨꯅꯤ, ꯁꯤꯅ ꯅ꯭ꯌꯨꯅꯦꯕ꯫ ꯑꯩꯅꯁꯨ ꯃꯃꯥꯡꯒꯤ ꯀ꯭ꯂꯥꯁꯁꯤꯡꯗꯨꯁꯨ ꯍꯥꯏꯈ꯭ꯔꯦ, ꯕꯦꯁꯇ ꯂꯩꯕ ꯚꯦꯂꯨꯁꯦ, ꯃꯈꯥꯗ ꯂꯩꯕ ꯚꯦꯂꯨꯁꯤꯡꯁꯦ ꯑꯣꯔꯤꯖꯤꯅꯦꯜ ꯉꯥꯛꯇꯅꯦꯕ ꯁꯤꯁꯤꯡ ꯑꯅꯤꯁꯦ꯫ ꯁꯤꯗ 5 ꯑꯣꯏꯔꯤꯁꯦ ꯑꯣꯔꯤꯖꯤꯅꯦꯜꯗ ꯏꯔꯛꯏꯁꯦ, ꯁꯤꯁꯨ 10ꯁꯦ ꯑꯣꯔꯤꯖꯤꯅꯦꯜꯗ ꯏꯔꯛꯏꯁꯦ ꯃꯌꯥꯝ꯫ ꯑꯣꯔꯤꯖꯤꯅꯦꯜ ꯅꯠꯇ꯭ꯔꯒꯅ ꯕꯦꯁ ꯚꯦꯂꯨꯁꯦ ꯑꯩꯈꯣꯏꯅ ꯁꯤꯗ ꯑꯣꯔꯤꯖꯤꯅꯦꯜ ꯃꯄꯥꯗ ꯂꯩꯕ ꯚꯦꯂꯨꯁꯤꯅꯦꯕ ꯏꯔꯛꯏꯁꯦ꯫ ꯃꯈꯥꯗ ꯂꯩꯕ ꯃꯁꯤꯡꯁꯤꯅ ꯑꯣꯔꯤꯖꯤꯅꯦꯜ ꯅꯠꯇ꯭ꯔꯒ ꯕꯦꯁ ꯑꯗꯨꯝ ꯑꯣꯏ ꯍꯥꯏꯕꯅꯤꯀꯣ꯫ ꯁꯤ ꯀꯟꯁꯦꯞꯁꯦ ꯈꯪꯉꯗꯤ, ꯕꯦꯁꯁꯦ ꯍꯦꯛ ꯂꯧꯕ ꯁꯣꯏꯕꯗ ꯁꯤ 2 ꯕꯥꯏ 9, 2 ꯕꯥꯏ 27 ꯍꯥꯏꯅ ꯂꯥꯛꯑꯗꯤ ꯚꯦꯂꯨ ꯑꯇꯣꯞꯄ ꯑꯃ ꯇꯥꯈꯤꯗꯣꯏꯅꯤꯀꯣ꯫ ꯃꯌꯥꯝ ꯕꯦꯁꯀꯤ ꯚꯦꯂꯨꯁꯦ ꯐꯖꯅ ꯈꯪꯗ꯭ꯔꯒꯗꯤ ꯌꯥꯔꯣꯏꯀꯣ꯫ ꯑꯗꯨꯗꯤ ꯃꯌꯥꯝ ꯀꯣꯏꯁꯟ ꯑꯅꯧꯕ ꯑꯃ ꯍꯣꯠꯂꯁꯤꯀꯣ꯫ ꯑꯅꯧꯕꯁꯤꯁꯨ ꯃꯌꯥꯝ ꯌꯥꯝ ꯊꯨꯅ ꯇꯧꯕꯤꯔꯛꯎ꯫ ꯑꯗꯨꯒ ꯁꯤꯒꯤ ꯄꯥꯔꯁꯦꯟꯇꯦꯖ ꯚꯦꯂꯨꯁꯦ ꯃꯥꯟꯅꯕ ꯑꯃꯗꯤ ꯁꯥꯏꯟꯁꯦ ꯑꯣꯄꯣꯖꯤꯠ ꯑꯣꯏꯔꯒꯗꯤ ꯁꯣꯔꯠꯀꯠ ꯃꯦꯊꯠ ꯑꯃꯁꯨ ꯂꯩ ꯍꯥꯏꯕꯅꯤꯀꯣ꯫ ꯀꯣꯏꯁꯟꯁꯨ ꯌꯥꯎꯍꯜꯂꯛꯀꯦ ꯑꯗꯨꯝ꯫ ꯑꯗꯨꯒ ꯁꯤꯗ ꯀꯣꯏꯁꯟ ꯑꯃ ꯂꯥꯛꯑꯦ, price of a ticket is increase by, increase ꯍꯥꯏꯗꯤ ꯄ꯭ꯂꯁꯅꯤꯀꯣ, ꯑꯃꯅ ꯔꯤꯗ꯭ꯌꯨꯁ ꯕꯥꯏ꯫ ꯁꯤꯗ ꯄꯤꯔꯝꯃꯤꯁꯦ ꯃꯌꯥꯝ, ꯁꯛꯁꯦꯁꯤꯞ ꯃꯦꯊꯠꯁꯦ ꯄꯥꯟꯕ ꯌꯥꯕ꯭ꯔꯥ ꯌꯥꯗꯕ꯭ꯔꯥ ꯍꯥꯏꯕꯁꯦ ꯀꯃꯥꯏꯅ ꯈꯪꯅꯤ ꯍꯥꯏꯕ ꯃꯇꯝꯗ, ꯄ꯭ꯔꯥꯏꯁꯀ ꯁꯤꯒꯤ ꯅꯝꯕꯔ ꯑꯣꯐ ꯚꯤꯖꯤꯇꯔꯁꯤꯒ, ꯅꯝꯕꯔ ꯑꯣꯐ ꯚꯤꯖꯤꯇꯔꯒ ꯃꯜꯇꯤꯄ꯭ꯂꯥꯏ ꯇꯧꯔꯗꯤ ꯃꯌꯥꯝ ꯏꯟꯀꯝ ꯂꯥꯛꯀꯅꯤꯕ꯫ ꯑꯗꯨ ꯇꯥꯔꯗꯤ ꯄꯤꯔꯝꯃꯤꯁꯤ ꯃꯌꯥꯝ, ꯄꯤꯔꯝꯃꯤꯕ ꯄꯥꯔꯁꯦꯟꯇꯦꯖ ꯚꯦꯂꯨꯁꯤ ꯄ꯭ꯔꯥꯏꯁꯀꯤ ꯄꯤꯔꯝꯃꯦ, ꯅꯝꯕꯔ ꯑꯣꯐ ꯇꯤꯀꯦꯠꯁ ꯄꯤꯔꯝꯃꯦ, ꯏꯟꯀꯝ ꯍꯪꯕꯅꯤꯀꯣ꯫ ꯑꯗꯨꯗꯤ ꯁꯛꯁꯦꯁꯤꯞ ꯌꯥꯔꯅꯤꯕ ꯃꯌꯥꯝ꯫ ꯁꯛꯁꯦꯁꯤꯞ ꯌꯥꯔꯗꯤ ꯁꯛꯁꯦꯁꯤꯞꯅꯗꯤ ꯈ꯭ꯋꯥꯏꯗꯒꯤ ꯁꯣꯔꯇꯦꯁꯅꯤꯀꯣ꯫ ꯑꯗꯨꯗꯤ ꯃꯌꯥꯝ ꯁꯛꯁꯦꯁꯤꯞ ꯄꯥꯜꯂꯁꯤ꯫ ꯀꯔꯤꯒꯤꯗꯃꯛꯇ ꯁꯛꯁꯦꯁꯤꯞ ꯄꯥꯜꯂꯤꯅꯣ ꯍꯥꯏꯕꯁꯤ ꯃꯌꯥꯝ ꯈꯪꯕꯤꯌꯣꯕ꯫ ꯁꯤꯗ ꯄ꯭ꯔꯥꯏꯁꯀ ꯏꯟꯀꯝꯒ ꯄꯤꯔꯝꯃꯗꯤ ꯅꯝꯕꯔ ꯑꯣꯐ ꯚꯤꯖꯤꯇꯔꯒꯤ ꯄꯨꯊꯣꯛꯑꯣ ꯑꯣꯏꯅ ꯍꯪꯕꯗ ꯁꯛꯁꯦꯁꯤꯞ ꯄꯥꯟꯕ ꯌꯥꯔꯣꯏꯕ꯫ ꯃꯜꯇꯤꯄ꯭ꯂꯥꯏ ꯇꯧꯔꯤꯕ ꯑꯅꯤꯁꯤꯒꯤ ꯚꯦꯂꯨ ꯄꯤꯔꯝꯃꯒꯗꯤ ꯁꯛꯁꯦꯁꯤꯞ ꯄꯥꯟꯕ ꯌꯥꯒꯅꯤꯕꯀꯣ꯫ ꯑꯁꯨꯝꯕꯁꯦ ꯃꯌꯥꯝ ꯈꯪꯖꯤꯟꯕꯤꯌꯣ꯫ ꯂꯥꯏꯔꯤꯛꯇꯁꯨ ꯄꯥꯡ ꯌꯥꯎꯔꯣꯏꯀꯣ꯫ ꯑꯣꯖꯥꯁꯤꯡꯅ ꯇꯥꯛꯄꯗꯁꯨ ꯄꯥꯡ ꯌꯥꯎꯔꯣꯏ꯫ ꯁꯤꯒꯨꯝꯕꯁꯦ ꯂꯥꯏꯔꯤꯛꯇꯁꯨ ꯐꯪꯗꯕꯅꯤꯀꯣ꯫ ꯑꯗꯨꯗꯤ ꯃꯌꯥꯝ ꯌꯦꯡꯉꯁꯤ, ꯁꯛꯁꯦꯁꯤꯞ ꯃꯦꯊꯠꯁꯤꯅ ꯌꯥꯔꯕꯅꯤꯅ 50 ꯑꯣꯏꯔꯦ, ꯏꯟꯀ꯭ꯔꯤꯁ ꯍꯥꯏꯔꯕꯅꯤꯅ ꯔꯤꯗ꯭ꯌꯨꯁ ꯍꯥꯏꯔꯗꯤ ꯃꯌꯥꯝ 20ꯁꯦ ꯃꯥꯏꯅꯁꯅꯤꯀꯣ꯫ ꯄ꯭ꯂꯁꯀ ꯃꯥꯏꯅꯁꯀ ꯏꯟꯇꯨ ꯇꯧꯔꯗꯤ ꯃꯌꯥꯝ ꯃꯥꯏꯅꯁ ꯇꯥꯅꯤꯀꯣ꯫ 50 ꯏꯟꯇꯨ 20 ꯗꯤꯚꯥꯏꯗꯦꯗ ꯕꯥꯏ 100꯫ ꯀꯣꯏꯁꯟꯁꯦ ꯍꯣꯠꯄ ꯍꯩꯔꯒꯁꯨ ꯃꯌꯥꯝ ꯀꯔꯤ ꯃꯔꯝꯒꯤꯗꯃꯛꯇ ꯐꯣꯔꯃꯨꯂꯥꯁꯦ ꯄꯥꯜꯂꯤꯅꯣ, ꯀꯔꯤꯒꯤꯗꯃꯛꯇ ꯁꯤꯒꯤ ꯇ꯭ꯔꯤꯛꯁꯤꯅ ꯈ꯭ꯋꯥꯏꯗꯒꯤ ꯅꯨꯡꯉꯥꯏꯔꯤꯅꯣ ꯁꯤ ꯈꯪꯕꯤꯒꯗꯕꯅꯤꯀꯣ꯫ 50 ꯃꯥꯏꯅꯁ 20ꯗꯤ 30ꯅꯤ, 5 ꯏꯟꯇꯨ 2ꯗꯤ ꯃꯌꯥꯝ 10ꯅꯤ, 30 ꯃꯥꯏꯅꯁ 10ꯗꯤ 20%ꯅꯤ꯫ ꯁꯤꯗ ꯚꯦꯂꯨꯁꯦ ꯄꯣꯖꯤꯇꯤꯞ ꯇꯥꯕꯅꯤꯅ ꯃꯌꯥꯝ 20% ꯏꯟꯀ꯭ꯔꯤꯁ ꯑꯣꯏꯅꯤ, ꯗꯤꯀ꯭ꯔꯤꯁ ꯑꯣꯏꯔꯣꯏꯀꯣ꯫ ꯑꯣꯞꯁꯟ ꯅꯝꯕꯔ A ꯑꯣꯏꯗꯣꯏꯅꯤ꯫ ꯃꯌꯥꯝ ꯁꯤꯂꯤ ꯃꯤꯁꯇꯦꯛ ꯂꯩꯕꯁꯨ ꯑꯗꯨꯝ ꯌꯥꯎꯒꯅꯤꯀꯣ, ꯍꯥꯏꯗꯤ ꯚꯦꯂꯨꯁꯦ ꯆꯞ ꯃꯥꯟꯅꯕ ꯚꯦꯂꯨ ꯑꯗꯨꯝ ꯌꯥꯎꯕꯅꯤꯅ꯫ ꯃꯌꯥꯝ ꯑꯩꯅ ꯇꯥꯛꯏꯕ ꯇꯤꯆꯤꯡ ꯃꯦꯊꯠꯁꯤꯡꯁꯦ ꯃꯌꯥꯝ ꯅꯨꯡꯉꯥꯏꯕ꯭ꯔꯥ ꯅꯠꯇ꯭ꯔꯒꯅ ꯈꯤꯇꯪ ꯅꯨꯡꯉꯥꯏꯇꯕ ꯋꯥꯠꯄ꯭ꯔꯥ? ꯅꯨꯡꯉꯥꯏꯔꯗꯤ ꯀꯃꯦꯟꯗ ꯍꯥꯏꯕꯤꯔꯛꯎꯀꯣ꯫ ꯔꯦꯁꯤꯌꯣ ꯃꯦꯊꯠꯇ ꯇꯧꯒꯦ ꯍꯥꯏꯕ ꯇꯥꯔꯗꯤ ꯃꯌꯥꯝ 50%ꯁꯤꯗꯤ ꯃꯌꯥꯝ 1 ꯕꯥꯏ 2ꯅꯦꯕ꯫ ꯏꯟꯀ꯭ꯔꯤꯁ ꯍꯥꯏꯔꯗꯤ ꯄ꯭ꯂꯁ ꯍꯥꯞꯄꯤꯔꯣ, ꯑꯗꯨꯒ 20%ꯀꯤ ꯚꯦꯂꯨꯁꯤꯗꯤ ꯃꯌꯥꯝ, 20%ꯀꯤ ꯚꯦꯂꯨꯁꯤꯗꯤ 1/5ꯅꯤ꯫ ꯔꯤꯗ꯭ꯌꯨꯁ ꯍꯥꯏꯔꯗꯤ ꯃꯥꯏꯅꯁ ꯍꯥꯞꯄꯤꯔꯣꯀꯣ꯫ ꯑꯗꯨꯗꯤ ꯃꯌꯥꯝ ꯑꯣꯔꯤꯖꯤꯅꯦꯜꯒ ꯅ꯭ꯌꯨꯒ ꯏꯕ ꯃꯇꯝꯗ ꯑꯣꯔꯤꯖꯤꯅꯦꯜꯒꯤ ꯚꯦꯂꯨꯁꯤ ꯃꯈꯥꯒꯤ ꯚꯦꯂꯨꯁꯤ ꯑꯣꯏꯗꯣꯏꯅꯤꯀꯣ꯫ 2 ꯑꯣꯏꯔꯝꯃꯦ, ꯄ꯭ꯂꯁ 1 ꯇꯧꯔꯗꯤ 3 ꯑꯣꯏꯔꯦꯀꯣ꯫ ꯑꯗꯨꯒ 20%ꯀꯤ ꯚꯦꯂꯨꯁꯤꯗꯤ ꯃꯌꯥꯝ ꯍꯥꯟꯅ 5 ꯑꯣꯏꯔꯝꯃꯦꯀꯣ, ꯃꯥꯏꯅꯁ 1 ꯇꯧꯔꯗꯤ 4 ꯇꯥꯔꯦꯀꯣ꯫ ꯀ꯭ꯔꯣꯁꯇ ꯂꯦꯐꯇ ꯂꯩꯕ ꯃꯁꯤꯡꯒ ꯔꯥꯏꯠꯇ ꯂꯩꯕ ꯃꯁꯤꯡꯒꯁꯦ ꯀꯛꯄ ꯌꯥꯏ ꯍꯥꯏꯕꯅꯤꯀꯣ꯫ 2ꯅ ꯀꯛꯄ ꯌꯥꯏ, 2 1 ꯏꯁ 2, ꯁꯤꯅ 2, 2 2 ꯑꯥꯔ 4꯫ ꯑꯗꯨꯗꯤ ꯃꯌꯥꯝ 1 ꯏꯟꯇꯨ 5ꯇꯤ 5 ꯇꯥꯔꯦ, 3 ꯏꯟꯇꯨ 2ꯗꯤ 6ꯅꯤꯀꯣ꯫ ꯑꯗꯨꯗꯤ ꯃꯌꯥꯝ 5ꯇꯒꯤ 6 ꯂꯥꯛꯑꯒꯗꯤ ꯏꯟꯀ꯭ꯔꯤꯁꯇꯤ ꯇꯧꯔꯛꯑꯦꯅ, ꯏꯟꯀ꯭ꯔꯤꯁ ꯇꯧꯔꯛꯑꯦ꯫ ꯑꯗꯨꯗꯤ ꯗꯤꯀ꯭ꯔꯤꯁꯁꯤꯡꯁꯦ ꯀꯛꯈꯤꯕ ꯌꯥꯔꯦ꯫ ꯏꯟꯀ꯭ꯔꯤꯁ ꯇꯧꯔꯛꯄꯒꯤ ꯆꯥꯡꯁꯦ ꯀꯌꯥꯅꯣ ꯍꯥꯏꯔꯗꯤ ꯃꯌꯥꯝ ꯑꯅꯤꯁꯤꯒꯤ ꯗꯤꯐ꯭ꯔꯦꯟꯁꯁꯤꯅ ꯑꯣꯏꯅꯤꯕ꯫ 5ꯀ 6ꯀꯒꯤ ꯗꯤꯐ꯭ꯔꯦꯟꯁꯇꯤ 1ꯅꯤ ꯃꯌꯥꯝ, ꯑꯗꯨꯒ ꯑꯣꯔꯤꯖꯤꯅꯦꯜ ꯚꯦꯂꯨꯁꯤꯗꯤ ꯃꯌꯥꯝ 5ꯅꯤꯀꯣ꯫ ꯍꯥꯟꯅ ꯁꯤ ꯑꯣꯔꯤꯖꯤꯅꯦꯜ ꯃꯄꯥꯗ ꯂꯩꯔꯤꯁꯦ ꯏꯟꯇꯨ 100%ꯅꯤꯀꯣ꯫ 5ꯅ 100ꯗ ꯀꯛꯑꯗꯤ 20% ꯇꯥꯔꯦꯀꯣ꯫ ꯚꯦꯂꯨꯁꯦ 5ꯇꯒꯤ 6 ꯂꯥꯛꯄ ꯏꯟꯀ꯭ꯔꯤꯁꯅꯤꯅ ꯃꯌꯥꯝ ꯄꯣꯖꯤꯇꯤꯞꯅꯤ, 20% ꯏꯟꯀ꯭ꯔꯤꯁ꯫ ꯃꯦꯊꯠ ꯑꯅꯤꯃꯛ ꯂꯣꯏ ꯅꯨꯡꯉꯥꯏꯔꯝꯒꯅꯤꯀꯣ ꯃꯥ? ꯍꯥꯏꯗꯤ ꯁꯛꯁꯦꯁꯤꯞ ꯃꯦꯊꯠꯅ ꯑꯣꯏꯔꯒꯁꯨ, ꯔꯦꯁꯤꯌꯣ ꯃꯦꯊꯠꯅ ꯑꯣꯏꯔꯁꯨ, ꯃꯦꯊꯠ ꯑꯅꯤꯃꯛ ꯂꯣꯏꯅ ꯁ꯭ꯃꯥꯔꯠ ꯑꯦꯄ꯭ꯔꯣꯆ ꯉꯥꯛꯇꯅꯤ, ꯑꯁꯥꯡꯕ ꯃꯦꯊꯠ ꯑꯝꯐꯥꯎ ꯅꯠꯇꯦꯀꯣ ꯃꯌꯥꯝ꯫ ꯑꯗꯨꯗ ꯄꯤꯔꯝꯃꯤꯕ ꯄꯥꯔꯁꯦꯟꯇꯦꯖ ꯚꯦꯂꯨꯁꯦ ꯃꯌꯥꯝ, ꯄꯥꯔꯁꯦꯟꯇꯦꯖ ꯚꯦꯂꯨꯁꯦ ꯌꯥꯝꯅ ꯂꯨꯔꯛꯑꯕ ꯔꯦꯁꯤꯌꯣ ꯃꯦꯊꯠꯅ ꯑꯗꯨꯝ ꯌꯥꯅꯤꯕ꯫ ꯑꯗꯨꯅ ꯔꯦꯁꯤꯌꯣ ꯃꯦꯊꯠꯁꯦ ꯍꯩꯔꯒ ꯑꯗꯨꯝ ꯆꯠꯂꯣꯕ꯫ ꯄꯥꯔꯁꯦꯟꯇꯦꯖ ꯚꯦꯂꯨꯁꯤꯅ ꯂꯥꯏꯔꯛꯑꯕ ꯁꯛꯁꯦꯁꯤꯞ ꯄꯥꯟ ꯌꯥꯅꯤ꯫ ꯑꯗꯨꯕꯨ ꯁꯛꯁꯦꯁꯤꯞ ꯄꯥꯟꯕꯒꯤ ꯂꯤꯃꯤꯇꯦꯁꯟꯁꯦ ꯃꯜꯇꯤꯄ꯭ꯂꯥꯏ ꯇꯧꯔꯤꯕ ꯚꯦꯂꯨ ꯑꯅꯤꯗꯣ ꯄꯤꯔꯝꯃꯀꯥꯟꯗ ꯈꯛꯇ ꯁꯛꯁꯦꯁꯤꯞ ꯄꯥꯟꯒꯗꯕꯅꯦꯕ꯫ ꯍꯥꯏꯗꯤ ꯑꯟꯁꯔ ꯇꯥꯔꯛꯏꯗꯣ, ꯏꯟꯀꯝ ꯅꯠꯇ꯭ꯔꯒ ꯑꯦꯛꯁꯄꯦꯟꯗꯤꯆꯔ ꯇꯥꯔꯛꯏꯗꯣ, ꯁꯤꯒꯤ ꯚꯦꯂꯨ ꯄꯤꯔꯝꯕ, ꯑꯗꯨ ꯑꯃꯗꯤ ꯁꯤ ꯑꯅꯤꯁꯤꯒꯤ ꯃꯅꯨꯡꯗ ꯑꯃ ꯄꯤꯔꯝꯃꯗꯤ ꯁꯛꯁꯦꯁꯤꯞꯁꯦ ꯄꯥꯟꯕ ꯌꯥꯗꯦꯕ꯫ ꯌꯥꯕ ꯌꯥꯗꯕꯁꯤꯡꯒꯤ ꯑꯦꯄ꯭ꯂꯤꯀꯦꯁꯟꯁꯦ ꯈꯪꯉ ꯃꯇꯨꯡꯗ ꯀꯣꯏꯁꯟꯁꯦ ꯍꯣꯠꯄꯗ ꯂꯣꯏ ꯂꯥꯏꯔꯛꯀꯅꯤꯀꯣ꯫ ꯑꯗꯨꯗꯤ ꯃꯌꯥꯝ, ꯑꯅꯧꯕ ꯀꯣꯏꯁꯟ ꯑꯃ ꯌꯦꯡꯉꯁꯤꯀꯣ꯫ Income of Salman Khan first increase by 8% ꯍꯥꯏꯕꯅꯤꯀꯣ, and then decrease by minus 8%꯫ ꯑꯁꯤꯗ ꯃꯌꯥꯝ ꯑꯩꯅ ꯍꯥꯏꯖꯈ꯭ꯔꯦ, ꯁꯥꯏꯟꯁꯦ ꯃꯌꯥꯝ ꯄ꯭ꯂꯁ ꯃꯥꯏꯅꯁ ꯂꯥꯛꯑꯒꯗꯤ ꯁꯣꯔꯇꯦꯁ ꯃꯦꯊꯠ ꯑꯃ ꯂꯩꯀꯣ, ꯃꯥꯏꯅꯁ a square ꯕꯥꯏ 100 ꯀꯣ꯫ ꯑꯗꯨꯒ ꯄꯤꯔꯝꯃꯤꯕꯁꯤ ꯃꯌꯥꯝ ꯁꯨꯃꯥꯏꯅ ꯃꯥꯏꯅꯁ ꯂꯥꯛꯑꯃꯤꯅ ꯃꯌꯥꯝ ꯑꯣꯞꯁꯟꯁꯦ ꯑꯩꯈꯣꯏꯅ ꯈꯟꯗꯣꯛꯄ ꯑꯗꯨꯝ ꯉꯝꯃꯅꯤꯀꯣ꯫ ꯃꯥꯏꯅꯁ ꯂꯥꯛꯑꯃꯤꯅ ꯃꯌꯥꯝ ꯏꯟꯀ꯭ꯔꯤꯁ ꯀꯔꯤꯝ ꯑꯣꯏꯔꯔꯣꯏꯀꯣ, ꯗꯤꯀ꯭ꯔꯤꯁ ꯑꯣꯏꯔꯅꯤ꯫ ꯗꯤꯀ꯭ꯔꯤꯁ ꯂꯥꯛꯏꯁꯦ ꯁꯤ ꯑꯗꯨꯝ ꯑꯟꯁꯔ ꯑꯣꯏꯗꯣꯏꯅꯤ꯫ ꯍꯣꯠꯇꯕꯤꯗ ꯃꯌꯥꯝ ꯈꯪꯉꯦꯀꯣ ꯁꯤꯗꯤ꯫ ꯃꯌꯥꯝ ꯍꯣꯠꯇꯕꯤꯗ ꯑꯟꯁꯔ ꯈꯪꯈ꯭ꯔꯦ꯫ ꯃꯌꯥꯝꯁꯨ ꯑꯗꯨꯝ ꯍꯣꯠꯄꯗ ꯑꯗꯨꯝ ꯇꯥꯔꯅꯤꯀꯣ꯫ ꯏꯟꯀ꯭ꯔꯤꯁ, ꯏꯟꯀ꯭ꯔꯤꯁ ꯄꯤꯔꯝꯃꯦ, ꯅꯣ ꯆꯦꯟꯖꯇꯤ ꯑꯣꯏꯔꯔꯣꯏꯀꯣ, ꯃꯥꯏꯅꯁ ꯂꯥꯛꯄꯅꯤꯅ꯫ ꯗꯤꯀ꯭ꯔꯤꯁꯀꯤ ꯑꯃꯇꯪ ꯑꯣꯏ꯫ ꯀꯣꯏꯁꯟꯁꯦ ꯁꯨꯡꯍꯣꯠ ꯍꯣꯠꯇꯕꯤꯗ ꯑꯟꯁꯔ ꯈꯪꯈ꯭ꯔꯦꯕ꯫ ꯄꯤꯅꯤꯡꯕ ꯄꯥꯔꯁꯦꯟꯇꯦꯖ ꯚꯦꯂꯨ ꯄꯤꯁꯅꯨꯀꯣ, ꯍꯣꯠꯇꯕꯤ ꯑꯗꯨꯝ ꯍꯣꯠꯄ ꯌꯥꯗꯣꯏꯅꯤ ꯃꯌꯥꯝ꯫ ꯁꯨꯃꯥꯏꯅ ꯀꯔꯤꯒꯨꯝꯕ ꯃꯌꯥꯝꯅ ꯍꯣꯠꯁꯦ ꯍꯥꯏꯔꯒꯁꯨꯀꯣ, ꯃꯥꯏꯅꯁ aꯒꯤ ꯚꯦꯂꯨꯁꯦ ꯑꯃ ꯍꯦꯛꯇ ꯂꯧꯁꯤꯟꯕꯤꯔꯣ꯫ a ꯁ꯭ꯀ꯭ꯋꯦꯔꯁꯦ 8ꯅꯤꯀꯣ, 8ꯀꯤ ꯚꯦꯂꯨꯁꯦ ꯂꯧꯁꯤꯟꯕꯤꯔꯦ, ꯗꯤꯚꯥꯏꯗꯦꯠ ꯕꯥꯏ 100꯫ 8 8 ꯑꯥꯔꯗꯤ ꯃꯌꯥꯝ 64ꯅꯤ, ꯗꯤꯚꯥꯏꯗꯦꯠ ꯕꯥꯏ 100꯫ 100 ꯗꯤꯚꯥꯏꯠ ꯇꯧꯔꯗꯤ ꯃꯌꯥꯝ ꯄꯣꯏꯟ ꯑꯃꯒ ꯂꯣꯏꯔꯦꯀꯣ, 0.64 ꯗꯤꯒ꯭ꯔꯤꯁ꯫ ꯚꯦꯂꯨꯁꯦ ꯃꯥꯟꯅꯔꯀꯥꯟꯗꯅꯤꯀꯣ꯫ ꯑꯗꯣ ꯚꯦꯂꯨꯁꯦ ꯃꯥꯟꯅꯔꯕ ꯑꯃꯗꯤ ꯁꯥꯏꯟꯁꯤꯅ ꯑꯣꯄꯣꯖꯤꯠ ꯑꯣꯏꯔꯀꯥꯟꯗ ꯈꯛꯇꯅꯤꯀꯣ꯫ ꯃꯌꯥꯝ ꯁꯤ ꯈꯪꯅꯕ ꯃꯌꯥꯝ, ꯁꯦꯝ ꯄꯔꯁꯦꯟꯇꯦꯖ ꯚꯦꯂꯨ ꯑꯣꯏꯕ ꯁꯤꯒꯤ ꯅꯣꯠꯁꯦ ꯏꯁꯤꯟꯕꯤꯌꯣꯀꯣ ꯃꯌꯥꯝ꯫ ꯕꯣꯏꯗ ꯐꯟ ꯏꯁꯤꯜꯂ ꯊꯝꯕꯤꯌꯣ꯫ ꯑꯃꯗꯤ ꯀꯔꯤꯒꯤꯗꯃꯛꯇ ꯁꯤꯒꯤ ꯐꯣꯔꯃꯨꯂꯥꯁꯦ ꯁꯤꯖꯤꯟꯅꯩꯅꯣ ꯍꯥꯏꯕ ꯃꯇꯝꯗꯀꯣ, ꯄꯔꯁꯦꯟꯇꯦꯖ ꯚꯦꯂꯨꯁꯦ ꯁꯦꯝ ꯑꯣꯏꯕ ꯑꯃꯗꯤ ꯁꯥꯏꯟꯁꯦ ꯗꯤꯐ꯭ꯔꯦꯟ ꯑꯣꯏꯕ, ꯁꯥꯏꯟꯁꯤꯅ ꯈꯦꯠꯅꯕꯀꯣ, ꯑꯃꯅ ꯃꯥꯏꯅꯁ ꯑꯣꯏꯔꯀꯥꯟꯗ ꯑꯃꯅ ꯄ꯭ꯂꯁ ꯑꯣꯏꯕ꯫ ꯑꯁꯤꯒꯤ ꯃꯇꯥꯡꯗ ꯃꯌꯥꯝ ꯑꯗꯨꯝ ꯃꯥꯡꯅꯤꯕ꯫ ꯏꯟꯀ꯭ꯔꯤꯁ ꯇꯧꯔꯒ ꯑꯃꯨꯛ ꯏꯁꯥꯒꯤ ꯁꯦꯂꯔꯤꯁꯦ ꯃꯌꯥꯝ, ꯁꯦꯂꯔꯤꯁꯦ ꯑꯃꯨꯛ 10% ꯍꯦꯟꯒꯠꯂꯦ, 10% ꯍꯦꯟꯒꯠꯂꯦ, ꯑꯗꯨꯒ ꯑꯃꯨꯛ ꯁꯦꯂꯔꯤꯁꯦ 10% ꯑꯃꯨꯛ ꯍꯟꯊꯔꯦ, ꯗꯤꯀ꯭ꯔꯤꯁ ꯇꯧꯔꯦ ꯍꯥꯏꯔꯗꯤ ꯃꯌꯥꯝ, ꯑꯩꯈꯣꯏꯗ ꯑꯗꯨꯝ ꯁꯦꯂꯔꯤꯁꯦ ꯑꯣꯚꯔꯑꯣꯜꯗ ꯏꯐꯦꯛꯇꯤꯞꯇ ꯑꯩꯈꯣꯏꯗ ꯁꯦꯂꯔꯤ ꯍꯦꯟꯒꯠꯀꯗ꯭ꯔꯥ ꯍꯪꯉꯗꯤ ꯃꯌꯥꯝ ꯅꯦꯒꯦꯇꯤꯞ ꯑꯗꯨꯝ ꯇꯥꯅꯤꯀꯣ꯫ ꯃꯥꯏꯅꯁ A square ꯕꯥꯏ 100 ꯑꯣꯏꯕꯅꯤꯅ ꯃꯌꯥꯝ 1% ꯗꯤꯀ꯭ꯔꯤꯁ ꯂꯥꯛꯀꯅꯤꯀꯣ ꯁꯤꯗꯅ ꯁꯦꯂꯔꯤꯁꯦ꯫ ꯍꯣꯠꯄꯒꯤ ꯅꯤꯌꯣꯝꯁꯦ ꯁꯤꯅꯤ ꯃꯌꯥꯝ, ꯌꯥꯝ ꯂꯥꯏꯅ꯫ ꯑꯗꯣ ꯁꯤꯒꯤ ꯚꯦꯂꯨꯁꯤ ꯈꯪꯉꯗꯤ ꯑꯇꯩ ꯃꯦꯊꯗꯇꯣ ꯍꯣꯠꯇꯁꯨ ꯌꯥꯔꯦꯀꯣ, ꯄꯔꯁꯦꯟꯇꯦꯖ ꯚꯦꯂꯨꯁꯦ ꯂꯥꯏꯔꯝꯃꯒꯗꯤꯀꯣ꯫ ꯑꯗꯣ ꯏꯟꯀ꯭ꯔꯤꯁ ꯗꯤꯀ꯭ꯔꯤꯁꯁꯦ, ꯗꯤꯀ꯭ꯔꯤꯁ ꯑꯗꯨꯝ ꯇꯥꯅꯤꯕ꯫ ꯃꯔꯝꯗꯤ ꯗꯤꯀ꯭ꯔꯤꯁ ꯑꯗꯨꯝ ꯇꯥꯅꯤ ꯍꯥꯏꯕꯁꯦ ꯃꯌꯥꯝ ꯀꯃꯥꯏꯅ ꯗꯤꯔꯥꯏꯞ ꯇꯧꯔꯛꯀꯦ ꯍꯥꯏꯕꯗ ꯑꯩ ꯍꯥꯏꯖꯒꯦꯀꯣ꯫ ꯒ꯭ꯌꯥꯟ ꯇꯥꯗꯕ ꯌꯥꯎꯔꯒꯗꯤ, ꯗꯤꯀ꯭ꯔꯤꯁ ꯀꯔꯤꯒꯤꯗꯃꯛꯇ ꯂꯣꯏꯅ ꯇꯥꯔꯤꯅꯣ? ꯄꯔꯁꯦꯟꯇꯦꯖ ꯚꯦꯂꯨꯁꯦ ꯆꯞ ꯃꯥꯟꯅꯕ ꯃꯇꯝꯗ, ꯁꯥꯏꯟꯁꯨ ꯈꯦꯠꯅꯕ ꯃꯇꯝꯗꯀꯣ꯫ ꯃꯌꯥꯝ ꯑꯁꯤꯒꯤ ꯚꯦꯂꯨꯁꯦ ꯈꯪꯒꯦ ꯍꯥꯏꯕ ꯇꯥꯔꯒꯗꯤ ꯔꯦꯁꯤꯌꯣ ꯃꯦꯊꯗꯅ ꯍꯣꯠꯂꯀꯥꯟꯗ ꯈꯪꯒꯅꯤꯀꯣ꯫ ꯔꯦꯁꯤꯌꯣ ꯃꯦꯊꯗꯅ ꯍꯣꯠꯄꯁꯦ ꯃꯌꯥꯝ 8%ꯒꯤ ꯚꯦꯂꯨꯁꯦ ꯄꯨꯊꯣꯛꯄꯤꯔꯣ꯫ 8%ꯁꯤꯗꯤ ꯃꯌꯥꯝ 8 ꯕꯥꯏ 100ꯅꯤꯀꯣ꯫ 4ꯅ ꯀꯛꯄ ꯌꯥꯏ, 4ꯅ ꯀꯛꯑꯗꯤ 2, 4ꯅ ꯀꯛꯑꯗꯤ 25꯫ ꯏꯟꯀ꯭ꯔꯤꯁ ꯍꯥꯏꯕꯅꯤꯅ ꯃꯌꯥꯝ ꯄ꯭ꯂꯁ ꯂꯧꯕꯤꯌꯨꯀꯣ꯫ ꯑꯗꯨꯒ ꯑꯃꯅ ꯗꯤꯀ꯭ꯔꯤꯁꯅꯤꯀꯣ꯫ 8%ꯒꯤ ꯚꯦꯂꯨꯁꯦ ꯃꯌꯥꯝ ꯑꯃꯗꯤ ꯃꯥꯏꯅꯁ 2 ꯕꯥꯏ 25 ꯂꯥꯛꯀꯅꯤꯀꯣ꯫ ꯑꯃꯅ ꯗꯤꯀ꯭ꯔꯤꯁ ꯑꯣꯏꯕꯅꯤꯅ꯫ ꯑꯗꯨꯗꯤ ꯃꯌꯥꯝ ꯍꯥꯟꯅ 25 ꯑꯣꯏꯔꯝꯃꯦ, ꯄ꯭ꯂꯁ 2 ꯇꯧꯔꯗꯤ 27 ꯂꯥꯛꯇꯣꯏꯅꯤꯀꯣ꯫ ꯁꯤꯒꯤ ꯀꯟꯗꯤꯁꯟꯗꯅ ꯃꯌꯥꯝ ꯍꯥꯟꯅ 25 ꯑꯣꯏꯔꯝꯃꯦ, ꯃꯥꯏꯅꯁ 2 ꯇꯧꯔꯗꯤ 23 ꯂꯥꯛꯇꯣꯏꯅꯦꯕ꯫ ꯁꯤꯗ ꯃꯌꯥꯝ ꯀꯛꯅꯕ ꯌꯥꯔꯗꯤ ꯑꯗꯨꯝ ꯀꯛꯅꯕ ꯌꯥꯏꯀꯣ꯫ ꯁꯤꯒꯤ ꯚꯦꯂꯨꯁꯤꯗꯤ ꯃꯌꯥꯝ 625 ꯂꯥꯛꯀꯅꯤ꯫ ꯑꯗꯨꯒ ꯁꯤꯒꯤ ꯚꯦꯂꯨꯁꯤꯗꯤ ꯃꯌꯥꯝ ꯃꯜꯇꯤꯄ꯭ꯂꯥꯏ ꯇꯧꯗ꯭ꯔꯗꯤ ꯌꯥꯔꯔꯣꯏꯀꯣ꯫ 27 ꯏꯟꯇꯨ 23 ꯂꯥꯛꯀꯅꯤ꯫ 7 3 are 21, 3 2 are 6, 8, 2 7 are 14, 2 2 are 4, 5, 1, 2, 6, 621 ꯇꯥꯔꯛꯑꯦꯀꯣ꯫ ꯑꯗꯨꯗꯤ ꯃꯌꯥꯝ ꯚꯦꯂꯨꯁꯤ ꯑꯗꯨꯝ ꯍꯟꯊꯔꯛꯑꯦꯀꯣ꯫ ꯍꯥꯏꯗꯤ ꯑꯅꯤꯃꯛꯁꯦ ꯄꯔꯁꯦꯟꯇꯦꯖ ꯚꯦꯂꯨꯗꯤ ꯆꯞ ꯃꯥꯟꯅꯩ, ꯑꯗꯨꯕꯨ ꯚꯦꯂꯨꯁꯦ ꯍꯟꯊꯔꯛꯑꯦ꯫ ꯍꯟꯊꯔꯛꯄꯒꯤꯅꯦ ꯃꯌꯥꯝ ꯃꯥꯏꯅꯁ ꯂꯥꯛꯏꯁꯦ꯫ ꯁꯤꯒꯤ ꯐꯣꯔꯃꯨꯂꯥꯁꯤꯗ ꯃꯥꯏꯅꯁ ꯂꯥꯛꯏꯁꯦ ꯀꯔꯤꯒꯤꯅꯣ ꯍꯥꯏꯕ ꯃꯇꯝꯗ ꯚꯦꯂꯨꯁꯦ ꯍꯟꯊꯔꯛꯄꯩꯅꯦꯕ꯫ ꯑꯗꯨꯅ ꯃꯌꯥꯝ, ꯔꯦꯁꯤꯌꯣ ꯃꯦꯊꯠꯁꯤꯅ ꯈ꯭ꯋꯥꯏꯗꯒꯤ ꯕꯦꯁꯤꯛꯅꯤꯀꯣ꯫ ꯑꯗꯨꯅꯅꯦ ꯃꯌꯥꯝ, ꯑꯦꯅꯤ ꯐꯣꯔꯃꯨꯂꯥ ꯄ꯭ꯔꯨꯞ ꯇꯧꯕ ꯑꯃꯗꯤ ꯑꯩꯈꯣꯏꯅ ꯁꯣꯔꯇꯦꯁ ꯃꯦꯊꯠꯅꯤ ꯀꯥꯏꯅ ꯍꯣꯠꯂꯤꯕꯁꯤꯡꯁꯦ ꯂꯣꯏꯅ ꯔꯦꯁꯤꯌꯣ ꯃꯦꯊꯠꯇꯒꯤ ꯗꯤꯔꯥꯏꯞ ꯇꯧꯔꯛꯄ ꯉꯥꯛꯇꯅꯦꯕ ꯃꯌꯥꯝ꯫ ꯑꯗꯨꯗꯤ ꯃꯌꯥꯝ, ꯅꯦꯛꯁ ꯀꯣꯏꯁꯟ ꯑꯃꯨꯛ ꯂꯥꯛꯑꯁꯤꯀꯣ꯫ ꯅꯦꯛꯁ ꯀꯣꯏꯁꯟꯁꯦ ꯃꯌꯥꯝ, CGLꯗ ꯍꯪꯈꯤꯕ ꯀꯣꯏꯁꯟꯅꯤꯀꯣ꯫ ꯁꯤꯗ ꯃꯌꯥꯝ, ꯃꯤ ꯑꯃꯒꯤ ꯁꯦꯂꯔꯤꯁꯦ ꯗꯤꯀ꯭ꯔꯤꯁ ꯇꯧꯔꯦ 50%, ꯑꯃꯨꯛ ꯏꯟꯀ꯭ꯔꯤꯁ ꯇꯧꯔꯦꯀꯣ꯫ ꯑꯗꯨ ꯑꯣꯏꯕ ꯇꯥꯔꯒꯗꯤ ꯏꯐꯦꯛꯇꯤꯞꯇ ꯀꯌꯥꯝ ꯏꯟꯀ꯭ꯔꯤꯁ ꯗꯤꯀ꯭ꯔꯤꯁ ꯂꯩꯅꯤ ꯍꯥꯏꯕꯅꯤꯀꯣ꯫ ꯚꯦꯂꯨꯁꯦ ꯆꯞ ꯃꯥꯟꯅꯩ, ꯑꯃꯅ ꯄ꯭ꯂꯁ ꯑꯃꯅ ꯃꯥꯏꯅꯁ꯫ ꯑꯗꯨ ꯑꯣꯏꯕ ꯇꯥꯔꯗꯤ ꯃꯌꯥꯝ, ꯏꯟꯀ꯭ꯔꯤꯁꯀꯤ ꯚꯦꯂꯨꯁꯤꯗꯤ ꯑꯣꯏꯔꯔꯣꯏꯀꯣ꯫ ꯏꯟꯀ꯭ꯔꯤꯁꯀꯤ ꯚꯦꯂꯨꯁꯤꯡꯗꯤ ꯑꯣꯏꯔꯔꯣꯏ, ꯗꯤꯀ꯭ꯔꯤꯁ ꯚꯦꯂꯨꯗꯣ ꯑꯣꯏꯗꯣꯏꯅꯤ꯫ ꯀꯃꯥꯏꯅ ꯇꯧꯒꯦ ꯍꯥꯏꯕ ꯃꯇꯝꯗ, ꯚꯦꯂꯨꯁꯦ ꯆꯞ ꯃꯥꯟꯅꯔꯗꯤ ꯃꯥꯏꯅꯁ A square ꯕꯥꯏ 100ꯅꯦꯕ꯫ ꯑꯗꯨꯗꯤ ꯃꯌꯥꯝ, ꯃꯥꯏꯅꯁ A ꯁ꯭ꯀ꯭ꯋꯥꯔꯗꯤ ꯃꯌꯥꯝ 50 ꯏꯟꯇꯨ 50 ꯗꯤꯚꯥꯏꯗꯦꯠ ꯕꯥꯏ 100ꯅꯤ꯫ 0 0 ꯀꯛꯊꯠꯅꯈ꯭ꯔꯣ꯫ ꯑꯗꯨꯗꯤ ꯃꯌꯥꯝ, 5 5 ꯑꯥꯔ 25%, ꯑꯣꯞꯁꯟ ꯅꯝꯕꯔ D ꯇꯥꯔꯦꯀꯣ꯫ ꯑꯇꯩ ꯃꯦꯊꯠꯅ ꯍꯣꯠꯇ꯭ꯔꯁꯨ ꯌꯥꯔꯦ, ꯁꯤꯗ ꯑꯩꯈꯣꯏꯅ ꯃꯥꯏꯅꯁ ꯄ꯭ꯂꯁꯁꯦ ꯈꯟꯗꯣꯛꯄ ꯉꯝꯈ꯭ꯔꯗꯤ ꯂꯣꯏ ꯂꯥꯏꯗꯣꯏꯅꯤꯀꯣ꯫ 25, 25ꯁꯤꯗꯤ ꯀꯛꯅꯕ ꯌꯥꯔꯣꯏ꯫ ꯃꯃꯥꯡꯒꯤ ꯀꯣꯏꯁꯟꯗ 25, 25 ꯍꯥꯏꯅ ꯂꯩꯕꯁꯦ ꯀꯛꯅꯕ ꯌꯥꯔꯣꯏ, ꯃꯔꯝꯗꯤ ꯁꯦꯝ ꯁꯥꯏꯠꯇ ꯂꯩꯕꯅꯦꯕ꯫ ꯁꯦꯝ ꯁꯥꯏꯠꯇ ꯂꯩꯕꯁꯦ ꯀꯛꯅꯕ ꯌꯥꯗꯦꯕ꯫ ꯗꯤꯐ꯭ꯔꯦꯟ ꯁꯥꯏꯠ ꯑꯣꯏꯔꯀꯥꯟꯗꯅꯦꯕ ꯀꯛꯄ ꯌꯥꯏꯁꯦ꯫ ꯁꯦꯝ ꯁꯥꯏꯠꯇꯗꯤ ꯀꯛꯄ ꯌꯥꯗꯦ꯫ ꯃꯌꯥꯝ, ꯗꯤꯀ꯭ꯔꯤꯁ 25%ꯁꯦ ꯈꯪꯉꯕ꯭ꯔꯥ? ꯑꯗꯨꯒ ꯈ꯭ꯋꯥꯏꯗꯒꯤ ꯃꯔꯨ ꯑꯣꯏꯔꯤꯁꯦ, ꯑꯟꯁꯔ ꯈꯣꯠꯄꯁꯤꯗꯒꯤ ꯏꯂꯤꯃꯤꯅꯦꯁꯟ ꯇꯧꯕ ꯍꯩꯕꯁꯦ ꯁꯤꯅ ꯍꯦꯜꯂꯦꯕ꯫ ꯍꯥꯏꯗꯤ ꯃꯥꯏꯅꯁꯀꯤ ꯚꯦꯂꯨ ꯇꯥꯔꯅꯤ ꯍꯥꯏꯁꯦ ꯈꯪꯉꯝꯅꯤꯅ ꯃꯌꯥꯝ, ꯄ꯭ꯂꯁ ꯚꯦꯂꯨꯁꯤꯡꯁꯤꯗꯤ ꯀꯛꯊꯠꯈꯤꯕ ꯌꯥꯔꯦꯕ꯫ ꯃꯌꯥꯝ, ꯀ꯭ꯂꯥꯁꯁꯤꯕꯨ ꯅꯨꯡꯉꯥꯏꯕ꯭ꯔꯣ? ꯚꯤꯗꯤꯑꯣꯁꯤ ꯌꯦꯡꯕꯤꯔꯤꯕ ꯏꯆꯤꯜ ꯏꯅꯥꯎꯁꯤꯡ 197 ꯚ꯭ꯌꯨꯋꯔꯁꯇꯤ ꯂꯩꯀꯣ, ꯑꯗꯣ ꯂꯥꯏꯛ ꯈꯔ ꯇꯧꯁꯤꯟꯕꯤꯔꯣ꯫ ꯃꯌꯥꯝ, ꯑꯦꯛꯖꯥꯝ ꯄꯨꯂꯞ ꯐꯥꯎꯅꯕ ꯍꯣꯠꯅꯔꯁꯤꯀꯣ꯫ ꯀꯣꯏꯁꯟꯁꯦ ꯁꯨꯃꯥꯏꯅ ꯑꯔꯨꯕ, CGL ꯍꯪꯈꯤꯕ ꯀꯣꯏꯁꯟꯅꯦ ꯍꯥꯏꯕ ꯋꯥꯅꯦ ꯃꯌꯥꯝ꯫ ꯁꯤꯗꯤ 1 ꯁꯦꯀꯦꯟꯒꯤ ꯃꯅꯨꯡꯗ ꯑꯗꯨꯝ ꯍꯣꯠꯄ ꯉꯝꯈ꯭ꯔꯦꯀꯣ꯫ ꯏꯟꯀ꯭ꯔꯤꯁ ꯑꯅꯤ, ꯗꯤꯀ꯭ꯔꯤꯁ ꯑꯅꯤ ꯄꯤꯔꯒꯗꯤ ꯁꯤꯒꯤ ꯚꯦꯂꯨꯁꯤ ꯌꯥꯔꯣꯏꯀꯣ꯫ ꯑꯩꯅ ꯁꯤꯒꯤ ꯁꯣꯔꯇꯦꯁ ꯃꯦꯊꯠ ꯁꯤꯖꯤꯟꯅꯩꯁꯦ, ꯁꯥꯏꯟꯁꯦ ꯗꯤꯐ꯭ꯔꯦꯟꯁ ꯑꯣꯏꯔꯀꯥꯟꯗꯅꯦꯕ꯫ ꯏꯟꯀ꯭ꯔꯤꯁ ꯗꯤꯀ꯭ꯔꯤꯁ ꯑꯣꯏꯔꯒꯗꯤ ꯃꯌꯥꯝ, ꯍꯥꯟꯅꯒꯤ A plus B, AB ꯔꯨꯜꯗꯨ ꯁꯤꯖꯤꯟꯅꯅꯤꯕ ꯃꯌꯥꯝ꯫ A plus B plus AB divided by 100ꯁꯦ ꯁꯤ ꯑꯗꯨꯝ ꯁꯤꯖꯤꯟꯅꯅꯤꯕ, ꯏꯟꯀ꯭ꯔꯤꯁ ꯏꯟꯀ꯭ꯔꯤꯁ ꯅꯠꯇ꯭ꯔꯒꯅ ꯗꯤꯀ꯭ꯔꯤꯁ ꯗꯤꯀ꯭ꯔꯤꯁ ꯄꯤꯔꯒꯗꯤ꯫ ꯑꯃꯨꯛ ꯍꯟꯕꯤꯔꯛꯑꯣ ꯍꯥꯏꯕꯁꯨ ꯌꯥꯎꯔꯤ꯫ ꯁꯤꯗ ꯃꯌꯥꯝ ꯄꯤꯔꯝꯃꯤꯕꯁꯦ ꯗꯤꯀ꯭ꯔꯤꯁ ꯍꯥꯏꯔꯒꯗꯤ ꯃꯌꯥꯝ ꯃꯥꯏꯅꯁꯅꯤ, ꯏꯟꯀ꯭ꯔꯤꯁ ꯍꯥꯏꯔꯗꯤ ꯄ꯭ꯂꯁꯅꯤꯀꯣ꯫ ꯁꯤ ꯑꯣꯏꯕ ꯇꯥꯔꯒꯗꯤ ꯏꯟꯀ꯭ꯔꯤꯁꯀ ꯗꯤꯀ꯭ꯔꯤꯁꯀ ꯁꯥꯏꯟꯁꯦ ꯑꯣꯄꯣꯖꯤꯠ ꯑꯣꯏꯔꯒ ꯚꯦꯂꯨꯁꯦ ꯆꯞ ꯃꯥꯟꯅꯔꯒꯗꯤ ꯁꯤꯒꯤ ꯁꯣꯔꯇꯦꯁ ꯃꯦꯊꯠꯁꯦ ꯄꯥꯟꯕ ꯌꯥꯏ ꯍꯥꯏꯕꯅꯤꯀꯣ꯫ ꯁꯤꯒꯤ ꯁꯣꯔꯇꯦꯁ ꯃꯦꯊꯠꯁꯦ ꯄꯥꯟꯕꯅꯤ ꯃꯌꯥꯝ꯫ 0 0 ꯀꯛꯈ꯭ꯔꯒ 25 ꯇꯥꯔꯦ꯫ ꯁꯤꯒꯤ ꯚꯦꯂꯨꯁꯤ ꯈꯣꯠꯄꯅꯤꯀꯣ꯫ ꯑꯗꯨꯗꯤ ꯃꯌꯥꯝ ꯅꯦꯛꯁ ꯀ꯭ꯋꯦꯁꯆꯟ ꯑꯃꯨꯛ ꯂꯥꯛꯑꯁꯤꯀꯣ꯫ ꯁꯤꯗꯤ ꯃꯌꯥꯝ ꯀꯌꯥ ꯇꯥꯔꯅꯤ ꯑꯗꯨꯝ ꯍꯣꯠꯇꯕꯤꯗ ꯑꯗꯨꯝ ꯈꯪꯕ ꯉꯝꯃꯝꯃꯅꯤꯀꯣ꯫ ꯃꯌꯥꯝ ꯚꯦꯂꯨꯁꯤ ꯑꯃꯅ ꯏꯟꯀ꯭ꯔꯤꯁꯅꯤ, ꯁꯤꯅ ꯏꯟꯀ꯭ꯔꯤꯁꯅꯤ, ꯑꯃꯁꯤꯅ ꯗꯤꯀ꯭ꯔꯤꯁꯅꯤꯀꯣ꯫ ꯑꯗꯨꯗꯤ ꯃꯌꯥꯝ ꯄꯥꯔꯁꯦꯟꯇꯦꯖ ꯚꯦꯂꯨ ꯆꯞ ꯃꯥꯟꯅꯔꯦ, ꯗꯤꯀ꯭ꯔꯤꯁ ꯑꯗꯨꯝ ꯇꯥꯔꯅꯤꯀꯣ꯫ ꯏꯟꯀ꯭ꯔꯤꯁꯀꯤ ꯚꯦꯂꯨꯁꯤꯡꯗꯤ ꯑꯣꯏꯔꯔꯣꯏ ꯍꯥꯏꯕ ꯑꯗꯨꯝ ꯈꯪꯉꯦ꯫ ꯑꯗꯨꯗꯤ ꯃꯌꯥꯝ ꯚꯦꯂꯨꯁꯤ ꯀꯌꯥ ꯇꯥꯔꯅꯤ ꯍꯥꯏꯕ ꯃꯇꯝꯗ ꯃꯥꯏꯅꯁ A square ꯕꯥꯏ 100ꯅꯦꯕ꯫ ꯑꯗꯨꯗꯤ ꯃꯌꯥꯝ ꯃꯥꯏꯅꯁ 20 ꯏꯟꯇꯨ 20ꯅꯤꯀꯣ, ꯗꯤꯚꯥꯏꯗꯦꯠ ꯕꯥꯏ 100꯫ 0 0 ꯀꯛꯈ꯭ꯔꯗꯤ ꯃꯌꯥꯝ 4 ꯇꯥꯔꯦꯀꯣ꯫ ꯃꯥꯏꯅꯁꯀꯤ ꯚꯦꯂꯨ ꯌꯥꯎꯔꯗꯤ ꯃꯌꯥꯝ ꯗꯤꯀ꯭ꯔꯤꯁ, 4% ꯗꯤꯀ꯭ꯔꯤꯁ, ꯑꯣꯞꯁꯟ ꯅꯝꯕꯔ A꯫ ꯃꯌꯥꯝ ꯁꯤꯒꯤ ꯃꯦꯊꯠ ꯁ꯭ꯇꯥꯏꯜꯁꯦ ꯅꯨꯡꯉꯥꯏꯕ꯭ꯔꯥ? ꯍꯥꯏꯗꯤ ꯁꯣꯔꯠꯀꯠ ꯃꯦꯊꯠꯁꯤ ꯃꯌꯥꯝ ꯂꯩꯕꯅꯦꯕ꯫ ꯁꯣꯔꯠꯀꯠ ꯃꯦꯊꯠ ꯃꯌꯥꯝ ꯂꯩꯔꯒꯁꯨ ꯃꯌꯥꯝ ꯀꯔꯤꯒꯤꯗꯃꯛꯇ ꯁꯤꯒꯤ ꯃꯦꯊꯠꯁꯦ ꯄꯥꯜꯂꯤꯅꯣ ꯍꯥꯏꯕꯁꯦ ꯈꯪꯉꯤꯁꯦ꯫ ꯃꯦꯊꯠ ꯄꯥꯜꯂꯤꯁꯦ ꯁꯤꯗ ꯄꯤꯔꯝꯃꯤꯁꯦ ꯁꯥꯏꯟꯁꯦ ꯑꯣꯄꯣꯖꯤꯠ ꯑꯣꯏꯔꯀꯥꯟꯗ ꯄꯥꯟꯕ ꯌꯥꯏ, ꯁꯥꯏꯟꯁꯦ ꯃꯥꯟꯅꯔꯝꯃꯒꯗꯤ ꯁꯤꯒꯤ ꯁꯣꯔꯇꯦꯁꯁꯤ ꯌꯥꯔꯣꯏꯀꯣ꯫ ꯑꯩꯈꯣꯏꯅ ꯁꯤꯒꯤ ꯃꯦꯊꯠ ꯄ꯭ꯂꯁ ꯄ꯭ꯂꯁ ꯄꯤꯔꯝꯕ, ꯄ꯭ꯂꯁ ꯄ꯭ꯂꯁ ꯄꯤꯔꯝꯕ ꯅꯠꯇ꯭ꯔꯒ ꯃꯥꯏꯅꯁ ꯃꯥꯏꯅꯁ ꯄꯤꯔꯝꯃꯒꯗꯤ ꯑꯩꯈꯣꯏꯅ ꯍꯣꯠꯇꯣꯏꯁꯤ ꯃꯌꯥꯝ AB ꯔꯨꯜꯗꯨꯅꯤꯀꯣ꯫ A plus B plus AB divided by 100, ꯁꯤꯒꯤ ꯔꯨꯜꯁꯦ ꯄꯥꯟꯗꯣꯏꯅꯤꯀꯣ ꯃꯌꯥꯝ, ꯁꯤ ꯄꯤꯔꯝꯕ ꯇꯥꯔꯒꯗꯤ꯫ ꯔꯦꯁꯤꯌꯣ ꯃꯦꯊꯠꯇ ꯍꯣꯠꯂꯁꯨ ꯑꯗꯨꯝ ꯂꯥꯏꯅꯤꯀꯣ ꯁꯤꯁꯦ꯫ ꯔꯦꯁꯤꯌꯣꯗꯁꯨ ꯈꯔ ꯒ꯭ꯌꯥꯟ ꯇꯥꯕ ꯋꯥꯠꯂꯦ꯫ ꯑꯗꯨꯗꯤ ꯔꯦꯁꯤꯌꯣꯗ ꯑꯃꯨꯛ ꯇꯧꯔꯁꯤꯀꯣ ꯁꯤ ꯀ꯭ꯋꯦꯁꯆꯟꯁꯦ ꯃꯌꯥꯝ꯫ ꯑꯔꯥꯏꯕ ꯀ꯭ꯋꯦꯁꯆꯟꯁꯦ ꯔꯦꯁꯤꯌꯣꯗꯁꯨ ꯑꯃꯨꯛ ꯇꯧꯔꯁꯤ꯫ ꯔꯦꯁꯤꯌꯣꯗ ꯇꯧꯔꯗꯤ ꯃꯌꯥꯝ 20%ꯀꯤ ꯚꯦꯂꯨꯁꯦ ꯁꯟꯗꯣꯛꯄꯤꯔꯣ꯫ 20%ꯀꯤ ꯚꯦꯂꯨꯁꯤꯗꯤ ꯃꯌꯥꯝ 1 ꯕꯥꯏ 5ꯅꯤꯀꯣ꯫ ꯑꯗꯨꯗꯤ ꯃꯌꯥꯝ ꯑꯃꯅ ꯏꯟꯀ꯭ꯔꯤꯁꯅꯤ, ꯑꯃꯅ ꯗꯤꯀ꯭ꯔꯤꯁꯅꯤ, ꯑꯃꯅ ꯗꯤꯀ꯭ꯔꯤꯁꯀꯤ ꯚꯦꯂꯨ ꯇꯥꯗꯣꯏꯅꯤꯀꯣ꯫ ꯍꯥꯟꯅꯒꯤ ꯚꯦꯂꯨꯁꯤ ꯃꯌꯥꯝ ꯑꯣꯔꯤꯖꯤꯅꯦꯜ ꯚꯦꯂꯨꯁꯦ 5ꯁꯤꯅ ꯑꯣꯔꯤꯖꯤꯅꯦꯜ ꯚꯦꯂꯨ ꯂꯣꯏ ꯑꯣꯏꯗꯣꯏꯅꯤꯀꯣ꯫ ꯁꯤꯗ ꯃꯌꯥꯝ ꯑꯅꯧꯕ ꯚꯦꯂꯨꯗꯤ ꯀꯌꯥ ꯑꯣꯏꯔꯅꯤ ꯍꯥꯏꯕ ꯃꯇꯝꯗ ꯁꯤꯅ ꯑꯣꯔꯤꯖꯤꯅꯦꯜꯒꯤꯅꯤ, ꯁꯤꯅ ꯅ꯭ꯌꯨꯒꯤꯅꯤꯀꯣ꯫ ꯄ꯭ꯂꯁ 1 ꯇꯧꯔꯗꯤ ꯃꯌꯥꯝ 6 ꯇꯥꯔꯦꯀꯣ꯫ ꯁꯤꯒꯤ ꯁꯦꯀꯦꯟ ꯀꯟꯁꯦꯞꯁꯤꯒꯤ ꯑꯣꯏꯅꯗꯤ ꯍꯥꯟꯅꯒꯤ ꯚꯦꯂꯨꯁꯦ 5 ꯇꯥꯔꯦ, ꯃꯥꯏꯅꯁ 1 ꯇꯧꯔꯗꯤ ꯃꯌꯥꯝ 4 ꯇꯥꯔꯦꯀꯣ꯫ ꯑꯗꯨꯗꯤ ꯃꯌꯥꯝ ꯁꯤꯁꯦ ꯃꯜꯇꯤꯄ꯭ꯂꯥꯏ ꯇꯧꯗꯣꯏꯅꯤꯀꯣ, ꯃꯈꯥꯒꯤ ꯚꯦꯂꯨꯁꯦ ꯊꯝꯒꯦ ꯍꯥꯏꯕ ꯇꯥꯔꯒꯗꯤ꯫ 5 ꯏꯟꯇꯨ 5ꯇꯤ ꯃꯌꯥꯝ 25ꯅꯤ, 6 ꯏꯟꯇꯨ 4ꯗꯤ ꯃꯌꯥꯝ 24ꯅꯤ꯫ ꯚꯦꯂꯨꯁꯦ ꯍꯟꯊꯔꯛꯑꯦꯀꯣ, ꯍꯟꯊꯔꯛꯑꯦ꯫ ꯗꯤꯐ꯭ꯔꯦꯟꯁꯀꯤ ꯚꯦꯂꯨꯁꯦ ꯀꯌꯥꯅꯣ? 1ꯅꯤꯀꯣ ꯃꯌꯥꯝ, 1 ꯍꯟꯊꯔꯛꯑꯦ꯫ ꯑꯣꯔꯤꯖꯤꯅꯦꯜ ꯚꯦꯂꯨꯁꯤꯗꯤ ꯃꯌꯥꯝ 25ꯅꯤ꯫ ꯀꯔꯤꯒꯤꯗꯃꯛꯇ ꯁꯤꯅ ꯑꯣꯔꯤꯖꯤꯅꯦꯜ ꯑꯣꯏꯔꯤꯅꯣ ꯍꯥꯏꯕ ꯃꯇꯝꯗ, ꯑꯣꯔꯤꯖꯤꯅꯦꯜꯒꯤ ꯃꯄꯥꯅꯦꯕ ꯁꯦ ꯑꯩꯈꯣꯏꯅ ꯍꯣꯠꯂꯛꯏꯁꯦ, ꯑꯣꯔꯤꯖꯤꯅꯦꯜꯒꯤ ꯃꯄꯥꯁꯤꯅꯦꯕꯀꯣ꯫ ꯑꯗꯨꯒꯤꯗꯃꯛꯇ ꯑꯣꯔꯤꯖꯤꯅꯦꯜꯁꯤꯅ ꯕꯦꯁꯀꯤ ꯚꯦꯂꯨꯁꯦ ꯑꯣꯔꯤꯖꯤꯅꯦꯜ ꯑꯗꯨꯝ ꯊꯝꯅꯤꯕ꯫ 25ꯅ 100ꯇ ꯗꯤꯚꯥꯏꯠ ꯇꯧꯔꯗꯤ ꯃꯌꯥꯝ 4ꯅꯤꯀꯣ꯫ ꯍꯟꯊꯔꯛꯄꯅꯤꯅ ꯃꯌꯥꯝ 25ꯇꯒꯤ 24 ꯂꯥꯛꯄ ꯍꯥꯏꯁꯦ ꯍꯟꯊꯔꯛꯏꯅꯤꯅ, ꯃꯁꯤꯡꯁꯦ ꯄꯤꯛꯊꯔꯒꯗꯤ ꯅꯦꯒꯦꯇꯤꯞ ꯚꯦꯂꯨꯅꯦꯕ ꯇꯥꯗꯣꯏꯁꯦ ꯑꯟꯁꯔꯁꯦ, ꯗꯤꯀ꯭ꯔꯤꯁꯁꯦ ꯅꯦꯒꯦꯇꯤꯞꯅꯤꯅ ꯃꯌꯥꯝ꯫ ꯚꯦꯂꯨ ꯃꯥꯟꯅꯗ꯭ꯔꯒꯗꯤ ꯁꯣꯔꯇꯦꯁ ꯇ꯭ꯔꯤꯛꯁꯦ ꯌꯥꯔꯣꯏꯀꯣ ꯃꯌꯥꯝ꯫ ꯁꯤꯒꯤ ꯚꯦꯂꯨꯁꯦ ꯁꯦꯝ ꯑꯣꯏꯕ ꯑꯃ ꯃꯊꯧ ꯇꯥꯏꯀꯣ꯫ ꯁꯥꯏꯟꯁꯨ ꯗꯤꯐ꯭ꯔꯦꯟ ꯑꯣꯏꯕ, ꯚꯦꯂꯨꯁꯨ ꯁꯦꯝ ꯑꯣꯏꯔꯀꯥꯟꯗ ꯈꯛꯇꯅꯦ꯫ ꯑꯗꯨꯅ ꯂꯤꯃꯤꯇꯦꯁꯟ, ꯁꯣꯔꯠꯀꯠ ꯃꯦꯊꯠ ꯍꯥꯏꯁꯦ ꯂꯣꯏꯅ ꯂꯤꯃꯤꯇꯦꯁꯟ ꯂꯩꯌꯦꯕ꯫ ꯂꯤꯃꯤꯇꯦꯁꯟꯁꯤꯡꯁꯦ ꯈꯪꯉꯒ ꯂꯣꯏ ꯍꯣꯠꯀꯗꯕꯅꯤꯀꯣ꯫ ꯑꯗꯨꯕꯨ ꯔꯦꯁꯤꯌꯣ ꯃꯦꯊꯠꯇꯗꯤ ꯃꯌꯥꯝ ꯂꯤꯃꯤꯇꯦꯁꯟ ꯂꯩꯇꯦꯕ꯫ ꯔꯦꯁꯤꯌꯣ ꯃꯦꯊꯠꯅꯗꯤ ꯂꯣꯏꯅ ꯄꯥꯔꯁꯦꯟꯇꯦꯖ ꯚꯦꯂꯨꯁꯦ ꯆꯥꯎꯔꯛꯑꯁꯨ, ꯄꯤꯛꯂꯛꯑꯁꯨ, ꯂꯨꯔꯁꯨ ꯂꯣꯏꯅ ꯌꯥꯏꯀꯣ꯫ ꯔꯦꯁꯤꯌꯣ ꯃꯦꯊꯠꯁꯦ ꯀꯝꯄꯜꯁꯔꯤ ꯂꯣꯏꯅ ꯒ꯭ꯌꯥꯟ ꯇꯥꯕꯤꯒꯗꯕꯅꯤꯀꯣ꯫ ꯑꯗꯣ ꯄꯥꯔꯁꯦꯟꯇꯦꯖꯇꯒꯤ ꯔꯦꯁꯤꯌꯣ ꯑꯣꯟꯕꯁꯤꯗꯤ ꯃꯌꯥꯝ ꯑꯩꯅ ꯐꯥꯔꯁ ꯀ꯭ꯂꯥꯁ ꯑꯃꯗꯤ ꯐꯥꯔꯁ ꯚꯤꯗꯤꯑꯣꯁꯤꯡꯗ ꯂꯣꯏꯅ ꯊꯥꯒꯠꯈ꯭ꯔꯕꯅꯤꯀꯣ꯫ ꯑꯗꯨꯅ ꯃꯌꯥꯝ ꯍꯥꯟꯅꯒꯤ ꯀ꯭ꯂꯥꯁꯁꯤꯡ ꯌꯦꯡꯗ꯭ꯔꯤꯕ ꯑꯣꯏꯔꯗꯤ ꯌꯦꯡꯕꯤꯌꯣ, ꯑꯗꯨꯒ ꯂꯥꯏꯚꯁꯤꯡꯁꯦ ꯑꯃꯨꯛ ꯌꯦꯡꯕꯗ ꯒ꯭ꯌꯥꯟ ꯇꯥꯅꯤꯀꯣ꯫ ꯅꯦꯛꯁ ꯀ꯭ꯋꯦꯁꯆꯟ ꯑꯃꯨꯛ ꯂꯥꯛꯑꯁꯤ꯫ ꯑꯁꯤꯗꯤ ꯑꯃꯨꯛ ꯃꯌꯥꯝ ꯄꯥꯔꯁꯦꯟꯇꯦꯖ ꯚꯦꯂꯨ ꯑꯃꯨꯛ ꯆꯥꯎꯔꯦꯀꯣ ꯍꯟꯗꯛꯇꯤ꯫ The price of Raphael first increase. Increase ꯍꯥꯏꯗꯤ ꯃꯌꯥꯝ ꯄ꯭ꯂꯁꯅꯤ, ꯑꯗꯨꯒ ꯑꯃꯨꯛ ꯗꯤꯀ꯭ꯔꯤꯁ ꯇꯧꯔꯦ꯫ ꯁꯥꯏꯟꯗꯤ ꯑꯣꯄꯣꯖꯤꯠ ꯑꯣꯏꯔꯦ, ꯑꯗꯨꯕꯨ ꯄꯥꯔꯁꯦꯟꯇꯦꯖ ꯚꯦꯂꯨꯁꯤꯗꯤ ꯆꯥꯎꯔꯦꯀꯣ꯫ ꯁꯤꯗꯤ ꯃꯌꯥꯝ ꯁꯛꯁꯦꯁꯤꯞ ꯄꯥꯟꯕ ꯁꯨꯡꯌꯥ ꯌꯥꯔꯔꯣꯏꯀꯣ ꯁꯤꯗꯗꯤ꯫ ꯁꯛꯁꯦꯁꯤꯞ ꯄꯥꯟ ꯂꯩꯔꯗꯤ ꯃꯌꯥꯝ ꯑꯦꯛꯖꯥꯝ ꯅꯪꯉꯔꯣꯏꯀꯣ꯫ ꯁꯛꯁꯦꯁꯤꯞ ꯄꯥꯟꯕ ꯌꯥꯔꯔꯣꯏ꯫ ꯔꯦꯁꯤꯌꯣꯅ ꯑꯗꯨꯝ ꯌꯥꯏ ꯍꯥꯏꯕꯗꯣ, ꯑꯁꯨꯃꯥꯏꯅ ꯀ꯭ꯋꯦꯁꯆꯟ ꯂꯨꯔꯀꯥꯟꯗꯗꯤ ꯔꯦꯁꯤꯌꯣꯒꯤ ꯀꯥꯟꯅꯕ ꯌꯥꯝ ꯂꯥꯛꯏꯁꯦꯀꯣ꯫ ꯔꯦꯁꯤꯌꯣ ꯃꯦꯊꯠꯁꯦ ꯇꯧꯔꯁꯤ ꯃꯌꯥꯝ꯫ ꯑꯗꯨꯗꯤ ꯄꯥꯔꯁꯦꯟꯇꯦꯖ ꯚꯦꯂꯨꯁꯤ ꯍꯥꯟꯅ ꯏꯊꯣꯛꯄꯤꯔꯣ꯫ 16 2/3 ꯄꯥꯔꯁꯦꯟꯇꯦꯖꯁꯦ ꯁ꯭ꯇꯦꯟꯗꯔꯠ ꯄꯥꯔꯁꯦꯟꯇꯦꯖ ꯚꯦꯂꯨꯅꯤꯀꯣ꯫ ꯃꯥꯒꯤ ꯚꯦꯂꯨꯁꯤ 1/6 ꯇꯥꯕꯅꯤ꯫ ꯃꯌꯥꯝ ꯄꯥꯔꯁꯦꯟꯇꯦꯖ ꯇꯦꯕꯜꯗꯣ ꯑꯩꯅ ꯑꯍꯥꯟꯕ ꯀ꯭ꯂꯥꯁꯇꯣ ꯄꯤꯖꯈꯤꯕꯅꯤꯀꯣ꯫ ꯄꯥꯔꯁꯦꯟꯇꯦꯖ ꯇꯦꯕꯜꯗꯣ ꯐꯥꯗꯣꯛꯄꯤꯌꯨ꯫ ꯐꯥꯕ ꯉꯝꯗ꯭ꯔꯒꯁꯨ ꯃꯌꯥꯝ ꯁꯤꯟꯗꯣꯛꯑꯒ ꯅꯠꯇ꯭ꯔꯒꯅ ꯁ꯭ꯀ꯭ꯔꯤꯟꯁꯣꯠ ꯂꯧꯔꯒ ꯖꯦꯔꯣꯛꯁ ꯇꯧꯔꯒ ꯑꯗꯨꯝ ꯊꯦꯠꯂꯒ ꯊꯝꯕꯤꯌꯨꯀꯣ ꯂꯥꯏꯔꯤꯛ ꯄꯥꯐꯝꯗ꯫ ꯏꯟꯀ꯭ꯔꯤꯁ ꯍꯥꯏꯔꯗꯤ ꯃꯌꯥꯝ ꯄ꯭ꯂꯁ ꯂꯧꯕꯤꯅꯤꯀꯣ꯫ ꯑꯗꯨꯒ ꯑꯅꯤꯁꯨꯕ ꯚꯦꯂꯨꯁꯤꯅ 7 ꯍꯣꯜ ꯅꯝꯕꯔ 1/7 ꯄꯥꯔꯁꯦꯟꯇꯦꯖ ꯚꯦꯂꯨꯅꯤ꯫ ꯄꯥꯔꯁꯦꯟꯇꯦꯖ ꯚꯦꯂꯨꯁꯦ ꯐ꯭ꯔꯦꯛꯁꯟꯗ ꯑꯣꯟꯕꯗ ꯁꯤꯒꯤ ꯚꯦꯂꯨꯁꯤꯗꯤ 1/14 ꯇꯥꯕꯅꯤꯀꯣ꯫ ꯗꯤꯀ꯭ꯔꯤꯁ ꯍꯥꯏꯔꯗꯤ ꯃꯥꯏꯅꯁꯅꯤꯀꯣ꯫ ꯁꯤꯒꯤ ꯀꯟꯚꯔꯖꯟꯁꯤꯕꯨ ꯈꯪꯉꯗꯤ ꯌꯥꯔꯦꯀꯣ꯫ ꯑꯗꯨꯒ ꯃꯌꯥꯝ ꯁꯤꯗ ꯒ꯭ꯌꯥꯟ ꯇꯥꯗꯕ ꯌꯥꯎꯔꯒꯁꯨ ꯑꯦꯅꯤ ꯄꯥꯔꯁꯦꯟꯇꯦꯖ ꯚꯦꯂꯨꯁꯦ ꯐ꯭ꯔꯦꯛꯁꯟꯗ ꯀꯟꯚꯔꯠ ꯇꯧꯒꯦ ꯍꯥꯏꯕ ꯇꯥꯔꯒꯗꯤ ꯃꯌꯥꯝ, ꯄꯥꯔꯁꯦꯟꯇꯦꯖ ꯚꯦꯂꯨꯁꯦ ꯐ꯭ꯔꯦꯛꯁꯟꯗ ꯀꯟꯚꯔꯠ ꯇꯧꯒꯦ ꯍꯥꯏꯕ ꯇꯥꯔꯒꯗꯤ ꯗꯤꯚꯥꯏꯠ ꯇꯧꯋꯦꯕ, 100ꯅ ꯗꯤꯚꯥꯏꯠ ꯇꯧꯋꯦꯕ꯫ ꯑꯗꯨꯒ ꯐꯪꯉꯛꯄꯅꯤꯀꯣ꯫ ꯃꯌꯥꯝ ꯑꯟꯁꯔꯁꯨ ꯇꯥꯔꯝꯃꯅꯤꯀꯣ꯫ ꯑꯁꯤꯗꯤ ꯃꯌꯥꯝ ꯈꯪꯕꯤꯔꯣ, ꯑꯣꯔꯤꯖꯤꯅꯦꯜ ꯏꯕꯤꯔꯣ, ꯅ꯭ꯌꯨ ꯏꯔꯣ꯫ ꯌꯥꯝ ꯇꯞꯅ ꯇꯧꯔꯛꯀꯦꯀꯣ, ꯃꯌꯥꯝꯁꯦ ꯈꯔ ꯊꯨꯔꯦꯅ ꯍꯥꯏꯕꯁꯨ ꯌꯥꯎꯏꯀꯣ꯫ ꯑꯍꯥꯟꯕꯒꯤ ꯄ꯭ꯔꯥꯏꯁꯁꯤꯅ ꯃꯌꯥꯝ 6 ꯑꯣꯏꯔꯝꯃꯅꯤꯀꯣ꯫ ꯁꯤꯒꯤ ꯕꯦꯁꯁꯦ 6 ꯑꯣꯏꯔꯝꯃꯅꯤ, ꯄ꯭ꯂꯁ 1 ꯇꯧꯔꯗꯤ ꯃꯌꯥꯝ 7 ꯇꯥꯔꯦꯀꯣ꯫ ꯑꯅꯤꯁꯨꯕꯒꯤꯁꯤꯅ ꯃꯌꯥꯝ 14 ꯑꯣꯏꯔꯝꯃꯅꯤꯀꯣ꯫ 14 ꯑꯣꯏꯔꯝꯕꯁꯦ ꯃꯥꯏꯅꯁ 1 ꯇꯧꯔꯗꯤ ꯃꯌꯥꯝ 13ꯗ ꯇꯥꯈ꯭ꯔꯦ ꯍꯥꯏꯕꯅꯤꯀꯣ꯫ ꯁꯨꯃꯥꯏꯅ ꯂꯩꯔꯝꯕꯁꯦ ꯀ꯭ꯔꯣꯁ ꯁꯨꯃꯥꯏꯅ ꯂꯦꯐ ꯔꯥꯏꯠꯁꯦ ꯀꯛꯅꯕ ꯌꯥꯏ ꯍꯥꯏꯕꯅꯤꯀꯣ꯫ ꯀꯛꯅꯕ ꯌꯥꯕ ꯌꯥꯎꯔꯕꯗꯤ ꯑꯗꯨꯝ ꯀꯛꯅꯕ ꯌꯥꯏ꯫ ꯁꯤꯁꯦ 7ꯅ ꯀꯛꯄ ꯌꯥꯏ, 7 1ꯅꯤ 7, ꯁꯤꯁꯤꯅ 7 2 ꯑꯥꯔ 14꯫ ꯃꯜꯇꯤꯄ꯭ꯂꯥꯏ ꯇꯧꯔꯗꯤ ꯃꯌꯥꯝ 6 ꯏꯟꯇꯨ 2ꯗꯤ ꯃꯌꯥꯝ 12 ꯇꯥꯔꯦꯀꯣ꯫ ꯑꯣꯔꯤꯖꯤꯅꯦꯜꯁꯤꯅ 12 ꯇꯥꯔꯦ, ꯑꯗꯨꯒ ꯅ꯭ꯌꯨꯁꯤꯗꯤ 1 ꯏꯟꯇꯨ 13ꯗꯤ ꯃꯌꯥꯝ 13 ꯇꯥꯔꯦꯀꯣ꯫ ꯑꯗꯨꯗꯤ ꯃꯌꯥꯝ ꯄꯥꯔꯁꯦꯟꯇꯦꯖ ꯚꯦꯂꯨꯁꯤ ꯏꯟꯀ꯭ꯔꯤꯁ ꯇꯧꯔꯛꯑꯦꯀꯣ꯫ ꯗꯤꯀ꯭ꯔꯤꯁꯇꯤ ꯑꯣꯏꯔꯔꯣꯏ, ꯅꯣ ꯆꯦꯟꯖꯁꯨ ꯑꯣꯏꯔꯔꯣꯏꯀꯣ ꯃꯌꯥꯝ꯫ ꯑꯗꯨ ꯑꯣꯏꯕ ꯇꯥꯔꯗꯤ ꯃꯌꯥꯝ ꯍꯦꯟꯒꯠꯂꯛꯑꯦ꯫ ꯀꯌꯥ ꯍꯦꯟꯒꯠꯂꯛꯏꯅꯣ ꯍꯥꯏꯕ ꯃꯇꯝꯗ ꯑꯅꯤꯁꯤꯒꯤ ꯗꯤꯐ꯭ꯔꯦꯟꯁꯇꯤ 1ꯅꯦꯅ꯫ ꯑꯗꯣ ꯑꯣꯔꯤꯖꯤꯅꯦꯜ ꯚꯦꯂꯨꯁꯤꯗꯤ ꯃꯌꯥꯝ 12ꯅꯤꯀꯣ, ꯑꯣꯔꯤꯖꯤꯅꯦꯜ ꯚꯦꯂꯨ꯫ 1/12ꯀꯤ ꯄꯥꯔꯁꯦꯟꯇꯦꯖ ꯚꯦꯂꯨꯗꯤ ꯃꯌꯥꯝ 8 ꯍꯣꯜ ꯅꯝꯕꯔ 1/3 ꯄꯥꯔꯁꯦꯟꯇꯦꯖꯅꯤꯀꯣ꯫ ꯃꯌꯥꯝ ꯁꯤ ꯑꯩꯅ ꯄꯥꯔꯁꯦꯟꯇꯦꯖꯀꯤ ꯐꯥꯔꯁ ꯀ꯭ꯂꯥꯁꯇꯁꯨ ꯄꯥꯔꯁꯦꯟꯇꯦꯖꯀꯤ ꯇꯦꯕꯜ ꯄꯤꯖꯈ꯭ꯔꯕꯅꯤꯀꯣ꯫ ꯍꯥꯏꯗꯤ ꯀꯔꯤꯒꯤꯗꯃꯛꯇ ꯁꯤꯒꯤ ꯔꯦꯁꯤꯌꯣ ꯃꯦꯊꯠ ꯁꯤꯖꯤꯟꯅꯩꯁꯦ ꯍꯥꯏꯁꯦ ꯀꯩꯒꯤꯅꯣ ꯍꯥꯏꯕ ꯃꯇꯝꯗ, ꯁꯨꯃꯥꯏꯅ ꯐ꯭ꯔꯦꯛꯁꯟꯁꯦ ꯃꯤꯛꯁ ꯅꯝꯕꯔꯗ ꯄꯤꯔꯛꯑꯗꯤ ꯄꯥꯔꯁꯦꯟꯇꯦꯖꯀꯤ ꯑꯪꯀ ꯍꯣꯠꯄꯒꯤ ꯅꯤꯌꯣꯝꯁꯦ ꯃꯌꯥꯝ ꯔꯦꯁꯤꯌꯣ ꯃꯦꯊꯠ ꯑꯗꯨꯝ ꯀꯝꯄꯜꯁꯔꯤ ꯁꯤꯖꯤꯟꯅꯧꯀꯣ꯫ ꯍꯣꯠꯄ ꯌꯥꯗꯕ ꯂꯩꯔꯦꯀꯣ ꯁꯨꯃꯥꯏꯅ ꯄꯤꯔꯝꯕꯗ꯫ ꯔꯦꯁꯤꯌꯣ ꯃꯦꯊꯠꯅ ꯂꯣꯏꯅ ꯍꯣꯠꯄ ꯌꯥꯅꯤ꯫ ꯔꯦꯁꯤꯌꯣ ꯃꯦꯊꯠꯁꯦ ꯁ꯭ꯃꯥꯔꯠ ꯑꯦꯄ꯭ꯔꯣꯆꯅꯦꯕ꯫ ꯔꯦꯁꯤꯌꯣ ꯃꯦꯊꯠꯁꯤꯅꯦꯕ ꯑꯩꯈꯣꯏꯅ ꯄꯥꯔꯁꯦꯟꯇꯦꯖ ꯍꯩꯔꯒꯗꯤ ꯆꯦꯞꯇꯔ ꯈꯨꯗꯤꯡꯃꯛꯀꯤ ꯀꯣꯏꯁꯟ ꯂꯣꯏꯅ ꯍꯣꯠꯄ ꯉꯝꯅꯤꯅ ꯍꯥꯏꯔꯤꯁꯦ ꯁꯤꯒꯤ ꯔꯦꯁꯤꯌꯣ ꯃꯦꯊꯠꯁꯤꯅꯅꯦꯕ꯫ ꯅꯣ ꯆꯦꯟꯖꯇꯤ ꯇꯥꯔꯛꯑꯔꯣꯏꯀꯣ ꯃꯌꯥꯝ꯫ ꯅꯣ ꯆꯦꯟꯖ ꯇꯥꯗꯣꯏꯁꯦ ꯀꯔꯝ ꯀꯥꯟꯗꯅꯣ ꯍꯥꯏꯕ ꯃꯇꯝꯗ ꯚꯦꯂꯨ ꯑꯅꯤꯁꯦ ꯃꯥꯟꯅꯔꯀꯥꯟꯗꯅꯦꯕ ꯅꯣ ꯆꯦꯟꯖ ꯇꯥꯗꯣꯏꯁꯦ꯫ ꯃꯌꯥꯝ ꯂꯥꯏꯛ ꯇꯧꯁꯤꯟꯕꯤꯔꯝꯃꯣꯀꯣ ꯂꯥꯏꯚ ꯁ꯭ꯇ꯭ꯔꯤꯝꯁꯦ꯫ ꯃꯌꯥꯝ ꯀ꯭ꯂꯥꯁꯁꯦ ꯑꯗꯨꯝ ꯅꯨꯡꯉꯥꯏꯍꯜꯂꯛꯀꯦ꯫ ꯀꯔꯤꯒꯤꯗꯃꯛꯇ ꯚꯦꯂꯨꯁꯤꯡꯁꯦ, ꯀꯔꯤꯒꯤꯗꯃꯛꯇ ꯐꯣꯔꯃꯨꯂꯥꯁꯦ ꯁꯤꯖꯤꯟꯅꯩꯅꯣ ꯍꯥꯏꯕ ꯃꯇꯝꯗ ꯑꯗꯨꯝ ꯍꯥꯏꯔꯛꯀꯦꯀꯣ꯫ ꯁꯤꯗ ꯃꯌꯥꯝ ꯀꯣꯏꯁꯟ ꯑꯃꯃꯨꯛ ꯂꯥꯛꯑꯁꯤꯀꯣ꯫ A worker earns rupees 2800 per week ꯍꯥꯏꯔꯦꯀꯣ꯫ If his per hour wages is increase, increaseꯅꯤꯀꯣ, plus, and then the working hour is decrease, ꯁꯤꯅ ꯃꯥꯏꯅꯁꯅꯤꯀꯣ ꯃꯌꯥꯝ꯫ ꯄꯥꯔꯁꯦꯟꯇꯦꯖ ꯚꯦꯂꯨꯁꯦ ꯃꯥꯟꯅꯗ꯭ꯔꯦ, ꯑꯗꯨꯗꯤ ꯁꯣꯔꯇꯦꯁ ꯃꯦꯊꯠꯇꯣ ꯌꯥꯔꯔꯣꯏꯀꯣ꯫ ꯑꯗꯨꯕꯨ ꯄꯤꯔꯝꯃꯤꯕ ꯄꯥꯔꯁꯦꯟꯇꯦꯖ ꯚꯦꯂꯨꯁꯦ ꯂꯥꯏꯕꯅꯤꯅ ꯃꯌꯥꯝ, ꯁꯤꯒꯤ ꯚꯦꯂꯨꯁꯦ ꯂꯥꯏꯔꯒꯗꯤ ꯁꯛꯁꯦꯁꯤꯞꯅꯁꯨ ꯌꯥꯅꯤ ꯍꯥꯏꯕꯅꯤꯀꯣ꯫ ꯑꯗꯨꯒ ꯁꯤꯗ ꯄꯤꯔꯝꯃꯤꯁꯦ ꯃꯌꯥꯝ ꯑꯦꯛꯖꯦꯛ ꯚꯦꯂꯨ ꯑꯃꯁꯨ ꯄꯤꯔꯝꯃꯦꯀꯣ꯫ ꯑꯦꯛꯖꯦꯛ ꯚꯦꯂꯨꯁꯨ ꯄꯤꯔꯝꯃꯦ꯫ ꯍꯪꯉꯤꯁꯦ ꯑꯦꯛꯖꯦꯛ ꯚꯦꯂꯨꯗ ꯍꯪꯉꯦꯀꯣ, ꯄꯥꯔꯁꯦꯟꯇꯦꯖ ꯚꯦꯂꯨꯗ ꯍꯪꯗꯦꯕ, ꯅ꯭ꯌꯨ ꯋꯦꯖꯦꯁ ꯍꯪꯕꯅꯤꯀꯣ꯫ ꯑꯗꯨ ꯑꯣꯏꯕ ꯇꯥꯔꯗꯤ ꯃꯌꯥꯝ ꯀꯣꯏꯁꯟꯁꯦ ꯁꯨꯃꯥꯏꯅ ꯃꯈꯜ ꯃꯊꯦꯜ ꯃꯌꯥꯝ ꯌꯥꯎꯔꯛꯑꯒꯗꯤ ꯔꯦꯁꯤꯌꯣ ꯃꯦꯊꯠꯁꯤꯅ ꯈ꯭ꯋꯥꯏꯗꯒꯤ ꯕꯦꯁ ꯑꯣꯏꯅꯤꯕ꯫ ꯀꯣꯏꯁꯟꯁꯤꯗ ꯃꯈꯜ ꯃꯊꯦꯜ ꯗꯥꯇꯥ ꯑꯍꯦꯟꯕ ꯃꯌꯥꯝ ꯌꯥꯎꯔꯛꯑꯕ ꯃꯌꯥꯝ ꯔꯦꯁꯤꯌꯣ ꯃꯦꯊꯠꯁꯤ ꯑꯗꯨꯝ ꯄꯥꯟꯕꯤꯌꯨꯀꯣ꯫ ꯍꯥꯏꯗꯤ ꯀꯣꯏꯁꯟꯁꯦ ꯂꯨꯅꯤ ꯍꯥꯏꯅ ꯍꯦꯛ ꯈꯜꯂꯕ ꯔꯦꯁꯤꯌꯣ ꯃꯦꯊꯠ ꯄꯥꯜꯂꯣ, ꯑꯗꯨꯝ ꯀꯣꯏꯁꯟꯁꯦ ꯂꯥꯏꯅꯤꯀꯣ꯫ ꯑꯗꯨꯒ ꯑꯗꯨ ꯃꯌꯥꯝ ꯔꯦꯁꯤꯌꯣ ꯃꯦꯊꯠꯅ ꯇꯧꯔꯁꯤ꯫ ꯀꯔꯤꯒꯤꯗꯃꯛꯇ ꯔꯦꯁꯤꯌꯣ ꯃꯦꯊꯠ ꯄꯥꯟꯗꯣꯏꯅꯣ? ꯅ꯭ꯌꯨ ꯋꯦꯖ ꯄꯨꯊꯣꯛꯄꯒꯤ ꯐꯣꯔꯃꯨꯂꯥꯁꯦ ꯀꯃꯥꯏꯅ ꯗꯤꯔꯥꯏꯞ ꯇꯧꯔꯛꯀꯅꯤ ꯍꯥꯏꯕ ꯃꯇꯝꯗ, ꯁꯤꯗ ꯄꯔ ꯑꯋꯥꯔ ꯋꯦꯖꯦꯁ ꯍꯥꯏꯕꯅꯤꯀꯣ ꯃꯌꯥꯝ꯫ ꯁꯨꯃꯥꯏꯅ ꯏꯊꯣꯛꯑꯁꯦ, ꯄꯔ ꯑꯋꯥꯔ ꯋꯦꯖꯦꯁ꯫ ꯄꯔ ꯑꯋꯥꯔ ꯁꯤꯅ ꯄꯨꯡ ꯑꯃꯗ ꯐꯪꯕ ꯃꯥꯒꯤ ꯈꯨꯠꯁꯨꯃꯟꯅꯤꯀꯣ꯫ ꯑꯗꯨꯒ ꯃꯈꯥꯗꯅ ꯋꯥꯀꯤꯡ ꯑꯋꯥꯔꯅꯤꯀꯣ꯫ ꯋꯥꯀꯤꯡ ꯑꯋꯥꯔꯒ ꯄꯨꯡ ꯑꯃꯗ ꯐꯪꯕ ꯋꯦꯖꯦꯁꯁꯤꯡꯁꯤꯒ ꯃꯜꯇꯤꯄ꯭ꯂꯥꯏ ꯇꯧꯔꯗꯤ ꯃꯌꯥꯝ ꯑꯩꯈꯣꯏꯒꯤ ꯋꯦꯖꯦꯁ ꯐꯪꯅꯤꯀꯣ꯫ ꯑꯩꯈꯣꯏꯒꯤ ꯊꯕꯛ ꯑꯃ ꯁꯨꯕꯒꯤ ꯏꯟꯀꯝꯗꯨꯅꯦꯕ ꯐꯪꯗꯣꯏꯁꯦ꯫ ꯄꯔ ꯑꯋꯥꯔ ꯋꯦꯖꯦꯁꯁꯦ ꯃꯌꯥꯝ ꯄꯥꯔꯁꯦꯟꯇꯦꯖ ꯚꯦꯂꯨꯗ ꯄꯤꯔꯝꯃꯦꯀꯣ, 20% ꯄꯤꯔꯦ꯫ 20%ꯀꯤ ꯚꯦꯂꯨꯗꯤ ꯃꯌꯥꯝ 1/5ꯅꯤ꯫ ꯏꯟꯀ꯭ꯔꯤꯁ ꯍꯥꯏꯔꯗꯤ ꯃꯌꯥꯝ ꯄ꯭ꯂꯁ ꯍꯥꯞꯄꯤꯌꯣꯀꯣ꯫ ꯄꯔ ꯑꯋꯥꯔ ꯋꯦꯖꯦꯁꯁꯦ ꯍꯥꯟꯅ 5 ꯑꯣꯏꯔꯝꯕꯅꯤ, ꯄ꯭ꯂꯁ 1 ꯇꯧꯔꯗꯤ ꯃꯌꯥꯝ 6 ꯇꯥꯔꯦꯀꯣ꯫ ꯋꯥꯔꯀꯤꯡ ꯑꯋꯥꯔꯁꯤꯁꯨ ꯃꯌꯥꯝ ꯗꯤꯀ꯭ꯔꯤꯁ ꯍꯥꯏꯕꯅꯤꯀꯣ, 25%ꯅꯤ꯫ 25%ꯁꯨ ꯁ꯭ꯇꯦꯟꯗꯔꯠ ꯄꯥꯔꯁꯦꯟꯇꯦꯖ ꯚꯦꯂꯨꯅꯤꯀꯣ꯫ 25%ꯀꯤ ꯚꯦꯂꯨꯗꯤ ꯃꯌꯥꯝ 1/4ꯅꯤ꯫ ꯗꯤꯀ꯭ꯔꯤꯁ ꯍꯥꯏꯗꯤ ꯃꯌꯥꯝ ꯃꯥꯏꯅꯁꯅꯤꯀꯣ꯫ ꯍꯥꯟꯅ 4 ꯑꯣꯏꯔꯝꯕꯅꯤ, ꯃꯥꯏꯅꯁ 1 ꯇꯧꯔꯗꯤ 3 ꯇꯥꯔꯦꯅ꯫ ꯑꯁꯤꯁꯦ ꯑꯩꯈꯣꯏꯅ ꯀꯛꯅꯕ ꯌꯥꯏꯀꯣ, ꯀ꯭ꯔꯣꯁꯁꯦ꯫ 2 2 ꯑꯥꯔ 4, 2 3 ꯑꯥꯔ 6꯫ ꯂꯦꯐꯀ ꯔꯥꯏꯠꯀ ꯀꯛꯅꯒꯗꯕꯅꯤ, ꯔꯥꯏꯠ ꯔꯥꯏꯠ ꯀꯛꯅꯕ ꯌꯥꯗꯦꯀꯣ꯫ 5 2 ꯑꯥꯔ 10 ꯇꯥꯔꯦ꯫ ꯋꯦꯖꯦꯁꯁꯦ 3 3 ꯑꯥꯔ 9꯫ ꯑꯗꯨꯗꯤ ꯃꯌꯥꯝ ꯍꯟꯊꯔꯛꯑꯦꯀꯣ ꯋꯦꯖꯦꯁꯁꯦ꯫ ꯀꯌꯥ ꯍꯟꯊꯕꯅꯣ ꯍꯥꯏꯕ ꯃꯇꯝꯗ ꯗꯤꯐ꯭ꯔꯦꯟꯁꯇꯤ 1ꯅꯤ꯫ ꯍꯥꯟꯅꯒꯤ ꯚꯦꯂꯨꯗꯤ ꯃꯌꯥꯝ 10ꯅꯤꯀꯣ꯫ ꯑꯗꯨꯕꯨ ꯃꯣꯏꯅ ꯍꯪꯉꯤꯁꯦ ꯁꯤꯒꯤ ꯚꯦꯂꯨꯁꯦ ꯄꯥꯔꯁꯦꯟꯇꯦꯖ ꯑꯣꯏꯅ ꯍꯪꯉꯒꯗꯤ ꯁꯨꯃꯥꯏꯅ ꯍꯣꯠꯇꯣꯏꯅꯤ꯫ ꯑꯗꯣ ꯁꯤꯗ ꯍꯪꯉꯤꯁꯦ ꯅ꯭ꯌꯨ ꯋꯦꯖꯦꯁ ꯍꯪꯕꯅꯤꯀꯣ꯫ ꯁꯤꯗ ꯑꯣꯜ ꯋꯦꯖꯦꯁꯁꯦ ꯃꯌꯥꯝ ꯁꯤꯗ ꯄꯤꯔꯝꯃꯦ, 2800 ꯄꯤꯔꯝꯃꯦ꯫ ꯅ꯭ꯌꯨ ꯋꯦꯖꯦꯁ ꯍꯪꯕꯅꯦꯕ, ꯄꯥꯔꯁꯦꯟꯇꯦꯖ ꯅꯠꯇꯦꯀꯣ ꯍꯣꯠꯂꯤꯁꯦ꯫ ꯑꯗꯨꯗꯤ ꯃꯌꯥꯝ ꯁꯤꯗꯤ ꯑꯗꯨꯝ ꯑꯟꯁꯔ ꯑꯗꯨꯝ ꯈꯪꯉꯅꯤꯀꯣ ꯌꯦꯡꯕꯗ꯫ 10 ꯍꯥꯏꯕ ꯚꯦꯂꯨꯁꯦ 2800 ꯇꯥꯔꯛꯀꯦ ꯍꯥꯏꯗꯤ ꯃꯌꯥꯝ ꯀꯌꯥꯅ ꯃꯜꯇꯤꯄ꯭ꯂꯥꯏ ꯇꯧꯔ ꯇꯥꯔꯛꯑꯦ ꯍꯥꯏꯗꯤ ꯁꯤꯁꯦ 280ꯅ ꯃꯜꯇꯤꯄ꯭ꯂꯥꯏ ꯇꯧꯔꯗꯤ ꯇꯥꯏꯀꯣ꯫ ꯗꯤꯚꯥꯏꯠ ꯇꯧꯔ ꯈꯪꯕꯅꯤ꯫ 9 ꯏꯟꯇꯨ 280ꯅꯤꯀꯣ ꯂꯥꯛꯇꯣꯏꯁꯦ꯫ ꯃꯅꯤꯡꯗꯕꯨꯗꯤ 0ꯅ ꯂꯣꯏ ꯂꯣꯏꯔꯅꯤ꯫ 8 9 ꯑꯥꯔ 72ꯅꯤꯀꯣ, 2 ꯌꯥꯎꯔꯛꯄꯁꯦ꯫ ꯁꯤꯅ ꯑꯟꯁꯔ ꯑꯣꯞꯁꯟ ꯇꯥꯔꯦ꯫ 72ꯒꯤ 2ꯁꯨ ꯁꯤ ꯂꯩꯔꯦꯀꯣ꯫ ꯑꯟꯁꯔꯁꯦ ꯗꯥꯏꯔꯦꯛ ꯄꯨꯊꯣꯛꯇ꯭ꯔꯁꯨ ꯌꯥꯏꯑꯕ꯫ ꯔꯦꯁꯤꯌꯣ ꯃꯦꯊꯠꯁꯤꯅ ꯈ꯭ꯋꯥꯏ ꯅꯨꯡꯉꯥꯏꯔꯦ꯫ 2520 ꯇꯥꯔꯤꯁꯤꯡꯁꯦ ꯂꯣꯏꯅ ꯆꯨꯝꯃꯦ꯫ ꯑꯣꯞꯁꯟ ꯅꯝꯕꯔ A ꯇꯥꯏꯁꯦ꯫ ꯃꯊꯛꯀ ꯃꯈꯥꯒꯁꯨ ꯀꯛꯅꯕ ꯌꯥꯕ꯭ꯔꯥ? ꯃꯊꯛꯀ ꯃꯈꯥꯒꯁꯨ ꯀꯛꯅꯕ ꯌꯥꯏ, ꯑꯗꯨꯕꯨ ꯁꯦꯝ ꯁꯥꯏꯠꯇꯤ ꯀꯛꯄ ꯌꯥꯗꯦꯀꯣ꯫ ꯁꯥꯏꯠꯁꯦ ꯗꯤꯐ꯭ꯔꯦꯟ ꯁꯥꯏꯠ ꯑꯣꯏꯔꯀꯥꯟꯗꯅꯦꯕ ꯑꯩꯈꯣꯏꯅ ꯀꯛꯄ ꯌꯥꯏꯁꯦ꯫ ꯗꯤꯐ꯭ꯔꯦꯟ ꯁꯥꯏꯠ, ꯗꯤꯐ꯭ꯔꯦꯟ ꯁꯥꯏꯠꯁ ꯑꯣꯏꯔꯀꯥꯟꯗ ꯀꯛꯅꯕ ꯌꯥꯕꯅꯦꯕ꯫ ꯗꯤꯐ꯭ꯔꯦꯟ ꯁꯥꯏꯠꯁ ꯑꯣꯏꯔꯀꯥꯟꯗ ꯀꯛꯅꯕ ꯍꯥꯏꯁꯦ ꯑꯩꯈꯣꯏꯅ ꯇꯧꯔꯤꯁꯦ ꯀꯩꯅꯣ? ꯑꯇꯩ ꯀꯩꯝ ꯅꯠꯇꯦꯀꯣ, ꯗꯤꯚꯥꯏꯠ ꯇꯧꯕꯅꯦꯀꯣ꯫ ꯃꯌꯥꯝ ꯇꯥꯛꯏꯕ ꯁꯤꯁꯇꯦꯝ, ꯍꯥꯏꯗꯤ ꯍꯣꯠꯂꯤꯕ ꯀꯣꯏꯁꯟ ꯁ꯭ꯇꯥꯏꯜꯁꯤꯡꯁꯦ ꯃꯌꯥꯝ ꯒ꯭ꯌꯥꯟ ꯇꯥꯕ꯭ꯔꯣ? ꯀꯃꯥꯏꯅ ꯇꯧꯒꯦ? ꯍꯧꯖꯤꯛꯐꯥꯎꯗꯤ ꯂꯣꯏꯅ ꯒ꯭ꯌꯥꯟ ꯇꯥꯔꯤꯕ ꯃꯥꯜꯂꯦꯀꯣ ꯃꯌꯥꯝ꯫ ꯍꯥꯏꯗꯤ ꯀꯛꯅꯕ ꯌꯥꯕ ꯌꯥꯗꯕꯁꯦ, ꯁꯤꯁꯦ ꯀꯛꯅꯔꯤꯁꯦ ꯀꯩꯒꯤꯅꯣ ꯍꯥꯏꯕ ꯃꯇꯝꯗ, ꯀꯛꯅꯗꯕꯤ ꯍꯣꯠꯂꯁꯨ ꯌꯥꯏꯕ꯫ ꯀꯣꯏꯁꯟ ꯚꯦꯂꯨꯁꯦ ꯆꯥꯎꯔꯒꯗꯤ ꯑꯩꯈꯣꯏꯗ ꯍꯣꯠꯄ ꯅꯨꯡꯉꯥꯏꯇꯦꯅ꯫ ꯑꯗꯨꯅ ꯀꯣꯏꯁꯟꯁꯦ ꯄꯤꯛꯊꯔꯤꯈꯩꯗꯤ ꯑꯩꯈꯣꯏꯗ ꯂꯥꯏꯍꯜꯂꯦ꯫ ꯑꯩꯈꯣꯏꯅ ꯍꯣꯠꯂꯤꯁꯦ ꯃꯌꯥꯝ ꯑꯇꯦꯟꯕ ꯃꯇꯝꯗ ꯁꯦꯀꯦꯟ, 20 ꯁꯦꯀꯦꯟ, 30 ꯁꯦꯀꯦꯟ ꯐꯥꯎꯒꯤ ꯃꯅꯨꯡꯗ ꯋꯥꯟ ꯀꯣꯏꯁꯟꯁꯦ ꯍꯣꯠꯄ ꯉꯝꯕꯁꯤꯅꯦꯕ ꯑꯩꯈꯣꯏꯒꯤ ꯃꯦꯟ ꯑꯣꯏꯕ ꯑꯥꯏꯗꯤꯌꯥꯁꯦꯀꯣ꯫ ꯑꯗꯣ ꯃꯌꯥꯝ ꯍꯦꯟꯅ ꯃꯇꯝ ꯌꯥꯝ ꯆꯪꯗ꯭ꯔꯤꯈꯩ ꯐꯩꯅꯤꯀꯣ꯫ ꯃꯌꯥꯝ ꯈꯪꯗ꯭ꯔꯒꯁꯨ ꯑꯗꯨꯝ ꯍꯪꯉꯛꯑꯣ, ꯑꯗꯨꯝ ꯑꯩꯅ ꯀꯃꯦꯟꯁꯦ ꯊꯦꯡꯅꯕ ꯑꯣꯏꯔꯒꯗꯤ ꯑꯗꯨꯝ ꯍꯥꯏꯔꯛꯀꯅꯤꯀꯣ꯫ ꯑꯗꯨ ꯃꯌꯥꯝ, ꯀꯣꯏꯁꯟꯁꯦ ꯑꯆꯧꯕ ꯑꯃ ꯄꯤꯔꯦꯀꯣ꯫ ꯀꯣꯏꯁꯟꯁꯦ ꯌꯥꯝ ꯆꯥꯎꯔꯦ꯫ ꯅꯦꯛꯁ ꯀꯣꯏꯁꯟꯁꯦ, ꯀꯣꯏꯁꯟꯁꯦ ꯆꯥꯎꯔꯦ ꯍꯥꯏꯅ ꯍꯦꯛꯇ ꯄꯥꯈꯠꯀꯗꯕ ꯅꯠꯇꯦꯕ꯫ ꯍꯪꯉꯤꯁꯤ ꯀꯩꯅꯣ ꯃꯌꯥꯝ? ꯍꯪꯉꯤꯁꯤ ꯀꯩꯅꯣ, ꯄꯤꯔꯝꯃꯤꯁꯤ ꯀꯩꯅꯣ ꯍꯥꯏꯅ ꯁꯤ ꯈꯪꯕꯗ ꯂꯣꯏꯔꯦꯀꯣ꯫ ꯁꯤꯗ ꯃꯌꯥꯝ, ꯑꯦ ꯋꯥꯔꯀꯔ ꯍꯦꯁ ꯏꯟꯀ꯭ꯔꯤꯁ ꯍꯥꯏꯔꯗꯤ ꯄ꯭ꯂꯁꯅꯤ, ꯑꯗꯨꯒ ꯃꯥꯒꯤ ꯍꯥꯔ ꯄꯔ ꯑꯋꯥꯔ ꯋꯦꯖꯦꯁꯅꯤꯀꯣ ꯁꯤꯅ꯫ ꯑꯗꯨꯒ ꯑꯃꯨꯛ there is A drop ꯍꯥꯏꯔꯗꯤ ꯃꯌꯥꯝ, ꯗ꯭ꯔꯣꯞ ꯍꯥꯏꯗꯤ ꯍꯟꯊꯕ, ꯃꯥꯏꯅꯁꯅꯤꯀꯣ꯫ ꯀꯣꯏꯁꯟꯁꯦ ꯂꯣꯏꯅ ꯄꯥꯒꯗꯕ ꯅꯠꯇꯦꯕ, ꯁꯨꯃꯥꯏꯅ ꯀꯤ ꯋꯥꯔꯗꯁꯤꯡꯁꯦ ꯈꯟꯗꯣꯛꯄꯤꯌꯣꯀꯣ꯫ In the number of hours, number of ꯑꯋꯥꯔꯁꯁꯤꯅ ꯃꯌꯥꯝ ꯍꯟꯊꯔꯦ ꯍꯥꯏꯕꯅꯤ꯫ ꯑꯗꯨꯒ ꯃꯥꯒꯤ original wages for a week of 40 hours is ꯄꯤꯕꯅꯤꯀꯣ꯫ ꯁꯤ ꯗꯥꯇꯥ ꯈꯔ ꯄꯤꯔꯦ꯫ Then the percentage increase. ꯑꯗꯣ ꯃꯌꯥꯝ ꯍꯪꯉꯤꯁꯦ ꯀꯩꯅꯣ? ꯄꯔꯁꯦꯟꯇꯦꯖ ꯚꯦꯂꯨꯅꯦꯕ ꯍꯪꯉꯤꯁꯦ꯫ ꯄꯔꯁꯦꯟꯇꯦꯖꯀꯤ ꯚꯦꯂꯨ ꯄꯤꯔꯒ ꯄꯔꯁꯦꯟꯇꯦꯖ ꯍꯪꯉꯗꯤ ꯃꯌꯥꯝ, ꯁꯤꯗ ꯄꯤꯔꯝꯃꯤꯕ ꯚꯦꯂꯨꯁꯦ ꯀꯔꯤꯝ ꯗꯔꯀꯥꯔ ꯇꯥꯗꯦꯕ꯫ ꯑꯗꯨꯅ ꯃꯣꯏꯅ ꯀꯣꯏꯁꯟꯁꯦ ꯁꯥꯡꯅꯕ ꯍꯥꯏꯅ ꯄꯤꯁꯤꯜꯂꯝꯕꯅꯦꯕ꯫ ꯁꯤꯗ ꯄꯤꯔꯝꯃꯤꯕ ꯗꯥꯇꯥꯁꯦ ꯁꯤꯖꯤꯟꯅꯔꯣꯏꯕ ꯑꯩꯈꯣꯏꯗ꯫ ꯀꯣꯏꯁꯟ ꯉꯥꯎꯅꯕ ꯄꯤꯔꯝꯃꯤꯅꯤꯀꯣ꯫ ꯁꯤꯗ ꯁꯥꯡꯅ ꯏꯔꯝꯃꯤꯕꯁꯤꯡꯁꯦ ꯁꯤ ꯑꯃꯕꯨ ꯄꯥꯗ꯭ꯔꯁꯨ ꯌꯥꯏꯕ, ꯀꯔꯤꯝ ꯆꯪꯗꯦꯕ, ꯗꯔꯀꯥꯔ ꯇꯥꯗꯦꯕ ꯁꯤꯒꯤꯁꯤꯡꯁꯦ꯫ ꯗꯥꯇꯥꯁꯦ ꯁꯨꯃꯥꯏꯅ ꯀꯣꯏꯁꯟꯁꯦ ꯁꯥꯡꯅ ꯄꯤꯔꯝꯃꯁꯨ ꯑꯩꯈꯣꯏꯅ ꯍꯣꯠꯄꯗ ꯁꯤꯖꯤꯟꯅꯔꯣꯏꯗꯕ ꯗꯥꯇꯥ ꯃꯌꯥꯝ ꯂꯩꯀꯣ꯫ ꯁꯤꯁꯤꯡꯁꯦ ꯈꯟꯗꯣꯛꯄ ꯉꯝꯒꯗꯕꯅꯤ꯫ ꯀꯔꯤꯒꯤꯗꯃꯛꯇ, ꯀꯃꯥꯏꯅ ꯈꯟꯗꯣꯛꯑꯦ ꯍꯥꯏꯕ ꯃꯇꯝꯗ, ꯍꯪꯉꯤꯁꯤ ꯃꯌꯥꯝ ꯄꯔꯁꯦꯟꯇꯦꯖ ꯚꯦꯂꯨꯅꯦꯕ꯫ ꯄꯔꯁꯦꯟꯇꯦꯖ ꯚꯦꯂꯨꯁꯤꯗꯤ ꯄꯨꯊꯣꯛꯀꯦ ꯍꯥꯏꯕ ꯇꯥꯔꯗꯤ ꯄꯔꯁꯦꯟꯇꯦꯖꯇꯒꯤ ꯑꯗꯨꯝ ꯍꯣꯠꯄ ꯌꯥꯏꯑꯕ꯫ ꯑꯗꯨꯅ ꯃꯌꯥꯝ ꯁꯤꯁꯦ ꯈꯪꯗ꯭ꯔꯁꯨ ꯌꯥꯏꯀꯣ꯫ ꯃꯌꯥꯝ ꯁꯨꯃꯥꯏꯅ ꯀꯣꯏꯁꯟꯁꯦ ꯁꯥꯡꯉꯛꯄꯁꯤꯡꯁꯦ ꯔꯦꯁꯤꯌꯣ ꯃꯦꯊꯠꯅ ꯈ꯭ꯋꯥꯏꯗꯒꯤ ꯕꯦꯁ ꯑꯣꯏ ꯍꯥꯏꯕꯅꯤ꯫ ꯔꯦꯁꯤꯌꯣ ꯃꯦꯊꯠꯇ ꯇꯧꯔꯁꯤꯀꯣ꯫ ꯀꯔꯤꯒꯤꯗꯃꯛꯇ ꯔꯦꯁꯤꯌꯣ ꯃꯦꯊꯠ ꯄꯥꯜꯂꯤꯅꯣ ꯍꯥꯏꯕꯁꯦ, ꯀꯃꯥꯏꯅ ꯗꯤꯔꯥꯏꯞ ꯇꯧꯔꯛꯀꯅꯤ ꯍꯥꯏꯕꯗꯨ ꯌꯦꯡꯁꯤꯀꯣ꯫ ꯁꯤꯗ ꯃꯥꯅ ꯇꯣꯇꯦꯜ ꯋꯤꯛꯂꯤ ꯋꯦꯖꯦꯁꯅꯤꯀꯣ ꯄꯤꯔꯝꯃꯤꯁꯦ ꯃꯌꯥꯝ, ꯋꯦꯖꯦꯁ ꯔꯦꯠ ꯄꯔ ꯑꯋꯥꯔꯅꯤꯀꯣ꯫ ꯁꯤꯗ ꯃꯥꯒꯤ ꯋꯦꯖꯦꯁ ꯔꯦꯠꯁꯦ ꯀꯌꯥꯅꯣ ꯄꯤꯔꯤꯁꯦ? 12 ꯍꯣꯜ ꯅꯝꯕꯔ 1/2 ꯄꯔꯁꯦꯟꯇꯦꯖꯅꯤꯀꯣ꯫ 12 ꯍꯣꯜ ꯅꯝꯕꯔ 1/2 ꯄꯔꯁꯦꯟꯇꯦꯖꯅꯤ ꯃꯌꯥꯝ, 1/8ꯀꯤ ꯚꯦꯂꯨ ꯑꯣꯏꯔꯝꯒꯅꯤꯀꯣ꯫ ꯏꯟꯀ꯭ꯔꯤꯁ ꯍꯥꯏꯗꯤ ꯃꯌꯥꯝ ꯄ꯭ꯂꯁ ꯍꯥꯞꯄꯤꯔꯣ꯫ ꯔꯦꯠꯁꯦ ꯍꯥꯟꯅ 8 ꯑꯣꯏꯔꯝꯕꯁꯦ ꯄ꯭ꯂꯁ 1 ꯇꯧꯔꯗꯤ 9 ꯑꯣꯟꯈ꯭ꯔꯦꯀꯣ꯫ ꯑꯗꯨꯒ ꯅꯝꯕꯔ ꯑꯣꯐ ꯑꯋꯥꯔꯁꯅꯤꯀꯣ ꯃꯊꯪꯗ ꯂꯩꯁꯤꯅ, ꯅꯝꯕꯔ ꯑꯣꯐ ꯑꯋꯥꯔꯁꯅꯤ꯫ ꯃꯌꯥꯝꯁꯨ ꯁꯤꯒꯤ ꯃꯦꯊꯠꯁꯤꯗ ꯍꯣꯠꯂꯣꯀꯣ, ꯂꯥꯏꯅ ꯇꯥꯔꯛꯀꯅꯤ꯫ 10% ꯍꯥꯏꯕꯅꯤ꯫ 10%ꯁꯤꯗꯤ ꯃꯌꯥꯝ 1/10ꯅꯤꯀꯣ꯫ ꯑꯗꯨꯒ ꯁꯤꯗ ꯀꯣꯏꯁꯟꯁꯤꯗ ꯗ꯭ꯔꯣꯞ ꯍꯥꯏꯅ ꯍꯥꯏꯔꯝꯃꯃꯤꯅ ꯃꯌꯥꯝ, ꯗ꯭ꯔꯣꯞꯁꯤꯗꯤ ꯃꯥꯏꯅꯁꯅꯦꯕ꯫ ꯍꯥꯟꯅ 10 ꯑꯣꯏꯔꯝꯕꯗꯣ ꯃꯌꯥꯝ 9 ꯑꯣꯏꯈ꯭ꯔꯅꯤꯀꯣ꯫ ꯁꯤꯒꯤ ꯚꯦꯂꯨꯁꯦ ꯀꯩ ꯇꯥꯒꯅꯤꯕ ꯃꯌꯥꯝ? ꯃꯥꯒꯤ ꯋꯤꯛꯂꯤ ꯋꯦꯖꯦꯁꯁꯤꯅꯦꯕ ꯇꯥꯗꯣꯏꯁꯦ꯫ ꯁꯤꯒꯤ ꯋꯥꯍꯩꯁꯤꯗꯤ ꯊꯥꯗꯁꯨ ꯌꯥꯏꯀꯣ, ꯃꯌꯥꯝꯅ ꯌꯦꯡꯕꯗ ꯒ꯭ꯌꯥꯟ ꯇꯥꯅꯕ ꯑꯩꯅ ꯁꯥꯡ ꯁꯥꯡꯅ ꯑꯗꯨꯝ ꯊꯥꯕꯅꯦꯕ꯫ ꯁꯤꯗ ꯀꯛꯅꯕ ꯌꯥꯎꯕ ꯌꯥꯕ꯭ꯔꯥ ꯌꯦꯡꯉꯣ꯫ ꯁꯦꯝ ꯁꯥꯏꯠꯇꯗꯤ ꯀꯛꯄ ꯌꯥꯗꯦꯀꯣ ꯃꯌꯥꯝ꯫ ꯗꯤꯐ꯭ꯔꯦꯟ ꯁꯥꯏꯠ ꯑꯣꯏꯔꯀꯥꯟꯗ ꯀ꯭ꯔꯣꯁꯇ ꯀꯛꯀꯦꯔꯥ ꯅꯠꯇ꯭ꯔꯒ ꯃꯄꯥ ꯃꯄꯥ ꯀꯛꯀꯦꯔꯥ ꯂꯣꯏ ꯀꯛꯄ ꯌꯥꯏꯀꯣ꯫ 8 10 ꯑꯥꯔ ꯃꯌꯥꯝ 80ꯅꯤꯀꯣ꯫ 9 9 ꯑꯥꯔꯗꯤ 81ꯅꯤ, ꯍꯦꯟꯒꯠꯂꯛꯑꯦꯀꯣ ꯑꯗꯨꯗꯤ ꯃꯌꯥꯝ꯫ ꯚꯦꯂꯨꯁꯦ ꯀꯌꯥꯅꯣ ꯍꯦꯟꯒꯠꯂꯛꯏꯁꯦ? ꯑꯅꯤꯁꯤꯒꯤ ꯗꯤꯐ꯭ꯔꯦꯟꯁꯇꯤ 1ꯅꯤ꯫ ꯍꯥꯟꯅꯒꯤ ꯚꯦꯂꯨꯗꯤ ꯃꯌꯥꯝ 80ꯁꯤꯅ ꯑꯣꯏꯗꯣꯏꯅꯤꯀꯣ, ꯏꯟꯇꯨ 100%꯫ ꯁꯤꯗꯤ ꯏꯔꯥꯏ ꯂꯥꯏꯔꯦ ꯃꯌꯥꯝ꯫ 0 0 ꯀꯛꯑꯣ, 2ꯅ ꯀꯛꯑꯗꯤ 4, 2ꯅ ꯀꯛꯑꯗꯤ 5꯫ 5ꯇ 4ꯅ ꯗꯤꯚꯥꯏꯠ ꯇꯧꯔꯗꯤ ꯃꯌꯥꯝ 1.25 ꯇꯥꯔꯦꯀꯣ, ꯄꯥꯔꯁꯦꯟꯇꯦꯖ ꯚꯦꯂꯨꯁꯤ꯫ ꯑꯣꯞꯁꯟ ꯅꯝꯕꯔ Aꯅꯤ꯫ ꯑꯣꯞꯁꯟ ꯅꯝꯕꯔ C ꯇꯥꯔꯣꯏ ꯃꯌꯥꯝ, 5ꯇ 4ꯅ ꯗꯤꯚꯥꯏꯠ ꯇꯧꯕꯅꯤ꯫ 4 1 ꯏꯁ 4 ꯂꯥꯛꯀꯅꯤꯀꯣ, 1ꯒꯤ ꯂꯥꯛꯇꯣꯏꯅꯤ, 2ꯗꯤ ꯂꯥꯛꯑꯣꯏ꯫ 280ꯁꯦ ꯀꯃꯥꯏꯅ ꯂꯥꯛꯄꯅꯣ ꯍꯥꯏꯅ ꯍꯪꯕ ꯌꯥꯎꯔ ꯃꯥꯜꯂꯦ꯫ 280ꯁꯦ ꯀꯃꯥꯏꯅ ꯂꯥꯛꯏꯅꯣ ꯍꯥꯏꯁꯦ ꯃꯌꯥꯝ, ꯁꯤꯗ ꯑꯣꯔꯤꯖꯤꯅꯦꯜ ꯚꯦꯂꯨꯁꯦ ꯀꯣꯏꯁꯟꯗ ꯄꯤꯔꯝꯃꯤꯁꯦ 2800 ꯇꯥꯏꯌꯦꯕ꯫ ꯑꯁꯤꯒꯤ 280ꯁꯦ ꯀꯃꯥꯏꯅ ꯄꯨꯊꯣꯛꯏꯅꯣ ꯍꯥꯏꯕ ꯃꯇꯝꯗ, ꯃꯁꯤꯡꯁꯦ 10 ꯍꯥꯏꯕ ꯃꯁꯤꯡꯁꯦ 2800 ꯇꯥꯍꯟꯒꯦ ꯍꯥꯏꯕ ꯇꯥꯔꯗꯤ ꯃꯌꯥꯝ, ꯗꯤꯚꯥꯏꯠ ꯇꯧꯔꯒ ꯈꯪꯉꯦꯕ ꯁꯤꯗ ꯀꯌꯥ ꯃꯜꯇꯤꯄ꯭ꯂꯥꯏ ꯇꯧꯗꯣꯏꯅꯣ ꯍꯥꯏꯕꯁꯦ꯫ ꯃꯁꯤꯡ ꯑꯃꯁꯤꯗ ꯀꯌꯥ ꯃꯜꯇꯤꯄ꯭ꯂꯥꯏ ꯇꯧꯗꯣꯏꯅꯣ ꯍꯥꯏꯕꯁꯦ ꯃꯌꯥꯝ, ꯁꯤ ꯄꯨꯊꯣꯛꯄꯁꯦ ꯗꯤꯚꯥꯏꯠ ꯇꯧꯔꯒ ꯄꯨꯊꯣꯛꯑꯦꯕ, ꯑꯣꯄꯣꯖꯤꯠꯅꯦꯕ ꯇꯧꯔꯤꯁꯦ꯫ ꯑꯗꯣ ꯃꯁꯤꯡ ꯑꯃꯁꯤꯗ ꯀꯌꯥ ꯗꯤꯚꯥꯏꯠ ꯇꯧꯅꯤ ꯍꯥꯏꯔꯗꯤ ꯃꯜꯇꯤꯄ꯭ꯂꯥꯏ ꯇꯧꯅꯤꯕ, ꯑꯣꯄꯣꯖꯤꯠ ꯉꯥꯛꯇꯅꯤꯀꯣ ꯁꯥꯏꯟꯁꯦ꯫ ꯑꯗꯨꯗꯤ 2800ꯇ 10ꯅ ꯗꯤꯚꯥꯏꯠ ꯇꯧꯔꯀꯥꯟꯗ 280 ꯇꯥꯏꯀꯣ, ꯁꯤꯗꯒꯤꯅꯦ ꯄꯨꯊꯣꯛꯏꯁꯦ꯫ ꯗꯤꯚꯥꯏꯠ ꯇꯧꯕꯅꯤꯀꯣ, ꯑꯇꯩ ꯀꯩꯝ ꯅꯠꯇꯦ, ꯗꯤꯚꯥꯏꯠ ꯇꯧꯔꯒ ꯈꯪꯕꯅꯤꯀꯣ꯫ 280 ꯂꯥꯛꯄꯒꯤꯁꯦ ꯒ꯭ꯌꯥꯟ ꯇꯥꯔꯕ꯭ꯔꯣ ꯃꯌꯥꯝ? ꯃꯌꯥꯝ ꯀ꯭ꯂꯥꯁꯁꯦ ꯅꯨꯡꯉꯥꯏꯔꯗꯤ ꯂꯥꯏꯛ ꯑꯃꯃꯝ ꯇꯧꯁꯤꯟꯕꯤꯔꯝꯃꯨꯀꯣ꯫ ꯑꯗꯨꯗꯤ ꯒ꯭ꯌꯥꯟ ꯇꯥꯔꯗꯤ ꯃꯌꯥꯝ ꯅꯦꯛꯁ ꯀꯣꯏꯁꯟꯗ ꯑꯃꯨꯛ ꯂꯥꯛꯁꯤꯀꯣ꯫ ꯃꯌꯥꯝ, ꯑꯩꯅ ꯍꯣꯠꯄꯒꯤ ꯅꯤꯌꯣꯝꯁꯤꯡ ꯇꯧꯕ ꯃꯇꯝꯗꯗꯤ ꯀꯔꯤꯒꯤꯗꯃꯛꯇ ꯁꯤꯒꯤ ꯃꯦꯊꯠ ꯁꯤꯖꯤꯟꯅꯔꯤꯅꯣ ꯍꯥꯏꯕꯁꯦ ꯂꯣꯏꯅ ꯍꯥꯏꯔꯝꯒꯅꯤꯀꯣ꯫ ꯃꯦꯊꯠ ꯁꯤꯖꯤꯟꯅꯗꯕꯤꯗ, ꯃꯦꯊꯠ ꯈꯪꯗꯕꯤꯗ ꯁꯣꯔꯠꯀꯠ ꯃꯦꯊꯠꯇꯪ ꯁꯤꯖꯤꯟꯅꯔꯗꯤ ꯃꯌꯥꯝ, ꯀꯣꯏꯁꯟꯗꯨꯇꯪ, ꯑꯦꯅꯤ ꯄꯥꯔꯇꯤꯀꯨꯂꯔ ꯀꯣꯏꯁꯟꯗꯨ ꯍꯣꯠꯄ ꯌꯥꯕ ꯃꯦꯊꯠꯇꯪ ꯑꯣꯏꯔꯝꯕ ꯌꯥꯏꯀꯣ꯫ ꯌꯨꯅꯤꯚꯔꯁꯦꯜ ꯌꯥꯕ ꯀꯣꯏꯁꯟ ꯑꯣꯏꯗ꯭ꯔꯒꯗꯤ ꯒ꯭ꯌꯥꯟ ꯇꯥꯔꯣꯏ꯫ ꯁꯤꯁꯦ ꯃꯌꯥꯝ CGL tyre 2ꯅꯤꯀꯣ꯫ CGLꯒꯤ ꯃꯦꯟꯁꯇ ꯍꯪꯈꯤꯕ ꯀꯣꯏꯁꯟꯅꯤ꯫ ꯃꯦꯟꯁꯇ ꯍꯪꯉꯥꯏꯅ ꯍꯦꯛꯇ ꯂꯨꯒꯗꯕ ꯅꯠꯇꯦꯀꯣ꯫ ꯁꯤꯗ ꯄꯤꯔꯝꯃꯤꯁꯦ ꯃꯌꯥꯝ, buses working hour were increase ꯍꯥꯏꯔꯗꯤ ꯄ꯭ꯂꯁꯅꯤꯀꯣ, and wages per hour were increase, ꯁꯤꯁꯨ ꯄ꯭ꯂꯁꯅꯤ꯫ ꯄ꯭ꯂꯁ ꯄ꯭ꯂꯁ ꯄꯤꯔꯝꯃꯦ꯫ ꯄꯥꯔꯁꯦꯟꯇꯦꯖ ꯚꯦꯂꯨꯁꯦ ꯃꯌꯥꯝ ꯑꯔꯥꯏꯕ ꯄꯤꯔꯝꯃꯦꯀꯣ꯫ ꯁꯤꯗ ꯍꯪꯉꯤꯁꯦ ꯃꯌꯥꯝ ꯄꯥꯔꯁꯦꯟꯇꯦꯖ ꯍꯪꯕꯅꯤꯀꯣ꯫ ꯄꯥꯔꯁꯦꯟꯁꯦ ꯁꯥꯡꯅ ꯏꯔꯝꯕ ꯋꯥꯅꯤ꯫ ꯑꯗꯨꯗꯤ ꯃꯌꯥꯝ ꯄꯥꯔꯁꯦꯟꯇꯦꯖ ꯚꯦꯂꯨꯁꯦ ꯑꯔꯥꯏꯕ ꯄꯤꯔꯝꯃꯒꯗꯤ ꯀꯔꯤꯅ ꯍꯣꯠꯄ ꯌꯥꯏ ꯍꯥꯏꯅ ꯑꯩ ꯍꯥꯏꯈꯤ ꯃꯌꯥꯝ? ꯄꯥꯔꯁꯦꯟꯇꯦꯖ ꯚꯦꯂꯨꯁꯦ ꯑꯔꯥꯏꯕ ꯄꯤꯔꯝꯕ꯫ ꯑꯩꯗ ꯍꯪꯉꯤꯁꯤ ꯃꯌꯥꯝ, ꯋꯥꯔꯀꯤꯡ ꯑꯋꯥꯔꯁꯤꯒ ꯅꯝꯕꯔ ꯑꯣꯐ ꯑꯋꯥꯔꯁꯀ ꯃꯜꯇꯤꯄ꯭ꯂꯥꯏ ꯇꯧꯔꯗꯤ, ꯅꯝꯕꯔ ꯑꯣꯐ ꯑꯋꯥꯔꯒ ꯃꯜꯇꯤꯄ꯭ꯂꯥꯏ ꯇꯧꯔꯗꯤ ꯃꯌꯥꯝ, ꯁꯤꯒꯤ ꯃꯥꯒꯤ ꯗꯦꯂꯤ ꯑꯥꯔꯅꯤꯡꯁꯦ ꯇꯥꯗꯣꯏꯅꯦꯕ, ꯃꯥꯒꯤ ꯑꯥꯔꯅꯤꯡꯁꯦ꯫ ꯑꯗꯨꯗ ꯀꯔꯤꯒꯤꯗꯃꯛ ꯁꯛꯁꯦꯁꯤꯞꯁꯦ ꯄꯥꯟ ꯌꯥꯕ꯭ꯔꯥ ꯍꯥꯏꯅ ꯈꯪꯕꯗ, ꯑꯁꯤꯗꯤ ꯏꯟꯅꯗꯁꯨ ꯌꯥꯏꯀꯣ, ꯃꯌꯥꯝ ꯒ꯭ꯌꯥꯟ ꯇꯥꯅꯕ ꯑꯩꯅ ꯏꯕꯅꯤꯀꯣ꯫ ꯑꯗꯩ ꯄꯤꯔꯝꯃꯤ ꯁꯛꯁꯦꯁꯤꯞꯁꯦ ꯍꯣꯠꯀꯦ ꯍꯥꯏꯕ ꯇꯥꯔꯒꯗꯤ ꯁꯤꯒꯤ ꯃꯜꯇꯤꯄ꯭ꯂꯥꯏ ꯇꯧꯔꯤꯕ ꯑꯅꯤꯁꯦ ꯄꯤꯔꯝꯃꯀꯥꯟꯗ ꯈꯛꯇ ꯁꯛꯁꯦꯁꯤꯞ ꯌꯥꯏ ꯍꯥꯏꯕꯅꯦꯕ꯫ ꯋꯥꯔꯀꯤꯡ ꯑꯋꯥꯔꯁꯁꯤ ꯄꯤꯔꯝꯃꯦ ꯃꯌꯥꯝ, ꯑꯗꯨꯒ ꯋꯦꯖꯦꯁ ꯅꯝꯕꯔ ꯑꯣꯐ ꯑꯋꯥꯔꯁꯁꯤꯁꯨ ꯄꯤꯔꯝꯃꯦꯀꯣ꯫ ꯑꯗꯨꯗꯤ ꯃꯌꯥꯝ ꯁꯛꯁꯦꯁꯤꯞ ꯄꯥꯟ ꯌꯥꯔꯦꯀꯣ꯫ ꯁꯛꯁꯦꯁꯤꯞ ꯑꯃ ꯇꯧꯔꯁꯤ꯫ ꯁꯛꯁꯦꯁꯤꯞꯀꯤ ꯐꯣꯔꯃꯨꯂꯥꯁꯤ ꯃꯌꯥꯝ A plus B plus AB divided by 100ꯅꯦꯕ꯫ ꯃꯌꯥꯝ ꯑꯟꯁꯔꯁꯨ ꯂꯣꯏꯅ ꯇꯥꯟꯅꯔꯕ ꯃꯥꯜꯂꯦ꯫ ꯃꯌꯥꯝ ꯈꯪꯗꯕꯁꯤꯡꯒꯤ ꯑꯣꯏꯅ ꯐꯣꯀꯁ ꯄꯤꯔꯒ ꯑꯩꯅ ꯇꯧꯕꯅꯤꯅ ꯕꯦꯁꯤꯛꯇꯒꯤ ꯑꯗꯨꯝ ꯇꯧꯁꯤꯀꯣ꯫ ꯑꯦꯅꯤ ꯀꯣꯏꯁꯟ ꯕꯦꯁꯤꯛꯇꯒꯤ ꯑꯗꯨꯝ ꯍꯧꯅꯤ꯫ ꯚꯤꯗꯤꯑꯣꯁꯦ ꯃꯌꯥꯝ, ꯑꯦꯅꯤ ꯚꯤꯗꯤꯑꯣ ꯌꯦꯡꯕ ꯃꯇꯝꯗ ꯚꯤꯗꯤꯑꯣꯗꯨꯗ ꯌꯥꯎꯔꯤꯕ ꯀꯣꯏꯁꯟꯗꯨꯗꯤ ꯑꯗꯨꯝ ꯒ꯭ꯌꯥꯟ ꯇꯥꯍꯟꯅꯕ ꯑꯗꯨꯝ ꯇꯥꯛꯆꯔꯛꯀꯦꯀꯣ꯫ ꯁꯤꯗ ꯃꯌꯥꯝ ꯚꯦꯂꯨꯁꯦ ꯄ꯭ꯂꯁ ꯑꯣꯏꯔꯒꯗꯤ ꯄ꯭ꯂꯁ ꯑꯗꯨꯝ ꯏꯕꯤꯌꯣ, ꯃꯥꯏꯅꯁ ꯑꯣꯏꯔꯒꯅ ꯃꯥꯏꯅꯁ ꯏꯕꯤꯌꯣꯀꯣ꯫ ꯁꯤꯗꯤ ꯄ꯭ꯂꯁ ꯉꯥꯛꯇꯅꯤꯅ ꯃꯌꯥꯝ, ꯑꯍꯥꯟꯕꯁꯤꯅ 15 ꯑꯣꯏꯔꯦ, ꯑꯅꯤꯁꯨꯕꯁꯤꯅ 20 ꯑꯣꯏꯔꯦ꯫ ꯁꯤꯗ 15 ꯏꯟꯇꯨ 20 ꯂꯩꯔꯦꯀꯣ, ꯗꯤꯚꯥꯏꯗꯦꯠ ꯕꯥꯏ 100ꯅꯤ꯫ ꯁꯤ ꯚꯦꯂꯨ ꯀꯛꯅꯔꯦ꯫ 15 ꯄ꯭ꯂꯁ 20ꯗꯤ ꯃꯌꯥꯝ, 15 ꯄ꯭ꯂꯁ 20ꯗꯤ ꯁꯤ ꯀꯌꯥ ꯇꯥꯔꯦ? 35 ꯇꯥꯔꯦꯀꯣ꯫ 15 ꯇꯨ ꯑꯥꯔꯗꯤ ꯃꯌꯥꯝ 30ꯅꯤꯀꯣ, ꯗꯤꯚꯥꯏꯗꯦꯠ ꯕꯥꯏ 10, 0 0 ꯀꯛꯅꯔꯣ꯫ 35 ꯄ꯭ꯂꯁ 3ꯗꯤ 38 percentage value, 38 percentage value, option number B ꯇꯥꯔꯦꯀꯣ ꯃꯌꯥꯝ꯫ ꯁꯛꯁꯦꯁꯤꯞ ꯌꯥꯏ꯫ ꯄꯥꯔꯁꯦꯟꯇꯦꯖ ꯚꯦꯂꯨꯗꯣ ꯑꯩ ꯚꯤꯗꯤꯑꯣ ꯅꯝꯕꯔ 1, ꯚꯤꯗꯤꯑꯣ ꯅꯝꯕꯔ 2ꯗ ꯂꯣꯏ ꯌꯥꯎꯈ꯭ꯔꯕꯅꯤꯀꯣ꯫ ꯃꯌꯥꯝ ꯍꯥꯟꯅꯒꯤ ꯄꯥꯔꯁꯦꯟꯇꯦꯖ ꯚꯦꯂꯨꯁꯦ ꯈꯪꯗ꯭ꯔꯤꯕ ꯑꯣꯏꯔꯒꯗꯤ ꯑꯩꯅ ꯇꯧꯔꯤꯕ ꯀ꯭ꯂꯥꯁꯁꯤꯡ ꯑꯁꯤ ꯑꯃꯐꯥꯎ ꯒ꯭ꯌꯥꯟ ꯇꯥꯔꯝꯃꯔꯣꯏꯀꯣ꯫ ꯐ꯭ꯔꯦꯛꯁꯟꯗꯒꯤ ꯄꯥꯔꯁꯦꯟꯇꯦꯖ ꯚꯦꯂꯨ, ꯄꯥꯔꯁꯦꯟꯇꯦꯖ ꯚꯦꯂꯨꯗꯒꯤ ꯐ꯭ꯔꯦꯛꯁꯟ ꯑꯣꯟꯕꯁꯦ ꯍꯩꯇ꯭ꯔꯒꯗꯤ ꯀ꯭ꯂꯥꯁꯁꯦ ꯒ꯭ꯌꯥꯟ ꯇꯥꯏ ꯅꯨꯡꯉꯥꯏꯗꯤ ꯍꯥꯏꯅꯤꯕ, ꯑꯗꯨ ꯍꯥꯏꯗꯤ ꯍꯣꯠꯄꯗꯗꯤ ꯍꯩꯔꯣꯏꯕ ꯏꯁꯥꯅ꯫ ꯄꯥꯔꯁꯦꯟꯇꯦꯖ ꯚꯦꯂꯨꯁꯦ ꯐ꯭ꯔꯦꯛꯁꯟꯗ ꯏꯊꯣꯛꯄꯤꯔꯝꯗ꯭ꯔꯒꯗꯤ ꯍꯣꯠꯄ ꯍꯩꯇꯕꯒꯤ ꯐꯤꯕꯝꯗ ꯂꯩꯅꯤꯀꯣ꯫ ꯑꯗꯨꯅ ꯃꯌꯥꯝ ꯁꯛꯁꯦꯁꯤꯞ ꯄꯥꯟ ꯌꯥꯏꯁꯦ ꯀꯩꯒꯤꯅꯣ ꯍꯥꯏꯗꯤ ꯁꯤꯒꯤ ꯃꯦꯊꯠꯁꯤꯡꯁꯦ ꯃꯜꯇꯤꯄ꯭ꯂꯥꯏ ꯇꯧꯔꯤꯕ ꯑꯅꯤꯁꯤꯒꯤ ꯚꯦꯂꯨꯁꯦ ꯄꯤꯔꯝꯃꯗꯤ ꯁꯛꯁꯦꯁꯤꯞ ꯄꯥꯟ ꯌꯥꯏꯅꯦꯀꯣ꯫ ꯑꯗꯣ ꯇꯣꯉꯥꯟꯕ ꯁꯨꯃꯥꯏꯅ ꯑꯦꯛꯖꯥꯝꯄꯜ ꯑꯣꯏꯅ ꯋꯥꯔꯀꯤꯡ ꯑꯋꯥꯔꯒ ꯑꯥꯔꯅꯤꯡꯒ ꯄꯤꯔꯝꯃꯦ, ꯑꯗꯨꯒ ꯅꯝꯕꯔ ꯑꯣꯐ ꯑꯋꯥꯔꯁꯦ ꯄꯨꯊꯣꯛꯑꯣ ꯍꯥꯏꯅ ꯍꯪꯉꯝꯃꯗꯤ ꯁꯤꯗꯗꯤ ꯁꯛꯁꯦꯁꯤꯞ ꯄꯥꯟꯕ ꯌꯥꯔꯔꯣꯏꯀꯣ꯫ ꯀꯣꯏꯁꯟꯁꯦ ꯂꯩꯔꯛꯑꯒꯗꯤ ꯀꯃꯥꯏꯅ ꯍꯣꯠꯅꯤ ꯍꯥꯏꯕꯁꯦ ꯁꯤ ꯈꯪꯍꯜꯂꯝꯕꯅꯤꯀꯣ꯫ ꯁꯤꯗꯗꯤ ꯁꯛꯁꯦꯁꯤꯞ ꯄꯥꯟ ꯌꯥꯔꯔꯣꯏ꯫ ꯁꯤꯗꯗꯤ ꯃꯌꯥꯝ ꯔꯦꯁꯤꯌꯣ ꯃꯦꯊꯠ ꯑꯗꯨꯝ ꯄꯥꯜꯂꯣꯀꯣ꯫ ꯔꯦꯁꯤꯌꯣ ꯃꯦꯊꯠꯅꯗꯤ ꯑꯗꯨꯝ ꯌꯥꯗꯣꯏꯅꯤ ꯁꯨꯃꯥꯏꯅ ꯀꯣꯏꯁꯟꯁꯦ ꯂꯩꯔꯛꯄ ꯃꯇꯝꯗ꯫ ꯁꯤꯗꯤ ꯀꯣꯏꯁꯟꯁꯤꯒꯤ ꯅꯠꯇꯦꯀꯣ, ꯏꯐꯅꯤꯀꯣ꯫ ꯑꯗꯩ ꯀꯣꯏꯁꯟꯁꯤꯅ ꯀꯔꯤꯒꯨꯝꯕ ꯂꯨꯔꯛꯑꯒꯗꯤ ꯀꯃꯥꯏꯅ ꯍꯣꯠꯀꯅꯤ ꯍꯥꯏꯕꯁꯦ꯫ ꯁꯤ ꯍꯥꯏꯗꯤ ꯑꯦꯅꯤ ꯀꯣꯏꯁꯟ ꯑꯃ ꯄꯤꯔꯒ ꯍꯣꯠꯄ ꯍꯩꯕꯁꯦ ꯁꯤꯇꯪ ꯅꯠꯇꯦꯕ ꯃꯔꯨ ꯑꯣꯏꯔꯤꯁꯦ꯫ ꯀꯣꯏꯁꯟꯁꯦ ꯂꯩꯔꯛꯑꯒꯗꯤ, ꯀꯣꯏꯁꯟꯁꯦ ꯂꯨꯍꯜꯂꯛꯑꯒꯗꯤ ꯀꯃꯥꯏꯅ ꯍꯣꯠꯄ ꯉꯝꯅꯤ ꯍꯥꯏꯗꯣ ꯑꯁꯤꯁꯨ ꯌꯥꯎꯅ ꯈꯪꯒꯗꯕꯅꯤꯀꯣ ꯃꯌꯥꯝ꯫ ꯁꯤ CGLꯒꯤ ꯇꯥꯌꯔ 2, CGLꯒꯤ ꯃꯦꯟꯁꯀꯤ ꯀꯣꯏꯁꯟꯅꯦꯕ, 2019ꯒꯤ꯫ ꯃꯦꯟꯁꯀꯤ ꯀꯣꯏꯁꯟꯁꯦ ꯃꯌꯥꯝ ꯁꯛꯁꯦꯁꯤꯚ ꯃꯦꯊꯠ ꯄꯥꯜꯂꯒ ꯁꯤ ꯋꯥꯟ ꯂꯥꯏꯟꯗ ꯂꯣꯏꯕꯒ ꯆꯞ ꯃꯥꯟꯅꯩꯀꯣ꯫ ꯁꯤꯗꯤ ꯃꯌꯥꯝ ꯒ꯭ꯌꯥꯟ ꯇꯥꯅꯕ ꯑꯗꯨꯝ ꯇꯞꯅ ꯏꯕꯒꯤ ꯋꯥꯅꯤꯀꯣ꯫ ꯌꯥꯝ ꯁꯤꯗꯤ ꯋꯥꯟ ꯂꯥꯏꯟ ꯃꯦꯊꯠꯅꯦꯕ꯫ ꯔꯦꯁꯤꯌꯣ ꯃꯦꯊꯠꯁꯤꯅꯗꯤ ꯕꯦꯁꯅꯦ꯫ ꯆꯦꯞꯇꯔ ꯈꯨꯗꯤꯡꯃꯛꯀꯤ ꯔꯦꯁꯤꯌꯣ ꯃꯦꯊꯠꯁꯤꯅ ꯈ꯭ꯋꯥꯏ ꯕꯦꯁꯅꯤꯀꯣ꯫ ꯑꯗꯨꯕꯨ ꯁꯛꯁꯦꯁꯤꯚꯅ ꯌꯥꯈꯤꯕ ꯀꯣꯏꯁꯟꯁꯤꯗꯤ ꯑꯗꯨꯝ ꯍꯣꯠꯈꯤꯕ ꯌꯥꯔꯦꯀꯣ꯫ ꯑꯗꯨ ꯁꯤꯗ ꯌꯥꯒꯗ꯭ꯔꯥ ꯌꯥꯔꯣꯏꯗ꯭ꯔꯥ ꯍꯥꯏꯕ ꯁꯛꯁꯦꯁꯤꯚꯀꯤꯁꯦ ꯌꯦꯡꯕꯗ ꯈꯪꯗꯕ ꯌꯥꯎꯕ ꯌꯥꯏꯕꯀꯣ꯫ ꯍꯥꯏꯗꯤ ꯄꯤꯔꯝꯃꯤꯁꯦ ꯑꯍꯥꯟꯕꯒꯤ ꯃꯜꯇꯤꯄ꯭ꯂꯥꯏ ꯇꯧꯔꯤꯕ ꯑꯅꯤꯁꯤꯔꯥ ꯍꯥꯏꯅ ꯁꯤ ꯈꯟꯗꯣꯛꯄ ꯑꯃ ꯃꯊꯧ ꯇꯥꯏꯌꯦꯕ꯫ ꯑꯗꯨ ꯅꯠꯇꯕꯤ ꯍꯦꯛꯇ ꯄꯪꯍꯣꯠ ꯍꯣꯠꯈ꯭ꯔꯗꯤ ꯑꯟꯁꯔꯗꯤ ꯑꯗꯨꯝ ꯌꯥꯎꯔꯝꯅꯦꯕ ꯃꯔꯛꯇ꯫ ꯄꯥꯔꯁꯦꯟꯇꯦꯖꯀꯤ ꯐꯔꯛ ꯇꯥꯏꯁꯦ ꯀꯩꯅꯣ ꯍꯥꯏꯕ ꯃꯇꯝꯗ, ꯑꯩꯈꯣꯏꯅ ꯚꯦꯂꯨ ꯑꯅꯤꯁꯦ ꯍꯦꯛꯇ ꯄꯪꯍꯣꯠ ꯍꯣꯠꯈꯤꯕꯗ ꯑꯟꯁꯔꯁꯦ ꯑꯗꯨꯝ ꯃꯔꯛꯇ ꯌꯥꯎꯔꯝꯅꯦꯕ꯫ ꯑꯗꯨ ꯌꯥꯎꯔꯤꯕ ꯑꯟꯁꯔꯁꯦ ꯆꯨꯝꯃꯦꯔꯥ ꯂꯥꯜꯂꯦꯔꯥ ꯍꯥꯏꯗꯣ ꯈꯟꯗꯣꯛꯄ ꯉꯝꯃꯣꯏꯕꯀꯣ꯫ ꯑꯗꯨꯗꯤ ꯌꯥꯔꯦ ꯃꯌꯥꯝ꯫ ꯍꯥꯏꯗꯤ ꯌꯨꯅꯤꯚꯔꯁꯦꯜ ꯑꯣꯏꯕ ꯀꯣꯏꯁꯟ ꯁ꯭ꯇꯥꯏꯜ ꯈꯨꯗꯤꯡꯃꯛ ꯂꯣꯏꯅ ꯍꯣꯠ ꯌꯥꯕꯁꯦ ꯔꯦꯁꯤꯌꯣ ꯃꯦꯊꯠꯁꯤꯅ ꯑꯣꯏꯔꯤꯅꯤꯀꯣ꯫ ꯑꯗꯨꯗꯤ ꯃꯌꯥꯝ, ꯔꯦꯁꯤꯌꯣ ꯃꯦꯊꯠꯁꯤꯅ ꯕꯦꯁꯅꯦ꯫ ꯔꯦꯁꯤꯌꯣ ꯃꯦꯊꯠꯁꯦ ꯍꯩꯔꯗꯤ ꯂꯣꯏꯅ ꯑꯦꯅꯤ ꯆꯦꯞꯇꯔꯒꯤ ꯀꯣꯏꯁꯟ ꯂꯣꯏꯅ ꯍꯣꯠꯄ ꯂꯥꯏ ꯂꯥꯏ ꯉꯝꯃꯛꯀꯅꯤꯀꯣ꯫ ꯑꯗꯨ ꯃꯌꯥꯝ, ꯀꯣꯏꯁꯟ ꯑꯃ ꯂꯥꯛꯑꯦ ꯁꯤꯗ꯫ In the expression XY, XY ꯍꯥꯏꯕ ꯑꯦꯛꯁꯄ꯭ꯔꯦꯁꯟ ꯑꯃ ꯂꯩꯔꯦ꯫ ꯁꯤꯒꯤ ꯑꯦꯛꯁꯄ꯭ꯔꯦꯁꯟꯁꯤꯗ the values of both, ꯑꯅꯤꯃꯛ, Xꯀꯤ ꯚꯦꯂꯨꯁꯨ Yꯒꯤ ꯚꯦꯂꯨꯁꯨ ꯃꯌꯥꯝ ꯀꯩ ꯍꯥꯏꯔꯦ? ꯗꯤꯀ꯭ꯔꯤꯁ꯫ ꯑꯅꯤꯃꯛ ꯂꯣꯏꯅ ꯗꯤꯀ꯭ꯔꯤꯁꯅꯤꯀꯣ, ꯑꯅꯤꯃꯛ ꯃꯥꯏꯅꯁ ꯉꯥꯛꯇꯅꯤ, 20%꯫ By this, the percentage value of the expression is decreased by ꯍꯥꯏꯔꯦꯀꯣ꯫ ꯃꯌꯥꯝ, ꯑꯅꯤꯃꯛ ꯃꯥꯏꯅꯁ ꯑꯣꯏꯔꯒꯗꯤ minus A square divided by 100ꯁꯦ ꯁꯤ ꯄꯥꯟꯕ ꯌꯥꯔꯣꯏ꯫ ꯀꯩꯒꯤꯅꯣ ꯍꯥꯏꯕ ꯃꯇꯝꯗ ꯁꯤꯒꯤ ꯄꯥꯟ ꯌꯥꯔꯤꯁꯦ ꯀꯔꯝ ꯀꯥꯟꯗꯅꯣ? ꯁꯥꯏꯟꯁꯦ ꯗꯤꯐ꯭ꯔꯦꯟ ꯑꯣꯏꯔꯀꯥꯟꯗ ꯈꯛꯇꯅꯦꯕ ꯁꯤꯒꯤ ꯄꯥꯟ ꯌꯥꯔꯤꯁꯦ ꯐꯣꯔꯃꯨꯂꯥꯁꯦꯀꯣ꯫ ꯑꯗꯨꯕꯨ ꯃꯌꯥꯝ, ꯁꯛꯁꯦꯁꯤꯞꯅꯗꯤ ꯍꯣꯠꯄ ꯌꯥꯅꯤ꯫ ꯁꯛꯁꯦꯁꯤꯞꯅ ꯍꯣꯠꯇꯣꯏꯁꯦ ꯀꯩꯅꯣ ꯍꯥꯏꯕ ꯃꯇꯝꯗ ꯁꯤ ꯄꯥꯔꯁꯦꯟꯇꯦꯖ ꯚꯦꯂꯨꯁꯦ ꯂꯥꯏꯕꯩꯅꯤꯀꯣ꯫ ꯔꯦꯁꯤꯌꯣꯁꯨ ꯌꯥꯅꯤ, ꯔꯦꯁꯤꯌꯣꯗꯨꯁꯨ ꯑꯩ ꯇꯧꯔꯝꯒꯦꯀꯣ꯫ ꯁꯛꯁꯦꯁꯤꯞ ꯍꯥꯟꯅ ꯇꯧꯁꯤ, ꯑꯗꯨꯒ ꯔꯦꯁꯤꯌꯣ ꯑꯃꯨꯛ ꯇꯧꯁꯤ꯫ ꯃꯦꯊꯠ ꯑꯅꯤꯃꯛ ꯂꯣꯏꯅ ꯒ꯭ꯌꯥꯟ ꯇꯥꯔ ꯆꯠꯁꯤꯀꯣ꯫ ꯑꯩꯈꯣꯏꯅ ꯁꯛꯁꯦꯁꯤꯞ ꯃꯦꯊꯠ ꯄꯥꯟꯒꯦ ꯍꯥꯏꯕ ꯇꯥꯔꯒꯗꯤ ꯃꯌꯥꯝ, A plus B ꯐꯣꯔꯃꯨꯂꯥꯁꯦ ꯅꯤꯡꯁꯤꯡꯅꯕ ꯑꯗꯨꯝ ꯏꯔꯝꯒꯦꯀꯣ꯫ A plus B divided by 100 ꯀꯣ꯫ ꯑꯟꯁꯔꯁꯤ ꯑꯗꯨꯝ ꯌꯦꯡꯕꯗ ꯈꯪꯕ ꯃꯤ ꯌꯥꯎꯔꯝꯃꯅꯤꯀꯣ꯫ ꯑꯗꯨꯗꯤ ꯃꯌꯥꯝ, ꯗꯤꯀ꯭ꯔꯤꯁ ꯍꯥꯏꯗꯤ ꯃꯌꯥꯝ ꯃꯥꯏꯅꯁ ꯚꯦꯂꯨꯅꯤꯀꯣ꯫ ꯑꯅꯤꯁꯨꯕ ꯚꯦꯂꯨꯁꯨ ꯗꯤꯀ꯭ꯔꯤꯁꯅꯤ, ꯆꯞ ꯃꯥꯟꯅꯩꯀꯣ꯫ ꯃꯥꯏꯅꯁ ꯃꯥꯏꯅꯁꯁꯤ ꯏꯟꯇꯨ ꯇꯧꯔꯗꯤ ꯃꯌꯥꯝ ꯄ꯭ꯂꯁ ꯂꯥꯛꯀꯅꯤꯀꯣ꯫ ABꯁꯤꯗꯤ ꯃꯌꯥꯝ 20 ꯏꯟꯇꯨ 20ꯅꯤ, ꯗꯤꯚꯥꯏꯗꯦꯗ ꯕꯥꯏ 100ꯅꯤ꯫ 0 0ꯁꯦ ꯀꯛꯅꯔꯣ꯫ ꯃꯥꯏꯅꯁ ꯃꯥꯏꯅꯁꯇꯤ ꯄ꯭ꯂꯁꯅꯤꯀꯣ, ꯃꯥꯏꯅꯁ 40 ꯇꯥꯔꯦ, ꯁꯥꯏꯟꯗꯤ ꯃꯥꯏꯅꯁ ꯑꯣꯏꯗꯣꯏꯅꯤ꯫ 2 2 ꯑꯥꯔ 4ꯅꯤ꯫ ꯃꯥꯏꯅꯁ 40ꯒ ꯄ꯭ꯂꯁ 4ꯒꯗꯤ ꯃꯌꯥꯝ ꯃꯥꯏꯅꯁ 36 ꯇꯥꯔꯦꯀꯣ꯫ ꯃꯥꯏꯅꯁ ꯄ꯭ꯂꯁꯇꯤ ꯃꯥꯏꯅꯁꯅꯤ, ꯁꯥꯏꯟꯅ ꯑꯆꯧꯕꯒꯤꯀꯣ 36% ꯇꯥꯕꯅꯤ꯫ ꯑꯣꯞꯁꯟ ꯅꯝꯕꯔ A ꯑꯣꯏꯗꯣꯏꯅꯤꯀꯣ꯫ Option number B ꯅꯠꯇꯦ꯫ B A, B A ꯃꯌꯥꯝ ꯍꯥꯏꯅꯩꯁꯦ ꯃꯌꯥꯝ꯫ ꯁꯨꯃꯥꯏꯅ ꯍꯥꯏꯗꯤ ꯌꯥꯝꯅ ꯂꯥꯟꯒꯟꯕ ꯌꯥꯎꯕꯅꯤꯀꯣ꯫ ꯁꯥꯏꯟꯁꯤꯗ ꯍꯥꯏꯐꯦꯠꯇꯪ ꯆꯦꯟꯖ ꯇꯧꯈꯤꯕꯗ ꯑꯟꯁꯔꯁꯦ ꯍꯣꯠꯄ ꯂꯥꯟꯗꯣꯏꯅꯤ꯫ ꯑꯗꯨꯒꯤ ꯃꯌꯥꯝ ꯁꯤꯗꯤ ꯌꯦꯡꯉꯣ, ꯁꯤꯗꯤ ꯁꯥꯏꯟꯁꯦ ꯑꯩꯈꯣꯏꯅ ꯃꯥꯏꯅꯁ ꯊꯝꯈ꯭ꯔꯦ ꯈꯜꯂꯣ ꯁꯣꯏꯗꯅ꯫ ꯃꯥꯏꯅꯁ ꯊꯝꯈ꯭ꯔꯗꯤ ꯃꯌꯥꯝ, ꯃꯥꯏꯅꯁ 40 ꯃꯥꯏꯅꯁ 4 ꯍꯥꯏꯅ ꯂꯥꯛꯇꯣꯏꯅꯤ꯫ 44 ꯇꯥꯗꯣꯏꯅꯤ꯫ 44ꯁꯨ ꯑꯟꯁꯔ ꯁꯤꯗ ꯌꯥꯎꯗ꯭ꯔꯣ ꯃꯌꯥꯝ? ꯃꯌꯥꯝꯅ 40 ꯍꯥꯏꯔꯛꯏꯁꯦ 40ꯁꯨ ꯌꯥꯎꯋꯦꯕ꯫ ꯑꯗꯨꯅꯦ ꯑꯩꯈꯣꯏꯅ ꯍꯣꯠꯄꯗ ꯇꯥꯔꯛꯄ ꯑꯟꯁꯔꯁꯦ ꯁꯤꯅ ꯍꯦꯛꯇ ꯆꯨꯝꯃꯦ ꯍꯥꯏꯕ ꯂꯩꯇꯦꯕ꯫ ꯃꯣꯏꯅꯁꯨ ꯂꯥꯜꯂꯒ ꯑꯩꯈꯣꯏꯅ ꯍꯣꯠꯄ ꯅꯤꯌꯣꯝꯁꯦ ꯍꯦꯛ ꯂꯥꯟꯈ꯭ꯔꯕ, ꯂꯥꯟꯈꯤꯕꯒꯤ ꯑꯟꯁꯔꯁꯦ ꯑꯗꯨꯝ ꯍꯥꯞꯆꯤꯜꯂꯛꯑꯦ ꯃꯣꯏꯅ, ꯑꯟꯁꯔꯁꯦ ꯉꯥꯎꯅꯕ ꯍꯥꯏꯅ꯫ ꯁꯤꯅꯦ ꯑꯣꯞꯁꯟꯗ ꯁꯥꯟꯅꯕ ꯍꯥꯏꯁꯦꯀꯣ ꯃꯌꯥꯝ꯫ ꯑꯗꯨꯗꯤ ꯃꯌꯥꯝ, ꯁꯤꯁꯦ ꯔꯦꯁꯤꯌꯣ ꯃꯦꯊꯠꯅ ꯍꯣꯠꯂꯗꯤ ꯀꯃꯥꯏꯅ ꯍꯣꯠꯅꯤ ꯍꯥꯏꯕ ꯃꯇꯝꯗ, ꯑꯅꯤꯃꯛ ꯗꯤꯀ꯭ꯔꯤꯁꯅꯤꯀꯣ꯫ 20%ꯒꯤ ꯚꯦꯂꯨꯁꯤꯗꯤ ꯃꯌꯥꯝ 1/5ꯅꯤꯀꯣ꯫ ꯗꯤꯀ꯭ꯔꯤꯁ ꯍꯥꯏꯕꯅꯤꯅ ꯃꯌꯥꯝ ꯃꯥꯏꯅꯁꯅꯤ꯫ ꯑꯗꯨꯗꯤ ꯃꯌꯥꯝ, ꯑꯣꯔꯤꯖꯤꯅꯦꯜꯒ ꯅ꯭ꯌꯨꯒ ꯀꯝꯄꯦꯌꯔ ꯇꯧꯕ ꯃꯇꯝꯗ, ꯍꯥꯟꯅꯒꯤ ꯚꯦꯂꯨꯁꯤꯅ 5ꯅꯤ, ꯃꯥꯏꯅꯁ 1 ꯇꯧꯔꯗꯤ 4 ꯇꯥꯔꯦꯀꯣ꯫ ꯍꯥꯟꯅꯒꯤ ꯚꯦꯂꯨꯁꯤ 5ꯅꯤ, ꯃꯥꯏꯅꯁ ꯇꯧꯔꯗꯤ 4 ꯇꯥꯔꯦ꯫ ꯑꯅꯤꯔꯛ ꯏꯁꯦ ꯀꯩꯅꯣ ꯍꯥꯏꯕ ꯃꯇꯝꯗ, ꯃꯁꯤꯡꯁꯦ ꯑꯅꯤꯅꯦꯕ꯫ ꯑꯦꯛꯁꯀꯤꯁꯨ ꯑꯃ, ꯋꯥꯏꯒꯤꯁꯨ ꯑꯃ, ꯃꯁꯤꯡ ꯑꯅꯤ ꯁꯨꯕꯩꯅꯦꯕꯀꯣ꯫ ꯀꯛꯅꯕ ꯌꯥꯕ ꯌꯥꯎꯗ꯭ꯔꯦ꯫ 5 5 ꯑꯥꯔ 25ꯅꯤ꯫ ꯃꯜꯇꯤꯄ꯭ꯂꯥꯏ ꯇꯧꯒꯗꯕꯅꯤꯀꯣ ꯁꯨꯃꯥꯏꯅ, ꯑꯣꯚꯔꯑꯣꯜ ꯄꯔꯁꯦꯟꯇꯦꯖ ꯏꯕꯁꯦ꯫ 4 4 ꯑꯥꯔ 16ꯅꯤ꯫ ꯁꯤꯗꯤ ꯃꯌꯥꯝ ꯍꯟꯊꯔꯛꯑꯦꯀꯣ ꯚꯦꯂꯨꯁꯦ꯫ 25ꯇꯒꯤ 16ꯅꯤ꯫ ꯍꯟꯊꯔꯛꯏꯁꯦ ꯀꯌꯥꯅꯣ ꯍꯥꯏꯕ ꯃꯇꯝꯗ, ꯃꯥꯏꯅꯁ ꯇꯧꯔꯗꯤ 9 ꯇꯥꯔꯦꯅ꯫ ꯄꯔꯁꯦꯟꯇꯦꯖꯁꯦ ꯚꯦꯂꯨ ꯍꯣꯠꯀꯦ ꯍꯥꯏꯕ ꯇꯥꯔꯗꯤ, ꯑꯅꯤꯁꯤꯒꯤ ꯗꯤꯐ꯭ꯔꯦꯟꯁꯁꯤꯅ ꯃꯊꯛ ꯊꯝꯕꯤꯔꯣ꯫ ꯑꯣꯔꯤꯖꯤꯅꯦꯜ ꯚꯦꯂꯨꯁꯤꯅ ꯃꯌꯥꯝ, 25ꯁꯤꯅ ꯑꯣꯔꯤꯖꯤꯅꯦꯜꯅꯤꯀꯣ, ꯑꯣꯔꯤꯖꯤꯅꯦꯜ ꯅꯠꯇ꯭ꯔꯒ ꯕꯦꯁ ꯚꯦꯂꯨꯗꯨꯅꯤꯀꯣ꯫ ꯑꯣꯔꯤꯖꯤꯅꯦꯜꯁꯤꯅ ꯃꯈꯥꯗ ꯑꯗꯨꯝ ꯊꯝꯕꯤꯔꯣ, ꯑꯗꯨꯒ ꯏꯟꯇꯨ 100ꯅꯤꯀꯣ꯫ 25ꯅ ꯀꯛꯑꯗꯤ 25 4 ꯑꯥꯔ 100, ꯁꯤꯗꯤ 25 1 ꯏꯁ 4 9 ꯑꯥꯔ 36ꯅꯤꯀꯣ꯫ ꯁꯨꯃꯥꯏꯅ ꯌꯥꯝ ꯂꯥꯏꯅ ꯍꯣꯠꯄꯅꯤꯀꯣ꯫ ꯑꯣꯞꯁꯟ ꯅꯝꯕꯔ A ꯍꯥꯏꯁꯦ ꯂꯣꯏ ꯆꯨꯝꯗꯣꯏꯅꯤ꯫ ꯑꯗꯣ ꯃꯌꯥꯝ, ꯃꯦꯊꯠꯁꯦ ꯁꯛꯁꯦꯁꯤꯞꯅꯁꯨ ꯍꯣꯠꯄ ꯍꯩꯒꯗꯕꯅꯤ ꯑꯃꯗꯤ ꯔꯦꯁꯤꯌꯣꯅꯁꯨ ꯍꯣꯠꯄ ꯍꯩꯒꯗꯕꯅꯤꯀꯣ꯫ ꯃꯦꯊꯠ ꯑꯅꯤꯃꯛ ꯍꯩꯔꯀꯥꯟꯗꯅꯤ ꯑꯩꯈꯣꯏꯅ ꯍꯩꯕ ꯍꯥꯏꯅ ꯂꯥꯛꯇꯣꯏꯁꯤꯀꯣ꯫ ꯍꯥꯏꯗꯤ ꯀꯣꯏꯁꯟꯁꯦ ꯂꯩꯔꯛꯑꯒꯗꯤ ꯔꯦꯁꯤꯌꯣꯅ ꯍꯣꯠꯇꯣꯏꯅꯤꯅ, ꯁꯛꯁꯦꯁꯤꯞꯇꯪ ꯍꯩꯔꯒꯗꯤ ꯌꯥꯔꯣꯏꯀꯣ꯫ ꯏꯂꯦꯛꯁꯟ ꯇꯥꯏꯞꯁꯨ ꯂꯣꯏꯅ ꯍꯣꯠꯁꯦ, ꯂꯣꯏꯅ ꯕꯦꯁꯤꯛꯇꯒꯤ ꯂꯣꯏꯅ ꯃꯦꯊꯠ ꯃꯈꯜꯁꯤꯡꯁꯦ ꯂꯣꯏꯅ ꯈꯪꯉꯀꯥꯟꯗ ꯇꯧꯔꯛꯇꯣꯏꯅꯤꯀꯣ꯫ ꯑꯗꯨꯗꯤ ꯃꯌꯥꯝ, ꯀꯣꯏꯁꯟ ꯑꯃꯃꯨꯛ ꯂꯥꯛꯑꯦ꯫ When the price of a watch is reduced, reduce ꯍꯥꯏꯔꯦ, the number of watches sold is increased, increase ꯍꯥꯏꯔꯦꯀꯣ꯫ What is the effect on the sale? ꯁꯤꯗ ꯃꯌꯥꯝ, ꯁꯛꯁꯦꯁꯤꯞ ꯃꯦꯊꯠ ꯄꯥꯟ ꯌꯥꯕ꯭ꯔꯥ ꯍꯥꯏꯁꯤ ꯌꯦꯡꯉꯁꯤꯀꯣ꯫ ꯄ꯭ꯔꯥꯏꯁ ꯂꯩ, ꯄ꯭ꯔꯥꯏꯁ ꯑꯃ ꯄꯤꯔꯝꯃꯦ꯫ ꯄ꯭ꯔꯥꯏꯁꯀ ꯅꯝꯕꯔ ꯑꯣꯐ ꯋꯥꯠꯁꯀ, ꯄꯣꯠ ꯑꯃꯒꯤ ꯃꯃꯜꯒ, ꯍꯥꯏꯗꯤ ꯌꯣꯜꯂꯤꯕ ꯄꯣꯠ, ꯘꯔꯤ ꯃꯁꯤꯡꯁꯤꯒ ꯃꯜꯇꯤꯄ꯭ꯂꯥꯏ ꯇꯧꯔꯗꯤ ꯃꯌꯥꯝ, ꯑꯩꯈꯣꯏꯅ ꯐꯪꯗꯣꯏꯁꯤ ꯁꯦꯜꯁꯅꯤꯀꯣ, ꯇꯣꯇꯦꯜ ꯁꯦꯜꯁꯁꯦ꯫ ꯑꯗꯨ ꯑꯣꯏꯕ ꯇꯥꯔꯗꯤ ꯃꯌꯥꯝ, ꯁꯤꯗ ꯄꯤꯔꯝꯃꯤꯁꯦ ꯑꯃꯅ ꯔꯤꯗ꯭ꯌꯨꯁꯅꯤ, ꯑꯃꯅ ꯏꯟꯀ꯭ꯔꯤꯁꯅꯤꯀꯣ꯫ ꯁꯤꯁꯦ ꯄ꯭ꯔꯥꯏꯁꯀ ꯅꯝꯕꯔ ꯑꯣꯐ ꯋꯥꯠꯁꯀ ꯄꯤꯔꯝꯃꯦ, ꯁꯛꯁꯦꯁꯤꯞ ꯄꯥꯟꯕ ꯌꯥꯔꯅꯤꯀꯣ꯫ ꯄꯥꯟꯕ ꯌꯥꯔꯗꯤ ꯁꯛꯁꯦꯁꯤꯞ ꯑꯗꯨꯝ ꯄꯥꯜꯂꯣ꯫ ꯑꯗꯨꯗꯤ ꯃꯌꯥꯝ, ꯚꯦꯂꯨꯁꯤ ꯑꯃꯅ ꯃꯥꯏꯅꯁ 20ꯅꯤ, ꯑꯃꯅ ꯄ꯭ꯂꯁ 40ꯅꯤꯀꯣ꯫ ꯁꯤ ꯏꯕꯁꯤ ꯃꯌꯥꯝ ꯄ꯭ꯂꯁ 40ꯅ ꯍꯥꯟꯅ ꯏꯔꯁꯨ ꯆꯞ ꯃꯥꯟꯅꯅꯤꯀꯣ꯫ ꯃꯥꯏꯅꯁꯀ ꯄ꯭ꯂꯁꯀ ꯏꯟꯇꯨ ꯇꯧꯅꯔꯗꯤ ꯃꯌꯥꯝ ꯃꯥꯏꯅꯁ ꯇꯥꯏꯀꯣ꯫ 20 ꯏꯟꯇꯨ 40꯫ ꯐꯣꯔꯃꯨꯂꯥꯁꯦ ꯁꯤꯗ ꯃꯥꯏꯅꯁꯀꯤ ꯄ꯭ꯂꯁꯀꯤ ꯍꯥꯏꯅ ꯅꯤꯡꯁꯤꯡꯕꯒꯤ ꯃꯊꯧ ꯇꯥꯗꯦꯀꯣ꯫ ꯁꯤꯗ ꯂꯩꯔꯝꯃꯦ, ꯁꯤꯒꯤ ꯂꯩꯔꯝꯃꯤꯕ ꯁꯥꯏꯟ ꯑꯅꯤꯁꯤ ꯃꯜꯇꯤꯄ꯭ꯂꯥꯏ ꯇꯧꯔꯒ ꯑꯗꯨꯝ ꯊꯝꯃꯣꯀꯣ꯫ ꯈ꯭ꯋꯥꯏꯗꯒꯤ ꯑꯔꯥꯏꯕ ꯇꯦꯛꯅꯤꯛꯅꯤ ꯑꯩꯅ ꯇꯧꯔꯤꯁꯦ꯫ ꯑꯗꯨ ꯑꯣꯏꯕ ꯇꯥꯔꯗꯤ ꯃꯌꯥꯝ, ꯃꯥꯏꯅꯁ ꯃꯥꯏꯅꯁꯇꯤ ꯄ꯭ꯂꯁꯅꯤ, ꯑꯗꯨꯕꯨ ꯃꯥꯏꯅꯁ ꯃꯥꯏꯅꯁꯇꯤ ꯄ꯭ꯂꯁꯅꯤ, ꯃꯥꯏꯅꯁ ꯄ꯭ꯂꯁꯇꯤ ꯃꯌꯥꯝ ꯀꯩꯅꯣ? ꯃꯥꯏꯅꯁ ꯑꯣꯏꯗꯣꯏꯅꯤꯀꯣ꯫ ꯃꯥꯏꯅꯁ ꯇꯧꯅꯔꯗꯤ ꯃꯌꯥꯝ 20 ꯇꯥꯔꯦ꯫ ꯁꯥꯏꯟꯁꯤꯗꯤ ꯀꯔꯝꯕꯒꯤ ꯁꯥꯏꯟ ꯊꯝꯅꯤ ꯍꯥꯏꯕ ꯃꯇꯝꯗ, ꯑꯆꯧꯕ ꯕꯤꯒꯔ ꯅꯝꯕꯔꯒꯤ ꯁꯥꯏꯟꯁꯦ ꯑꯣꯏꯅꯤꯕ, ꯄ꯭ꯂꯁꯅꯤꯀꯣ꯫ ꯑꯗꯨꯗꯤ ꯁꯤꯗꯤ ꯃꯌꯥꯝ ꯃꯥꯏꯅꯁ ꯂꯩꯔꯦ꯫ 4 2 ꯑꯥꯔ 8ꯅꯤ, 20 ꯃꯥꯏꯅꯁ 8ꯇꯤ ꯃꯌꯥꯝ 12 ꯇꯥꯔꯦꯀꯣ꯫ ꯁꯤꯗ ꯇꯥꯔꯛꯏꯕ ꯚꯦꯂꯨꯁꯦ ꯄꯣꯖꯤꯇꯤꯞꯅꯤ, ꯑꯗꯨꯅ ꯏꯟꯀ꯭ꯔꯤꯁꯀꯤ ꯚꯦꯂꯨ ꯇꯥꯅꯤꯀꯣ, ꯗꯤꯀ꯭ꯔꯤꯁꯀꯤ ꯚꯦꯂꯨꯁꯦ ꯇꯥꯔꯣꯏ꯫ ꯗꯤꯀ꯭ꯔꯤꯁꯀꯤ ꯚꯦꯂꯨ ꯇꯥꯔꯣꯏ, ꯏꯟꯀ꯭ꯔꯤꯁꯀꯤ ꯚꯦꯂꯨ ꯇꯥꯗꯣꯏꯅꯤꯀꯣ꯫ ꯂꯣꯏꯅ A ꯇꯥꯔꯦꯀꯣ꯫ ꯑꯗꯨꯗꯤ ꯃꯌꯥꯝ ꯔꯦꯁꯤꯌꯣ ꯃꯦꯊꯠꯅꯁꯨ ꯇꯧꯁꯤꯀꯣ꯫ ꯔꯦꯁꯤꯌꯣ ꯃꯦꯊꯠꯁꯨ ꯍꯣꯠꯂꯝꯁꯤ꯫ ꯔꯦꯁꯤꯌꯣ ꯃꯦꯊꯠꯇ ꯍꯣꯠꯂꯁꯤ ꯃꯌꯥꯝ꯫ 20%ꯀꯤ ꯚꯦꯂꯨꯁꯤꯗꯤ ꯔꯦꯁꯤꯌꯣ ꯃꯦꯊꯠꯇ ꯍꯣꯠꯀꯦ ꯍꯥꯏꯔꯗꯤ ꯃꯌꯥꯝ, ꯑꯦꯅꯤ ꯄꯔꯁꯦꯟꯇꯦꯖ ꯚꯦꯂꯨꯁꯦ ꯐ꯭ꯔꯦꯛꯁꯟꯗ ꯈꯪꯒꯗꯕꯅꯤꯀꯣ꯫ 20%ꯀꯤ ꯚꯦꯂꯨꯗꯤ 1/5ꯅꯤ꯫ ꯔꯤꯗ꯭ꯌꯨꯁ ꯍꯥꯏꯔꯗꯤ ꯃꯌꯥꯝ ꯃꯥꯏꯅꯁ ꯍꯥꯞꯄꯤꯌꯨꯀꯣ꯫ 40%ꯀꯤ ꯚꯦꯂꯨꯁꯤꯗꯤ ꯃꯌꯥꯝ 2/5ꯅꯤꯀꯣ꯫ ꯀꯃꯥꯏꯅ ꯂꯥꯛꯑꯦ ꯍꯥꯏꯕ ꯃꯇꯝꯗ 40 ꯗꯤꯚꯥꯏꯗꯦꯠ ꯕꯥꯏ 100ꯅꯤ꯫ ꯀꯛꯅꯔꯗꯤ 2ꯅ ꯀꯛꯑꯗꯤ 2, 2ꯅ ꯀꯛꯑꯗꯤ 5 ꯀꯣ꯫ ꯁꯤꯗ ꯃꯌꯥꯝ ꯏꯟꯀ꯭ꯔꯤꯁ ꯍꯥꯏꯔꯗꯤ ꯃꯌꯥꯝ ꯄ꯭ꯂꯁꯅꯤꯀꯣ꯫ ꯑꯗꯨ ꯃꯌꯥꯝ ꯍꯥꯟꯅꯒꯤ ꯚꯦꯂꯨꯁꯦ 5 ꯑꯣꯏꯔꯝꯕꯁꯤ ꯃꯥꯏꯅꯁ 1 ꯇꯧꯔꯗꯤ 4 ꯇꯥꯔꯦ꯫ ꯍꯥꯟꯅꯒꯤ ꯚꯦꯂꯨꯁꯤ ꯃꯈꯥꯒꯤꯁꯤꯅ 5 ꯑꯣꯏꯔꯝꯕꯁꯤ ꯄ꯭ꯂꯁ 2 ꯇꯧꯔꯗꯤ ꯃꯌꯥꯝ, ꯄ꯭ꯂꯁ 2 ꯇꯧꯔꯗꯤ 7 ꯇꯥꯔꯦꯀꯣ꯫ ꯀꯛꯅꯕ ꯌꯥꯕ ꯌꯥꯎꯗ꯭ꯔꯦ꯫ ꯑꯅꯤꯁꯦ ꯃꯜꯇꯤꯄ꯭ꯂꯥꯏ ꯇꯧꯔꯣ, ꯑꯅꯤꯁꯦ ꯃꯜꯇꯤꯄ꯭ꯂꯥꯏ ꯇꯧꯔꯣꯀꯣ꯫ 5 5 ꯑꯥꯔ 25, 7 4 ꯑꯥꯔ 28 ꯀꯣ꯫ ꯑꯗꯨꯗꯤ ꯃꯌꯥꯝ, ꯚꯦꯂꯨꯁꯤ ꯍꯦꯟꯒꯠꯂꯦꯀꯣ꯫ ꯍꯦꯟꯒꯠꯂꯛꯏ ꯚꯦꯂꯨꯁꯤ ꯑꯅꯤꯁꯤꯒꯤ ꯗꯤꯐ꯭ꯔꯦꯟꯁ ꯑꯣꯏꯗꯣꯏꯅꯤꯀꯣ꯫ ꯗꯤꯐ꯭ꯔꯦꯟꯁꯇꯤ ꯃꯌꯥꯝ 25ꯀ 28ꯀ ꯈꯥꯏꯗꯣꯛꯅꯔꯗꯤ 3 ꯇꯥꯔꯦꯀꯣ꯫ ꯑꯣꯔꯤꯖꯤꯅꯦꯜ ꯚꯦꯂꯨꯁꯤꯗꯤ ꯃꯌꯥꯝ 25ꯅꯤꯀꯣ, ꯏꯟꯇꯨ 100%ꯅꯦꯕ꯫ ꯁꯤꯗꯤ ꯃꯌꯥꯝ 25ꯅ ꯀꯛꯑꯗꯤ 1, 25ꯅ ꯀꯛꯑꯗꯤ 4 ꯀꯣ꯫ 3 4 ꯑꯥꯔ 12ꯁꯦ ꯑꯣꯞꯁꯟ ꯅꯝꯕꯔ A ꯁꯨꯃꯥꯏꯅ ꯇꯥꯔꯛꯏꯅꯦ꯫ 5:4ꯁꯦ ꯀꯃꯥꯏꯅ ꯇꯥꯔꯛꯏꯅꯣ ꯍꯪꯉꯦ꯫ ꯍꯧꯖꯤꯛꯁꯤ ꯑꯣꯔꯤꯖꯤꯅꯦꯜ ꯚꯦꯂꯨꯁꯦ, ꯃꯈꯥꯒꯤ ꯚꯦꯂꯨꯁꯤꯅ ꯑꯣꯔꯤꯖꯤꯅꯦꯜ ꯚꯦꯂꯨ ꯑꯗꯨꯝ ꯑꯣꯏꯗꯣꯏꯅꯦꯕ꯫ ꯁꯤꯅ ꯑꯣꯔꯤꯖꯤꯅꯦꯜꯅꯦꯕ, ꯁꯤꯅ ꯅ꯭ꯌꯨꯅꯦꯕ꯫ ꯃꯌꯥꯝ ꯒ꯭ꯌꯥꯟ ꯇꯥꯔꯝꯃꯅꯤ ꯍꯥꯏꯅ ꯑꯩꯅ ꯑꯗꯨꯝ ꯁꯨꯃꯥꯏꯅ ꯏꯕꯅꯤꯀꯣ꯫ ꯑꯍꯥꯟꯕ ꯏꯔꯤꯁꯤꯅ ꯃꯌꯥꯝ ꯄ꯭ꯔꯥꯏꯁꯅꯦꯕꯀꯣ꯫ ꯑꯍꯥꯟꯕ ꯏꯔꯤꯁꯤꯅ ꯄ꯭ꯔꯥꯏꯁꯅꯤ꯫ ꯑꯅꯤꯁꯨꯕꯁꯤꯅ ꯅꯝꯕꯔ ꯑꯣꯐ ꯋꯥꯠꯆꯦꯁꯅꯤꯀꯣ꯫ ꯅꯝꯕꯔ ꯑꯣꯐ ꯋꯥꯠꯆꯦꯁꯅꯤ꯫ ꯂꯥꯁꯀꯤ ꯚꯦꯂꯨ ꯏꯔꯤꯁꯤꯅ ꯁꯦꯜꯁꯇꯨꯅꯤꯀꯣ꯫ ꯒ꯭ꯌꯥꯟ ꯇꯥꯅꯕ ꯃꯌꯥꯝꯁꯨ ꯑꯗꯨꯝ ꯊꯥ ꯊꯥꯔ ꯍꯣꯠꯄ ꯌꯥꯏꯀꯣ꯫ ꯍꯥꯏꯗꯤ ꯀꯣꯏꯁꯟ ꯑꯃꯗ ꯊꯥꯈ꯭ꯔꯦ ꯍꯥꯏꯅ ꯈꯪꯉꯝꯃꯒꯅꯤ ꯍꯥꯏꯅ ꯑꯩꯅ ꯑꯗꯨꯝ ꯊꯥꯗꯕꯤ ꯆꯠꯄꯅꯤꯀꯣ꯫ ꯁꯨꯃꯥꯏꯅ ꯊꯥꯔꯒꯗꯤ ꯃꯌꯥꯝ ꯍꯦꯟꯅꯁꯨ ꯑꯟꯗꯔꯁꯇꯦꯟ ꯇꯧꯔꯅꯦꯅ ꯈꯜꯂꯦ꯫ ꯑꯣꯞꯁꯟ ꯅꯝꯕꯔ B ꯇꯥꯔꯣꯏꯀꯣ꯫ ꯑꯣꯞꯁꯟ ꯅꯝꯕꯔ A ꯇꯥꯗꯣꯏꯅꯤ꯫ ꯃꯌꯥꯝ ꯂꯥꯏꯚ ꯁ꯭ꯇ꯭ꯔꯤꯝꯁꯦ ꯂꯥꯏꯛ ꯇꯧꯁꯤꯟꯕꯤꯌꯨꯀꯣ꯫ ꯅꯦꯛꯁ ꯀꯣꯏꯁꯟ ꯑꯃ ꯂꯥꯛꯑꯁꯤ꯫ The price of a machine got depreciated by 50% in the first year, 33 whole number 1 by 3 percentage in the second year, and 25% in the third year. Overall, by how much the machine is depreciated? ꯁꯤꯗ depreciated ꯍꯥꯏꯕ ꯋꯥꯍꯩ ꯑꯃ ꯏꯟꯇ꯭ꯔꯣꯗ꯭ꯌꯨꯁ ꯇꯧꯔꯦꯀꯣ꯫ Depreciated ꯍꯥꯏꯕꯗꯤ ꯃꯌꯥꯝ ꯍꯟꯊꯔꯛꯄ ꯍꯥꯏꯕꯅꯤꯀꯣ꯫ ꯚꯦꯂꯨꯁꯦ ꯍꯟꯊꯔꯛꯄꯗꯨꯅꯦꯕ depreciated ꯍꯥꯏꯗꯤ ꯃꯌꯥꯝ꯫ ꯍꯟꯊꯔꯛꯄ ꯍꯥꯏꯔꯗꯤ ꯃꯌꯥꯝ ꯃꯥꯒꯤ ꯚꯦꯂꯨꯁꯦ ꯃꯥꯏꯅꯁ ꯑꯣꯏꯔꯅꯤꯀꯣ꯫ ꯍꯟꯊꯔꯒꯗꯤ ꯃꯌꯥꯝ ꯃꯥꯏꯅꯁꯅꯤ꯫ ꯗꯤꯄ꯭ꯔꯤꯁꯤꯌꯦꯇꯦꯗ ꯍꯥꯏꯔꯤꯕꯁꯤꯡꯁꯤ ꯂꯣꯏꯅ ꯃꯥꯏꯅꯁꯅꯤꯀꯣ꯫ ꯁꯤ ꯍꯟꯊꯕ ꯉꯥꯛꯇꯅꯤ꯫ ꯍꯟꯊꯕ ꯉꯥꯛꯇ ꯑꯣꯏꯔꯗꯤ ꯃꯌꯥꯝ ꯃꯥꯏꯅꯁꯀꯤ ꯚꯦꯂꯨ ꯉꯥꯛꯇꯅꯤꯀꯣ꯫ ꯑꯗꯨꯒ ꯃꯌꯥꯝ ꯑꯩꯈꯣꯏꯅ ꯁꯦꯔꯤꯁ ꯃꯦꯊꯠ, ꯑꯩꯈꯣꯏꯅ ꯁꯛꯁꯦꯁꯤꯞ ꯃꯦꯊꯠꯁꯦ ꯀꯩꯗ ꯁꯤꯖꯤꯟꯅꯒꯦ ꯍꯥꯏꯅ ꯍꯥꯏꯒꯦ? ꯄꯔꯁꯦꯟꯇꯦꯖ ꯚꯦꯂꯨꯁꯦ ꯂꯥꯏꯔꯀꯥꯟꯗꯅꯦꯕ, ꯏꯖꯤ ꯑꯣꯏꯔꯀꯥꯟꯗ, ꯄꯔꯁꯦꯟꯇꯦꯖ ꯚꯦꯂꯨꯁꯦ ꯏꯖꯤ ꯑꯣꯏꯔꯀꯥꯟꯗ ꯁꯦꯔꯤꯁ ꯃꯦꯊꯠꯁꯦ ꯁꯤꯖꯤꯟꯅꯕꯅꯤꯀꯣ, ꯁꯛꯁꯦꯁꯤꯞꯁꯦ꯫ ꯑꯗꯨꯒ ꯑꯩꯈꯣꯏꯅ ꯔꯦꯁꯤꯌꯣ ꯃꯦꯊꯠ ꯁꯤꯖꯤꯟꯅꯔꯤꯁꯤꯗꯤ ꯑꯦꯅꯤ ꯄꯔꯁꯦꯟꯇꯦꯖ ꯚꯦꯂꯨ, ꯂꯨꯒꯦꯔꯥ ꯂꯥꯏꯒꯦꯔꯥ ꯄꯤꯔꯝꯕꯗ ꯔꯦꯁꯤꯌꯣ ꯃꯦꯊꯠꯅ ꯂꯣꯏ ꯌꯥꯏ꯫ ꯁꯤꯗ ꯄꯔꯁꯦꯟꯇꯦꯖ ꯚꯦꯂꯨꯁꯦ ꯃꯌꯥꯝ ꯃꯤꯛꯁ ꯅꯝꯕꯔꯗ ꯄꯤꯔꯝꯃꯦꯀꯣ꯫ ꯑꯗꯨ ꯑꯣꯏꯔꯗꯤ ꯃꯌꯥꯝ ꯔꯦꯁꯤꯌꯣ ꯃꯦꯊꯠꯅ ꯈ꯭ꯋꯥꯏꯗꯒꯤ ꯕꯦꯁ ꯑꯣꯏꯔꯅꯤ꯫ ꯔꯦꯁꯤꯌꯣ ꯃꯦꯊꯠꯅ ꯍꯣꯠꯂꯁꯤꯀꯣ꯫ ꯑꯍꯨꯝꯂꯛꯅꯤꯀꯣ꯫ ꯃꯦꯆꯤꯟ ꯑꯃꯒꯤ ꯄ꯭ꯔꯥꯏꯁ ꯍꯟꯊꯔꯤꯁꯦ ꯑꯍꯨꯝꯂꯛꯅꯤ꯫ ꯑꯗꯣ ꯃꯌꯥꯝ ꯑꯍꯥꯟꯕꯗꯅ ꯁꯨꯃꯥꯏꯅ ꯐꯥꯔꯁ ꯏꯌꯥꯔ, ꯁꯦꯀꯦꯟ ꯏꯌꯥꯔ, ꯊꯥꯔꯠ ꯏꯌꯥꯔ ꯁꯨꯃꯥꯏꯅ ꯇꯧꯕ ꯌꯥꯏꯀꯣ꯫ ꯂꯥꯁꯇꯗꯤ ꯃꯌꯥꯝ ꯑꯣꯚꯔꯑꯣꯜ ꯍꯪꯕꯅꯤꯀꯣ꯫ ꯑꯣꯚꯔꯑꯣꯜꯁꯤꯅ ꯈ꯭ꯋꯥꯏ ꯂꯥꯁꯇ ꯇꯥꯗꯣꯏꯅꯤꯀꯣ꯫ ꯁꯨꯃꯥꯏꯅ ꯏꯊꯣꯛꯑꯦ꯫ ꯁꯤꯗꯅ ꯑꯣꯜꯒꯤ ꯏꯕꯤꯔꯣ, ꯁꯤꯗꯅ ꯅ꯭ꯌꯨꯒꯤ ꯏꯕꯤꯔꯣꯀꯣ꯫ ꯁꯨꯃꯥꯏꯅ ꯏꯕꯒꯤ ꯅꯤꯌꯣꯝꯁꯦ ꯍꯦꯛ ꯈꯪꯕꯗ ꯂꯣꯏꯔꯦꯀꯣ ꯃꯌꯥꯝ꯫ ꯑꯍꯥꯟꯕꯗ 50%ꯅꯦ꯫ 50%ꯁꯤꯗꯤ ꯃꯌꯥꯝ 1/2ꯅꯤꯀꯣ꯫ ꯗꯤꯄ꯭ꯔꯤꯁꯤꯌꯦꯇꯦꯠ ꯍꯥꯏꯕꯗꯤ ꯃꯥꯏꯅꯁꯅꯦ ꯍꯥꯏꯈ꯭ꯔꯦ, ꯑꯗꯨꯅ ꯃꯥꯏꯅꯁꯅꯦ ꯑꯣꯏꯗꯣꯏꯁꯦ꯫ ꯑꯗꯨꯒ ꯑꯅꯤꯁꯨꯕꯗꯅ 33 ꯍꯣꯜ ꯅꯝꯕꯔ 1/3 ꯄꯥꯔꯁꯦꯟꯇꯦꯖꯅꯤ꯫ ꯁꯤꯒꯤ ꯚꯦꯂꯨꯁꯤꯗꯤ ꯃꯌꯥꯝ 1/3ꯅꯤꯀꯣ꯫ ꯁꯤꯁꯨ ꯃꯥꯏꯅꯁꯅꯤ ꯂꯣꯏꯅ꯫ ꯑꯗꯨꯒ ꯑꯔꯣꯏꯕ ꯊꯥꯔꯠ ꯏꯌꯥꯔꯗꯅ 25%꯫ 25%ꯒꯤ ꯚꯦꯂꯨꯗꯤ ꯃꯌꯥꯝ 1/4ꯅꯤ꯫ 25 ꯗꯤꯚꯥꯏꯗꯦꯠ ꯕꯥꯏ 100ꯅꯤꯀꯣ, ꯀꯛꯅꯔꯒ ꯇꯥꯔꯛꯄꯅꯤ ꯁꯤꯁꯦ꯫ ꯑꯗꯨ ꯃꯌꯥꯝ ꯚꯦꯂꯨꯁꯤ ꯏꯊꯣꯛꯄ ꯌꯥꯔꯅꯤꯀꯣ꯫ ꯍꯥꯟꯅ 2 ꯑꯣꯏꯔꯝꯃꯦꯀꯣ, ꯑꯣꯔꯤꯖꯤꯅꯦꯜ ꯚꯦꯂꯨ 2 ꯑꯣꯏꯔꯝꯃꯦ, ꯃꯥꯏꯅꯁ 1 ꯇꯧꯔꯗꯤ ꯃꯌꯥꯝ 1 ꯑꯣꯟꯈ꯭ꯔꯦꯀꯣ꯫ ꯁꯦꯀꯦꯟ ꯏꯌꯥꯔꯒꯤꯗꯤ ꯃꯌꯥꯝ 3 ꯑꯣꯏꯔꯝꯃꯦꯀꯣ ꯍꯥꯟꯅ꯫ ꯃꯈꯥꯒꯤ ꯚꯦꯂꯨꯁꯤꯅ ꯑꯣꯔꯤꯖꯤꯅꯦꯜ ꯑꯗꯨꯝ ꯑꯣꯏꯗꯣꯏꯅꯤ, ꯃꯥꯏꯅꯁ 1 ꯇꯧꯔꯗꯤ ꯃꯌꯥꯝ 2 ꯇꯥꯔꯦ꯫ ꯑꯗꯨꯒ ꯊꯥꯔꯠ ꯏꯌꯥꯔꯒꯤꯅ ꯍꯥꯟꯅ 4 ꯑꯣꯏꯔꯝꯃꯅꯤ, ꯃꯥꯏꯅꯁ 1 ꯇꯧꯔꯗꯤ 3 ꯇꯥꯔꯦꯀꯣ꯫ ꯁꯤꯗ ꯄꯤꯔꯝꯃꯤꯕ ꯚꯦꯂꯨꯁꯦ ꯂꯦꯐ ꯔꯥꯏꯠꯄꯨ ꯑꯣꯏꯔꯗꯤ ꯀꯛꯅꯕ ꯌꯥꯏꯀꯣ, ꯀꯛꯅꯕ ꯍꯦꯛ ꯌꯥꯕꯗ 3ꯒ 3ꯒ ꯀꯛꯅꯕ ꯌꯥꯔꯦ, 2ꯒ 2ꯒ ꯀꯛꯅꯕ ꯌꯥꯔꯦꯀꯣ꯫ ꯑꯗꯨꯗꯤ ꯃꯌꯥꯝ ꯑꯣꯚꯔꯑꯣꯜꯁꯦ ꯑꯣꯔꯤꯖꯤꯅꯦꯜꯒꯤ ꯚꯦꯂꯨꯁꯦ ꯃꯌꯥꯝ ꯀꯛꯅꯕ ꯍꯥꯏꯁꯦ 1ꯅꯤꯀꯣ ꯂꯦꯝꯍꯧꯔꯤꯁꯦ꯫ ꯀꯛꯅꯕ ꯍꯥꯏꯁꯦ 0 ꯑꯣꯏꯍꯧꯕ ꯅꯠꯇꯦ, ꯗꯤꯚꯥꯏꯠ ꯇꯧꯔꯤꯅꯦꯕ꯫ 1 ꯏꯟꯇꯨ 1 ꯏꯟꯇꯨ 4ꯗꯤ ꯃꯌꯥꯝ 1 ꯇꯥꯔꯦ꯫ ꯅ꯭ꯌꯨꯒꯤ ꯚꯦꯂꯨꯁꯤꯗꯤ 1 ꯏꯟꯇꯨ 1 ꯏꯟꯇꯨ 1ꯗꯤ 1 ꯇꯥꯔꯦꯀꯣ꯫ ꯑꯗꯨꯗꯤ ꯃꯌꯥꯝ ꯗꯤꯀ꯭ꯔꯤꯁ ꯇꯧꯔꯦꯀꯣ, ꯚꯦꯂꯨꯁꯦ ꯍꯟꯊꯔꯛꯑꯦ꯫ ꯆꯍꯤ ꯑꯍꯨꯝꯃꯨꯛ ꯂꯣꯏꯅ ꯍꯟꯊꯕꯅꯤꯅ ꯂꯥꯁꯇ ꯍꯟꯊꯔꯛꯀꯅꯤꯀꯣ꯫ ꯍꯟꯊꯔꯛꯏꯕ ꯚꯦꯂꯨꯁꯤ ꯀꯌꯥꯅꯣ ꯍꯥꯏꯕ ꯃꯇꯝꯗ ꯃꯌꯥꯝ ꯃꯥꯏꯅꯁ ꯇꯧꯔꯒ ꯈꯪꯉꯦꯀꯣ꯫ ꯃꯥꯏꯅꯁ ꯇꯧꯔꯗꯤ ꯃꯌꯥꯝ 4ꯒ 3ꯒ ꯈꯥꯏꯗꯣꯛꯅꯔꯗꯤ, 4ꯒ 1 ꯈꯥꯏꯗꯣꯛꯅꯔꯗꯤ 3 ꯇꯥꯏꯅ꯫ ꯁꯤꯒ 4ꯁꯤꯅ ꯃꯌꯥꯝ ꯑꯣꯔꯤꯖꯤꯅꯦꯜꯅꯤꯀꯣ, ꯑꯣꯔꯤꯖꯤꯅꯦꯜꯒꯤ ꯚꯦꯂꯨꯅꯤ꯫ ꯑꯗꯨ ꯑꯣꯏꯕ ꯇꯥꯔꯗꯤ ꯃꯌꯥꯝ ꯑꯣꯔꯤꯖꯤꯅꯦꯜꯁꯤꯅ ꯃꯈꯥꯗ ꯊꯝꯕꯤꯔꯣ, ꯏꯟꯇꯨ 100ꯅꯤꯀꯣ꯫ 3/4ꯒꯤ ꯄꯥꯔꯁꯦꯟꯇꯦꯖ ꯚꯦꯂꯨꯗꯤ ꯃꯌꯥꯝ ꯍꯥꯟꯅꯁꯨ ꯈꯪꯕꯤꯔꯝꯃꯅꯤꯀꯣ꯫ ꯁ꯭ꯇꯦꯟꯗꯔꯠ ꯄꯥꯔꯁꯦꯟꯇꯦꯖ ꯚꯦꯂꯨꯅꯦꯕ, 75% ꯇꯥꯕꯅꯤꯀꯣ 3/4ꯒꯤ ꯄꯥꯔꯁꯦꯟꯇꯦꯖ ꯚꯦꯂꯨꯁꯤ꯫ ꯃꯌꯥꯝ ꯁꯤꯒꯤ ꯀꯣꯏꯁꯟ ꯈꯨꯍꯣꯠꯁꯦ ꯀꯃꯥꯏꯅ ꯇꯧꯒꯦ? ꯅꯨꯡꯉꯥꯏꯕ꯭ꯔꯥ ꯅꯨꯡꯉꯥꯏꯇꯕ꯭ꯔꯥ? ꯁꯤ MTSꯇ ꯍꯪꯈꯤꯕ ꯀꯣꯏꯁꯟꯅꯤꯀꯣ꯫ SSC MTS ꯍꯥꯏꯁꯦ 10 ꯄꯥꯁꯀꯤ ꯊꯕꯛꯅꯤꯀꯣ꯫ 10 ꯄꯥꯁꯀꯤ ꯊꯕꯛ ꯑꯣꯏꯔꯁꯨ ꯃꯌꯥꯝ ꯄꯥꯔꯁꯦꯟꯇꯦꯖ ꯚꯦꯂꯨꯁꯦ ꯑꯍꯨꯝ ꯄꯤꯔꯒ ꯀꯣꯏꯁꯟꯁꯦ ꯐꯖꯍꯜꯂꯦꯀꯣ꯫ ꯃꯌꯥꯝ ꯀꯣꯏꯁꯟꯁꯦ ꯂꯨꯔꯒꯁꯨ ꯁꯨꯃꯥꯏꯅ ꯂꯥꯏ ꯂꯥꯏꯅ ꯍꯣꯠꯄ ꯌꯥꯏꯀꯣ꯫ ꯀꯣꯏꯁꯟ ꯐꯖꯕ ꯑꯣꯏꯔꯒꯁꯨ ꯀꯣꯏꯁꯟ ꯂꯥꯏ ꯍꯥꯏꯕ, ꯀꯣꯏꯁꯟꯁꯦ ꯂꯨꯏ ꯍꯥꯏꯕ ꯂꯩꯇꯦ ꯍꯥꯏꯇꯥꯔꯦ꯫ ꯑꯩꯈꯣꯏꯅ ꯍꯣꯠꯄꯒꯤ ꯅꯤꯌꯣꯝ ꯈꯪꯉꯒꯗꯤ ꯂꯣꯏꯅ ꯁꯣꯔꯠ ꯃꯦꯊꯠꯇ ꯂꯣꯏꯅ ꯍꯣꯠꯄ ꯌꯥꯗꯣꯏꯅꯦꯕ꯫ ꯃꯌꯥꯝ ꯚꯤꯗꯤꯑꯣꯁꯦ ꯂꯥꯏꯛ ꯇꯧꯗ꯭ꯔꯤꯕ ꯌꯥꯎꯔꯒꯗꯤ ꯂꯥꯏꯛ ꯇꯧꯁꯤꯟꯕꯤꯌꯣꯀꯣ꯫ ꯃꯌꯥꯝ ꯁꯨꯃꯥꯏꯅ ꯀꯣꯏꯁꯟꯁꯤꯡ ꯑꯁꯦ ꯂꯣꯏꯅ ꯂꯥꯏꯅ ꯍꯣꯠꯁꯦꯕ꯫ ꯑꯗꯨꯒ ꯃꯌꯥꯝ ꯁꯟꯗꯦꯁꯤ ꯁꯨꯇꯤ ꯊꯥꯁꯦꯀꯣ꯫ ꯁꯟꯗꯦꯁꯤꯗꯤ ꯑꯗꯨꯝ ꯍꯣꯂꯤꯗꯦ ꯑꯣꯏꯁꯦ, ꯃꯌꯥꯝ ꯔꯤꯚꯤꯖꯟ ꯇꯧꯅꯕ꯫ ꯁꯟꯗꯦꯗꯤ ꯍꯣꯂꯤꯗꯦ ꯑꯣꯏꯁꯤ꯫ ꯑꯗꯨꯒ ꯁꯟꯗꯦꯁꯤꯗ ꯃꯌꯥꯝ ꯑꯩꯅ ꯇꯥꯛꯈ꯭ꯔꯤꯕ ꯀ꯭ꯂꯥꯁꯁꯤꯡꯁꯦ, ꯇꯧꯈ꯭ꯔꯤꯕ ꯀꯣꯏꯁꯟꯁꯤꯡꯁꯦ ꯃꯌꯥꯝ ꯔꯤꯚꯤꯖꯟ ꯑꯣꯏꯅ ꯆꯠꯄꯤꯌꯨꯀꯣ꯫ ꯃꯌꯥꯝ ꯀ꯭ꯂꯥꯁꯁꯦ ꯅꯨꯡꯉꯥꯏꯔꯒꯗꯤ ꯚꯤꯗꯤꯑꯣꯁꯦ ꯂꯥꯏꯛ ꯇꯧꯁꯤꯟꯕꯤꯔꯣ꯫ ꯑꯗꯨꯒ ꯊꯕꯛꯀꯤꯗꯃꯛꯇ ꯄ꯭ꯔꯤꯄꯦꯔꯦꯁꯟ ꯇꯧꯔꯤꯕ, ꯂꯥꯏꯚ ꯀ꯭ꯂꯥꯁ ꯌꯥꯎꯕ ꯉꯝꯗꯕ, ꯍꯥꯏꯗꯤ ꯊꯕꯛ ꯁꯨꯔꯒ ꯍꯜꯂꯛꯑꯒ ꯆꯥꯛ ꯆꯥ ꯂꯩꯕꯒꯤ ꯃꯇꯝ ꯑꯃꯗꯤ ꯗꯨꯀꯥꯟ ꯐꯝꯕ ꯌꯥꯎꯕ, ꯍꯥꯏꯗꯤ ꯃꯌꯥꯝ ꯁꯨꯃꯥꯏꯅ ꯃꯤꯁꯦ ꯈꯨꯗꯣꯡꯆꯥꯗꯕ ꯃꯌꯥꯝ ꯃꯥꯌꯣꯛꯅꯕ ꯃꯤ ꯃꯌꯥꯝ ꯂꯩꯔꯤꯕ, ꯀꯣꯆꯤꯡ ꯌꯥꯎꯕ ꯉꯝꯗꯕ, ꯑꯗꯨꯅ ꯑꯦꯐꯣꯔꯠ ꯇꯧꯕꯁꯨ ꯉꯝꯗꯕ ꯍꯥꯏꯇꯥꯔꯦ, ꯀꯣꯆꯤꯡ ꯌꯥꯎꯅꯕꯒꯤ ꯄꯩꯁꯥꯁꯨ ꯂꯩꯇꯕ꯫ ꯑꯗꯨꯗꯤ ꯃꯌꯥꯝ ꯁꯨꯃꯥꯏꯅ ꯍꯣꯠꯂꯤꯕ, ꯁꯨꯃꯥꯏꯅ ꯀꯣꯏꯁꯟꯁꯤꯡꯁꯦ ꯁꯨꯃꯥꯏꯅ ꯂꯥꯏꯅ ꯍꯣꯠꯄ ꯌꯥꯏ ꯍꯥꯏꯁꯦ ꯑꯁꯤꯐꯥꯎ ꯈꯪꯗꯕꯤꯗ ꯑꯗꯨꯝ ꯊꯕꯛ ꯑꯃꯗꯤ ꯊꯥꯅꯤꯡꯉꯦ, ꯁꯔꯀꯥꯔꯒꯤ ꯊꯕꯛ ꯑꯃꯗꯤ ꯊꯥꯅꯤꯡꯉꯦ, ꯑꯗꯨ ꯀꯗꯥꯏꯗꯒꯤ ꯃꯦꯇꯦꯔꯤꯌꯦꯜꯁꯦ ꯐꯪꯗꯣꯏꯅꯣ, ꯀꯃꯥꯏꯅ ꯍꯣꯠꯇꯣꯏꯅꯣ ꯍꯥꯏꯕꯁꯦ ꯈꯪꯗꯦ꯫ ꯍꯥꯟꯅ 10 ꯐꯥꯎꯗ ꯑꯩꯈꯣꯏꯅ ꯍꯣꯠꯂꯛꯄ ꯃꯦꯊꯠꯇꯨꯅ ꯍꯣꯠ ꯂꯩꯔꯒꯗꯤ ꯁꯨꯡꯌꯥ ꯌꯥꯔꯣꯏꯕ꯫ ꯃꯌꯥꯝ ꯁꯣꯔꯠ ꯃꯦꯊꯠꯇꯤ ꯃꯌꯥꯝ ꯂꯩꯀꯣ, ꯑꯗꯨꯕꯨ ꯃꯦꯊꯠꯁꯦ ꯀꯃꯥꯏꯅ ꯂꯥꯛꯏꯅꯣ, ꯀꯔꯤꯒꯤꯗꯃꯛꯇ ꯁꯤꯖꯤꯟꯅꯩꯅꯣ ꯍꯥꯏꯕꯁꯤꯡꯁꯦ ꯂꯣꯏꯅ ꯈꯪꯕ ꯇꯥꯔꯒꯗꯤ ꯀꯣꯏꯁꯟꯁꯦ ꯂꯩꯔꯁꯨ ꯂꯣꯏꯅ ꯉꯝꯅꯤꯕ꯫ ꯑꯗꯨꯗ ꯑꯩꯈꯣꯏꯅ ꯍꯩꯖꯔꯒꯗꯤ ꯃꯌꯥꯝ ꯁꯤꯗ ꯑꯣꯔꯤꯖꯤꯅꯦꯜ, ꯅ꯭ꯌꯨ ꯀꯥꯏꯅ ꯊꯥꯔꯤꯁꯦ ꯑꯃꯐꯥꯎ ꯊꯥꯗ꯭ꯔꯁꯨ ꯌꯥꯏ꯫ ꯁꯤꯗ ꯐꯥꯔꯁ, ꯁꯦꯀꯦꯟ, ꯊꯥꯔꯠꯀ ꯔꯦꯁꯤꯌꯣ ꯀꯥꯏꯅ ꯊꯥꯔꯤꯁꯦ ꯑꯃꯐꯥꯎ ꯊꯥꯗꯕꯤꯗ ꯍꯣꯠꯂꯛꯇꯣꯏꯅꯤꯀꯣ꯫ ꯁꯤꯁꯤꯡꯁꯦ ꯑꯃꯐꯥꯎ ꯊꯥꯔꯛꯇ꯭ꯔꯒꯗꯤ ꯃꯌꯥꯝ ꯍꯣꯠꯄꯁꯦ ꯑꯗꯨꯝ ꯁꯝꯃꯛꯀꯅꯤꯀꯣ꯫ ꯋꯥꯍꯩꯁꯤꯡꯁꯦ ꯑꯃꯐꯥꯎ ꯊꯥꯗ꯭ꯔꯁꯨ ꯏꯁꯥꯅ ꯒ꯭ꯌꯥꯟ ꯇꯥꯔꯛꯇꯣꯏꯅꯦꯕ ꯇꯣꯏꯅ ꯍꯣꯠꯂꯀꯥꯟꯗ꯫ ꯀꯣꯏꯁꯟ ꯄ꯭ꯔꯤꯄꯦꯌꯔ ꯇꯧꯔꯤꯕꯁꯤꯡꯁꯦ ꯂꯣꯏꯅ PDFꯇ ꯊꯥꯒꯠꯂꯦꯀꯣ꯫ ꯋꯥꯠꯁꯑꯦꯞ ꯒ꯭ꯔꯨꯞ ꯑꯃꯗꯤ ꯇꯦꯂꯦꯒ꯭ꯔꯥꯝ ꯆꯦꯅꯦꯜꯗ ꯂꯣꯏꯅ ꯊꯥꯒꯠꯂꯤ꯫ ꯃꯌꯥꯝ ꯚꯤꯗꯤꯑꯣꯁꯤ ꯑꯩꯅ ꯂꯥꯏꯚꯁꯦ ꯂꯣꯏꯔ ꯃꯇꯨꯡꯗ ꯋꯥꯠꯁꯑꯦꯞ ꯒ꯭ꯔꯨꯞ ꯑꯃꯗꯤ ꯇꯦꯂꯦꯒ꯭ꯔꯥꯝ ꯆꯦꯅꯦꯜꯗ ꯂꯣꯏꯅ ꯊꯥꯒꯠꯂꯛꯀꯅꯤꯀꯣ꯫ ꯑꯅꯧꯕ ꯇꯦꯂꯦꯒ꯭ꯔꯥꯝ ꯆꯦꯅꯦꯜꯒꯤ ꯃꯃꯤꯡꯗꯤ ꯃꯌꯥꯝ ꯌꯨꯇꯨꯕ ꯆꯦꯅꯦꯜꯁꯤꯒ ꯃꯃꯤꯡ ꯆꯞ ꯃꯥꯟꯅꯒꯅꯤꯀꯣ꯫ ꯐ꯭ꯔꯤ ꯑꯦꯛꯖꯥꯝ ꯀꯣꯆꯤꯡ ꯃꯅꯤꯄꯨꯔꯤ ꯍꯥꯏꯅ ꯌꯨꯇꯨꯕ ꯆꯦꯅꯦꯜꯁꯤꯒ ꯃꯃꯤꯡ ꯆꯞ ꯃꯥꯟꯅꯅ ꯇꯦꯂꯦꯒ꯭ꯔꯥꯝ ꯆꯦꯅꯦꯜ ꯑꯃ ꯍꯥꯡꯕꯅꯤ꯫ ꯗꯤꯁꯀ꯭ꯔꯤꯞꯁꯟꯗ ꯑꯩ ꯂꯤꯡꯛ ꯍꯥꯞꯆꯔꯝꯒꯦꯀꯣ꯫ 15%ꯁꯦ ꯀꯌꯥ ꯑꯣꯏꯗꯣꯏꯅꯣ? 15%ꯁꯤꯗꯤ, 15% ꯍꯥꯏꯁꯤꯗꯤ 15 ꯗꯤꯚꯥꯏꯗꯦꯠ ꯕꯥꯏ 100ꯅꯤ꯫ ꯑꯦꯅꯤ ꯄꯔꯁꯦꯟꯇꯦꯖ ꯚꯦꯂꯨꯁꯦ ꯐ꯭ꯔꯦꯛꯁꯟꯗ ꯑꯣꯟꯒꯦ ꯍꯥꯏꯕ ꯇꯥꯔꯒꯗꯤ ꯄꯔꯁꯦꯟꯇꯦꯖꯀꯤ ꯁꯤꯝꯕꯣꯜ ꯍꯥꯏꯕꯁꯦ ꯃꯌꯥꯝ ꯗꯤꯚꯥꯏꯗꯦꯠ ꯕꯥꯏ 100 ꯍꯥꯏꯕꯅꯦꯕ꯫ 5ꯅ ꯀꯛꯑꯗꯤ 5 3 ꯑꯥꯔ, 5ꯅ ꯀꯛꯑꯗꯤ 20, ꯁꯨꯃꯥꯏꯅ ꯂꯥꯛꯑꯦꯕ꯫ 100ꯅ ꯗꯤꯚꯥꯏꯠ ꯇꯧꯔ ꯑꯗꯨꯝ ꯈꯪꯅꯤꯀꯣ꯫ ꯑꯗꯨꯝ ꯆꯨꯝꯅ 15%ꯁꯦ ꯆꯨꯝꯅ ꯍꯪꯕ ꯑꯣꯏꯔꯝꯒꯅꯤ꯫ 3 ꯕꯥꯏ 4ꯁꯤꯅ, 3 ꯕꯥꯏ 4ꯁꯤꯒ ꯃꯔꯤ ꯂꯩꯅꯔꯝꯃꯣꯏ ꯃꯥꯅ ꯍꯪꯉꯤꯁꯦ꯫ 3 ꯕꯥꯏ 4ꯒꯤ ꯚꯦꯂꯨꯁꯦ ꯀꯃꯥꯏꯅ ꯇꯥꯔꯛꯏꯅꯣ ꯍꯥꯏꯗꯤ ꯃꯌꯥꯝ ꯀꯛꯅꯔꯒ ꯇꯥꯔꯛꯄꯅꯤꯀꯣ꯫ 4ꯅ ꯀꯛꯑꯗꯤ ꯃꯌꯥꯝ 20, 4ꯅ ꯀꯛꯑꯗꯤ 4 1 ꯏꯁ 4ꯅꯤꯀꯣ꯫ 4ꯅ ꯀꯛꯑꯗꯤ 4 2 ꯑꯥꯔ 8, 2 ꯂꯦꯝꯃꯦ꯫ 2ꯒ 0ꯒꯗꯤ 20ꯅꯤꯀꯣ꯫ 4 5 ꯑꯥꯔ 20꯫ 3 ꯏꯟꯇꯨ 25ꯇꯤ 75 ꯇꯥꯔꯛꯄꯅꯤꯀꯣ ꯃꯌꯥꯝ꯫ ꯑꯗꯨꯕꯨ ꯁ꯭ꯇꯦꯟꯗꯔꯠ ꯐ꯭ꯔꯦꯛꯁꯟ ꯑꯣꯏꯕꯒꯤ ꯑꯩꯅ ꯄꯥꯔꯁꯦꯟꯇꯦꯖꯀꯤ ꯇꯦꯕꯜ ꯄꯤꯈꯤꯕꯗ ꯌꯥꯎꯈ꯭ꯔꯕꯅꯤꯀꯣ꯫ ꯁ꯭ꯇꯦꯟꯗꯔꯠ ꯐ꯭ꯔꯦꯛꯁꯟ ꯑꯣꯏꯕꯒꯤ ꯑꯩꯅ ꯑꯟꯁꯔꯁꯦ ꯗꯥꯏꯔꯦꯛ ꯊꯝꯕꯅꯦ꯫ ꯑꯗꯨꯕꯨ ꯃꯌꯥꯝ ꯐ꯭ꯔꯦꯛꯁꯟꯗꯒꯤ ꯄꯥꯔꯁꯦꯟꯇꯦꯖ ꯑꯣꯟꯕ, ꯄꯥꯔꯁꯦꯟꯇꯦꯖꯇꯒꯤ ꯐ꯭ꯔꯦꯛꯁꯟ ꯑꯣꯟꯕꯁꯦ ꯍꯩꯇ꯭ꯔꯒꯗꯤ ꯌꯥꯔꯣꯏꯀꯣ꯫ ꯔꯤꯂꯤꯐ ꯀꯦꯝꯞꯇ ꯂꯩꯕ ꯃꯤꯁꯤꯡꯒꯤꯁꯨ ꯂꯣꯏꯅ ꯌꯥꯅꯕꯅꯤꯀꯣ꯫ ꯍꯥꯏꯗꯤ ꯀꯣꯆꯤꯡ ꯆꯠꯄꯒꯤ ꯈꯨꯗꯣꯡꯆꯥꯕꯁꯨ ꯐꯪꯗꯕ, ꯍꯥꯏꯗꯤ ꯀꯣꯆꯤꯡ ꯃꯐꯝ ꯂꯩꯔꯒꯁꯨ ꯆꯠꯊꯣꯛ ꯆꯠꯁꯤꯟꯁꯦ ꯑꯦꯐꯣꯔꯠ ꯇꯧꯕ ꯉꯝꯕ ꯑꯣꯏꯔꯒꯁꯨ ꯆꯠꯊꯣꯛ ꯆꯠꯁꯤꯟꯒꯤꯗ ꯈꯨꯗꯣꯡꯆꯥꯗꯕ ꯃꯌꯥꯝ ꯂꯩꯕ ꯌꯥꯏꯕ꯫ ꯑꯗꯨꯅ ꯉꯁꯤꯒꯤꯗꯤ ꯀꯣꯏꯁꯟꯁꯦ ꯁꯤꯗ ꯂꯣꯏꯔꯅꯤꯀꯣ꯫ ꯑꯗꯣ ꯃꯌꯥꯝ ꯋꯥꯆꯦꯞ ꯒ꯭ꯔꯨꯞꯇꯁꯨ, ꯋꯥꯆꯦꯞ ꯒ꯭ꯔꯨꯞ ꯃꯃꯤꯡꯁꯦ, ꯑꯩꯅ ꯃꯃꯤꯡꯁꯦ ꯌꯨꯇꯨꯕ ꯂꯥꯏꯚ ꯀ꯭ꯂꯥꯁ ꯑꯦꯁꯄꯤꯔꯦꯟ ꯍꯥꯏꯅ ꯃꯃꯤꯡ ꯊꯣꯟꯕꯅꯤꯀꯣ꯫ ꯌꯨꯇꯨꯕ ꯂꯥꯏꯚ ꯀ꯭ꯂꯥꯁ ꯑꯦꯁꯄꯤꯔꯦꯟ꯫ ꯁꯤꯒꯤ ꯋꯥꯆꯦꯞ ꯒ꯭ꯔꯨꯞꯁꯦ ꯖꯣꯏꯟ ꯇꯧꯁꯤꯟꯕꯤꯌꯨ, ꯑꯗꯨꯒ ꯃꯌꯥꯝ PDF ꯐꯣꯔꯃꯦꯠꯇ ꯂꯣꯏ ꯐꯪꯒꯅꯤꯀꯣ꯫ ꯑꯗꯨꯒ ꯃꯌꯥꯝ ꯍꯥꯟꯅ ꯊꯥꯒꯠꯈꯤꯕ PDFꯁꯤꯡꯗꯣ ꯄꯥꯝꯃꯒꯗꯤ ꯇꯦꯂꯦꯒ꯭ꯔꯥꯝ ꯆꯦꯅꯦꯜꯁꯤꯗ ꯖꯣꯏꯟ ꯇꯧꯀꯣ꯫ ꯇꯦꯂꯦꯒ꯭ꯔꯥꯝ ꯆꯦꯅꯦꯜꯗꯗꯤ ꯊꯥꯒꯠꯈꯤꯕ ꯀꯣꯏꯁꯟꯁꯦ ꯅꯧꯅ ꯖꯣꯏꯟ ꯇꯧꯔꯛꯄ ꯑꯣꯏꯔꯒꯁꯨ ꯂꯣꯏ ꯐꯪꯒꯅꯤꯕ꯫ ꯍꯥꯟꯅ ꯇꯧꯈꯤꯕ ꯀ꯭ꯂꯥꯁꯁꯤꯡꯁꯤꯒꯤ PDF ꯂꯣꯏꯅ ꯐꯪꯒꯅꯤꯀꯣ꯫ ꯒ꯭ꯔꯨꯞ ꯑꯅꯤꯃꯛꯁꯦ ꯌꯥꯎꯁꯤꯟꯕꯤꯔꯣ꯫ ꯗꯤꯁꯀ꯭ꯔꯤꯞꯁꯟꯗ ꯂꯤꯡꯛ ꯍꯥꯞꯀꯦ꯫ 33 ꯍꯣꯜ ꯅꯝꯕꯔ 1/3 ꯄꯥꯔꯁꯦꯟꯁꯦ ꯑꯝꯇ꯫ ꯃꯌꯥꯝ, 33 ꯍꯣꯜ ꯅꯝꯕꯔ 1/3 ꯄꯥꯔꯁꯦꯟꯇꯦꯖ꯫ 33 ꯍꯣꯜ ꯅꯝꯕꯔ 1/3 ꯄꯥꯔꯁꯦꯟꯇꯦꯖꯁꯦ, ꯑꯦꯅꯤ ꯄꯥꯔꯁꯦꯟꯇꯦꯖ ꯚꯦꯂꯨꯁꯦ ꯐ꯭ꯔꯦꯛꯁꯟꯗ ꯑꯣꯟꯕꯁꯦ ꯃꯌꯥꯝ, ꯍꯣꯜ ꯅꯝꯕꯔ ꯑꯣꯏꯔꯗꯤ ꯃꯌꯥꯝ, ꯃꯈꯥꯒ ꯁꯤ ꯑꯅꯤ ꯃꯜꯇꯤꯄ꯭ꯂꯥꯏ ꯇꯧꯔꯣ, ꯇꯥꯔꯛꯄ ꯑꯟꯁꯔꯗꯣ ꯁꯤꯒ ꯄ꯭ꯂꯁ ꯇꯧꯒꯗꯕꯅꯤꯀꯣ꯫ 33 ꯏꯟꯇꯨ 3ꯗꯤ ꯃꯌꯥꯝ 99ꯅꯤ꯫ 99 ꯄ꯭ꯂꯁ 1ꯗꯤ 100 ꯇꯥꯔꯛꯑꯦꯀꯣ꯫ 100 ꯗꯤꯚꯥꯏꯗꯦꯗ ꯕꯥꯏ 3ꯅꯤ ꯄꯥꯔꯁꯦꯟꯇꯦꯖ꯫ ꯄꯥꯔꯁꯦꯟꯇꯦꯖ ꯚꯦꯂꯨꯁꯦ ꯃꯌꯥꯝ ꯐ꯭ꯔꯦꯛꯁꯟꯗ ꯑꯣꯟꯒꯦ ꯍꯥꯏꯕ ꯇꯥꯔꯒꯗꯤ 100ꯅ ꯗꯤꯚꯥꯏꯠ ꯇꯧ ꯍꯥꯏꯕꯅꯤꯀꯣ꯫ 100 100 ꯀꯛꯑꯦ꯫ ꯑꯗꯨ ꯃꯌꯥꯝ 1/3ꯁꯦ ꯁꯨꯃꯥꯏꯅ ꯂꯥꯛꯏꯅꯤꯀꯣ꯫ ꯃꯤꯛꯁ ꯅꯝꯕꯔꯗꯒꯤ ꯐ꯭ꯔꯦꯛꯁꯟ ꯑꯣꯟꯕꯁꯦ ꯁꯤꯅꯤꯀꯣ꯫ ꯋꯥꯆꯦꯞꯀꯤ ꯂꯤꯡꯛꯁꯨ ꯑꯩ ꯗꯤꯁꯀ꯭ꯔꯤꯞꯁꯟꯗ ꯍꯥꯞꯆꯔꯝꯒꯦꯀꯣ꯫ ꯁꯤꯒꯤ ꯂꯥꯏꯚ ꯚꯤꯗꯤꯑꯣꯁꯤ ꯍꯦꯛ ꯂꯣꯏꯕꯒ ꯑꯩꯅ ꯏꯗꯤꯠ ꯇꯧꯔꯒ ꯔꯦꯀꯣꯔꯗꯦꯠ ꯐꯣꯔꯃꯦꯠꯇ ꯊꯥꯒꯠꯂꯛꯀꯅꯤꯀꯣ꯫ ꯔꯦꯀꯣꯔꯗꯦꯠ ꯐꯣꯔꯃꯦꯠꯇꯨꯒꯤ ꯗꯤꯁꯀ꯭ꯔꯤꯞꯁꯟꯗ ꯑꯩ ꯋꯥꯆꯦꯞ ꯒ꯭ꯔꯨꯞꯀꯤ ꯂꯤꯡꯛ ꯑꯃꯗꯤ ꯇꯦꯂꯦꯒ꯭ꯔꯥꯝ ꯆꯦꯅꯦꯜꯒꯤ ꯂꯤꯡꯛꯁꯦ ꯂꯣꯏꯅ ꯍꯥꯞꯄꯛꯀꯦꯀꯣ꯫ ꯍꯥꯏꯗꯤ ꯃꯌꯥꯝ ꯇꯧꯔꯤꯕ ꯀꯣꯏꯁꯟ ꯁ꯭ꯇꯥꯏꯜ, ꯍꯣꯠꯂꯤꯕ ꯃꯦꯊꯠꯁꯤꯡꯁꯦ ꯅꯨꯡꯉꯥꯏꯕ꯭ꯔꯥ? ꯑꯃꯗꯤ ꯍꯥꯏꯗꯤ ꯍꯣꯠꯄꯒꯤ ꯃꯦꯊꯠꯁꯦ ꯃꯤ ꯑꯃ ꯍꯦꯛꯇꯅ ꯇꯥꯛꯄꯗ ꯑꯗꯨꯝ ꯅꯨꯡꯉꯥꯏꯒꯅꯤꯀꯣ꯫ ꯍꯥꯏꯗꯤ ꯁꯣꯔꯠ ꯃꯦꯊꯠꯇ ꯍꯣꯠꯂꯦ, ꯑꯇꯦꯟꯕ ꯃꯦꯊꯠꯇ ꯍꯣꯠꯂꯦ ꯑꯗꯨꯝ ꯅꯨꯡꯉꯥꯏꯒꯅꯤ꯫ ꯑꯗꯨꯕꯨ ꯃꯌꯥꯝ, ꯀꯔꯤꯒꯤꯗꯃꯛꯇ ꯍꯣꯠꯂꯤꯅꯣ? ꯁꯤꯒꯤ ꯃꯦꯊꯠꯁꯤꯡ ꯑꯁꯤ ꯀꯔꯤꯒꯤꯗꯃꯛꯇ ꯁꯤꯖꯤꯟꯅꯩꯅꯣ? ꯀꯔꯝ ꯀꯔꯝꯕ ꯀꯣꯏꯁꯟꯗ ꯁꯤꯖꯤꯟꯅꯕ ꯌꯥꯏ ꯑꯃꯗꯤ ꯌꯥꯗꯒꯦ ꯍꯥꯏꯕꯁꯦ, ꯁꯤ ꯈꯪꯕꯁꯤꯅꯦꯕ ꯈ꯭ꯋꯥꯏꯗꯒꯤ ꯃꯔꯨ ꯑꯣꯏꯔꯤꯁꯦ꯫ ꯍꯥꯏꯗꯤ ꯑꯟꯁꯔ ꯁꯣꯜꯕ ꯇꯧꯕꯁꯤꯗꯤ ꯑꯦꯅꯤ ꯃꯤ ꯑꯃ ꯍꯦꯛꯇ ꯉꯝꯈꯤꯕ ꯌꯥꯏꯀꯣ꯫ ꯃꯌꯥꯝ ꯒ꯭ꯌꯥꯟ ꯇꯥꯕ꯭ꯔꯥ ꯇꯥꯗꯕ꯭ꯔꯣ? ꯃꯌꯥꯝꯒꯤꯗꯃꯛꯇ ꯇꯧꯕꯅꯤꯀꯣ꯫ ꯑꯩ ꯏꯊꯟꯇ ꯒ꯭ꯌꯥꯟ ꯇꯥꯔ ꯂꯩꯔꯖꯥꯠꯂꯣ? ꯃꯌꯥꯝꯁꯨ ꯂꯣꯏꯅ ꯒ꯭ꯌꯥꯟ ꯇꯥꯔꯤꯕ꯭ꯔꯣ? ꯍꯥꯏꯗꯤ ꯒ꯭ꯌꯥꯟ ꯇꯥꯕ ꯍꯥꯏꯁꯦ ꯃꯌꯥꯝ, ꯀꯣꯏꯁꯟ ꯑꯃꯇꯪ ꯒ꯭ꯌꯥꯟ ꯇꯥꯕꯒꯤ ꯋꯥꯍꯪ ꯅꯠꯇꯦꯀꯣ ꯑꯩꯅ ꯍꯪꯉꯤꯁꯦ꯫ ꯀꯣꯏꯁꯟ ꯈꯨꯗꯤꯡꯃꯛ, ꯉꯁꯤ ꯇꯧꯔꯤꯕ ꯀꯣꯏꯁꯟ ꯈꯨꯗꯤꯡꯃꯛꯁꯦ ꯂꯣꯏꯅ ꯂꯥꯏꯕ꯭ꯔꯥ? ꯍꯥꯏꯗꯤ ꯍꯥꯟꯅ ꯂꯨꯔꯝꯃꯒꯁꯨ ꯍꯦꯟꯅ ꯂꯥꯏꯊꯣꯛꯄ꯭ꯔꯥ? ꯍꯥꯏꯗꯤ ꯀ꯭ꯂꯥꯁꯁꯤ ꯌꯥꯎꯕꯁꯤꯗ ꯍꯦꯟꯅ ꯀꯥꯟꯅꯕ꯭ꯔꯥ ꯍꯥꯏꯗꯣ ꯃꯌꯥꯝ ꯍꯥꯏꯕꯤꯔꯝꯃꯣ꯫ ꯃꯌꯥꯝ ꯍꯦꯟꯅ ꯀꯥꯟꯅꯔꯛꯄ꯭ꯔꯥ ꯍꯥꯏꯕꯗꯣ ꯍꯥꯏꯕꯤꯔꯝꯃꯨꯀꯣ꯫ ꯁꯥꯔ, A into Bꯁꯦ C ꯇꯥꯕ ꯃꯇꯝꯗ Bꯒ Cꯒ ꯄꯤꯔꯝꯃꯗꯤ ꯀꯃꯥꯏꯅ ꯍꯣꯠꯂꯛꯀꯅꯤ? Bꯒ Cꯒ ꯄꯤꯔꯝꯃꯗꯤ ꯑꯩꯅ ꯃꯃꯥꯡꯗ ꯍꯣꯠꯈ꯭ꯔꯦꯀꯣ꯫ Bꯒ C ꯄꯤꯔꯝꯃꯗꯤ ꯑꯦꯅꯤ ꯁꯨꯃꯥꯏꯅ Bꯒ Cꯒ ꯄꯤꯔꯝꯃꯦ, ꯑꯗꯨꯗꯤ Aꯁꯤꯅ ꯃꯌꯥꯏ ꯊꯝꯕꯤꯔꯣꯀꯣ꯫ ꯁꯤ Aꯒꯤ ꯚꯦꯂꯨ, ꯁꯤꯒꯤ ꯚꯦꯂꯨ, ꯁꯤꯒꯤ ꯚꯦꯂꯨ ꯄꯤꯔꯝꯃꯦ꯫ ꯑꯗꯨꯗꯤ ꯃꯌꯥꯝ ꯁꯤꯗ ꯂꯩꯔꯝꯕ ꯚꯦꯂꯨꯁꯤꯒ ꯀ꯭ꯔꯣꯁ ꯃꯜꯇꯤꯄ꯭ꯂꯥꯏ ꯇꯧ ꯍꯥꯏꯅ ꯑꯩꯅ ꯍꯥꯏꯈꯤꯕꯗꯣ, ꯀ꯭ꯔꯣꯁ ꯃꯜꯇꯤꯄ꯭ꯂꯥꯏ ꯇꯧꯕꯗꯣ꯫ ꯒꯨꯗ ꯀꯣꯏꯁꯟꯅꯤꯀꯣ ꯁꯨꯝꯕ ꯍꯪꯉꯛꯏꯁꯦ꯫ ꯀꯣꯏꯁꯟꯁꯦ ꯂꯩꯔꯛꯄ ꯇꯥꯔꯒꯗꯤ, ꯍꯥꯏꯗꯤ ꯑꯩꯈꯣꯏꯅ ꯍꯣꯠꯂꯤꯕ ꯀꯣꯏꯁꯟꯁꯦ ꯁꯤꯇꯪ ꯍꯣꯠꯄꯁꯦ ꯁꯤꯅ ꯀꯥꯟꯅꯕ ꯅꯠꯇꯦꯕꯀꯣ꯫ ꯅꯦꯛꯁ ꯆꯦꯞꯇꯔ ꯀꯔꯤ ꯄꯥꯏꯈꯠꯂꯛꯀꯅꯤ? ꯄꯥꯔꯁꯦꯟꯇꯦꯖ ꯂꯣꯏꯗ꯭ꯔꯤꯀꯣ, ꯄꯥꯔꯁꯦꯟꯇꯦꯖꯀꯤ ꯀꯣꯏꯁꯟ ꯃꯈꯜ ꯃꯌꯥꯝ ꯂꯩꯔꯤ ꯃꯌꯥꯝ꯫ ꯄꯥꯔꯁꯦꯟꯇꯦꯖꯇꯁꯨ ꯍꯥꯏꯗꯤ ꯎꯆꯦꯛꯀꯤ ꯃꯈꯣꯡ ꯃꯁꯤꯡ ꯊꯤꯔꯒ, ꯃꯈꯣꯡ ꯃꯁꯤꯡ ꯊꯤꯔꯗꯤ ꯁꯨꯛ ꯇꯥꯅꯤ, ꯑꯗꯨꯒ ꯃꯀꯣꯛ ꯃꯁꯤꯡ ꯊꯤꯔꯗꯤ ꯁꯨꯛ ꯇꯥꯅꯤ ꯀꯥꯏꯅ ꯃꯈꯜ ꯃꯌꯥꯝ ꯂꯩꯔꯤ꯫ ꯑꯗꯨꯗꯒꯤ ꯏꯂꯦꯛꯁꯟꯒꯤ ꯀꯣꯏꯁꯟ ꯂꯩꯔꯤ, ꯀꯃꯤꯁꯟꯒꯤ ꯀꯣꯏꯁꯟ ꯂꯩꯔꯤ, ꯀꯣꯏꯁꯟ ꯃꯈꯜꯁꯦ ꯃꯌꯥꯝ ꯂꯩꯔꯤꯕ, ꯇꯥꯏꯞ ꯃꯈꯜꯁꯦ꯫ ꯃꯌꯥꯝ ꯍꯦꯟꯅ ꯀꯥꯟꯅꯔꯛꯄꯁꯤꯅꯤꯀꯣ ꯅꯨꯡꯉꯥꯏꯗꯣꯏꯁꯦ꯫ ꯑꯗꯨꯒ ꯃꯌꯥꯝ ꯇꯧꯔꯤꯕ ꯀ꯭ꯂꯥꯁꯁꯤꯡ ꯑꯁꯤ ꯃꯌꯥꯝ ꯍꯧꯖꯤꯛ ꯑꯩꯈꯣꯏꯅ ꯂꯥꯏꯚꯇ ꯍꯥꯏꯅꯔꯤꯕ ꯃꯦꯁꯦꯖꯁꯤꯡꯁꯦ ꯅꯧꯅ ꯌꯦꯡꯉꯛꯄꯁꯤꯡꯗꯗꯤ ꯑꯃꯐꯥꯎ ꯈꯪꯗꯦꯕ꯫ ꯑꯗꯨꯅ ꯃꯌꯥꯝ ꯂꯥꯏꯚꯁꯦ ꯂꯣꯏꯔ ꯃꯇꯨꯡꯗ ꯚꯤꯗꯤꯑꯣꯁꯦ ꯄꯕ꯭ꯂꯤꯁ ꯇꯧꯔꯛꯈꯤꯒꯅꯤꯀꯣ꯫ ꯑꯗꯨꯗꯁꯨ ꯃꯌꯥꯝ ꯀꯃꯦꯟꯗ ꯑꯗꯨꯝ, ꯍꯥꯏꯗꯤ ꯀ꯭ꯂꯥꯁꯁꯦ ꯅꯨꯡꯉꯥꯏ ꯍꯥꯏꯔꯒꯗꯤ ꯅꯨꯡꯉꯥꯏ ꯍꯥꯏꯅ ꯍꯥꯏꯕꯤꯔꯝꯃꯨꯀꯣ꯫ ꯑꯗꯣ ꯀꯩꯒꯤꯅꯣ ꯍꯥꯏꯕ ꯃꯇꯝꯗ, ꯍꯥꯏꯗꯤ ꯑꯅꯧꯕ ꯌꯦꯡꯉꯛꯄ ꯏꯆꯤꯜ ꯏꯅꯥꯎꯁꯤꯡꯗ ꯀ꯭ꯂꯥꯁꯁꯦ ꯅꯨꯡꯉꯥꯏ ꯅꯨꯡꯉꯥꯏꯇꯦꯁꯦ ꯈꯪꯗ꯭ꯔꯒꯗꯤ ꯃꯣꯏꯗꯤ ꯌꯦꯡꯗꯕꯤ ꯇꯣꯛꯈꯤꯗꯣꯏꯅꯦꯕ꯫ ꯑꯣꯐꯂꯥꯏꯟ ꯀ꯭ꯂꯥꯁꯁꯤꯗꯤ ꯑꯩ ꯁꯤꯟꯕ ꯉꯝꯗ꯭ꯔꯤꯀꯣ ꯍꯧꯖꯤꯛꯀꯤ ꯑꯣꯏꯅꯗꯤ꯫ ꯑꯣꯐꯂꯥꯏꯟ ꯀ꯭ꯂꯥꯁꯁꯦ ꯁꯤꯟꯒꯦ ꯍꯥꯏꯕ ꯇꯥꯔꯒꯗꯤ ꯃꯌꯥꯝ ꯃꯐꯝ ꯆꯥꯕ ꯃꯐꯝ ꯑꯃꯁꯨ ꯆꯪꯒꯅꯤ, ꯑꯗꯨꯒ ꯁ꯭ꯇꯥꯐꯅꯆꯤꯡꯕ, ꯕꯤꯜꯗꯤꯡꯅꯆꯤꯡꯕ, ꯏꯀ꯭ꯋꯤꯞꯃꯦꯟꯅꯆꯤꯡꯕ ꯃꯌꯥꯝ ꯆꯪꯒꯅꯤꯀꯣ꯫ ꯑꯗꯨꯁꯤꯡꯗꯣ ꯍꯧꯖꯤꯛꯇꯤ ꯑꯦꯐꯣꯔꯗ ꯇꯧꯕ ꯉꯝꯗ꯭ꯔꯤꯀꯣ꯫ ꯑꯦꯛꯖꯥꯝ ꯑꯃ ꯅꯪꯅꯕ ꯁꯤꯟꯕ ꯍꯥꯏꯁꯦ ꯃꯌꯥꯝ, ꯑꯦꯛꯖꯥꯝꯁꯦ ꯅꯪꯅꯕ ꯋꯥꯟ ꯗꯦꯗ ꯃꯌꯥꯝ, SSCꯒꯤ CHSL ꯍꯪꯉꯤ ꯀꯣꯏꯁꯟꯁꯦ ꯃꯌꯥꯝ, 25 ꯀꯣꯏꯁꯟꯅꯤꯀꯣ꯫ 25 ꯀꯣꯏꯁꯟꯁꯦ ꯋꯥꯟ ꯀ꯭ꯂꯥꯁꯇ 25 ꯀꯣꯏꯁꯟ ꯇꯧꯔꯒ CHSLꯒꯤ ꯂꯣꯏꯔꯦ, ꯆꯦꯞꯇꯔ ꯂꯣꯏ ꯁꯨꯅꯕ ꯀꯣꯏꯁꯟ ꯑꯃꯃꯝ ꯍꯣꯠꯂꯦ ꯍꯥꯏꯅ ꯂꯣꯏꯁꯤꯟꯕ ꯌꯥꯏ꯫ ꯑꯗꯣ ꯃꯌꯥꯝꯗ ꯀꯩꯁꯨ ꯌꯥꯝ ꯀꯥꯟꯅꯔꯣꯏꯀꯣ꯫ ꯍꯪꯉꯤꯕ ꯀꯣꯏꯁꯟꯁꯤꯡꯗꯨꯗꯤ ꯍꯩꯈꯤꯅꯤ, ꯑꯗꯨꯕꯨ ꯑꯦꯛꯖꯥꯝꯗꯗꯤ ꯀꯣꯏꯁꯟꯁꯦ ꯂꯩꯔꯛꯄ ꯈꯣꯠꯄ ꯌꯥꯎꯔꯛꯀꯅꯤ, ꯑꯗꯨꯅ ꯍꯣꯠꯄ ꯉꯝꯃꯣꯏꯀꯣ꯫ ꯍꯥꯏꯗꯤ ꯆꯦꯞꯇꯔꯁꯤꯡꯁꯦ, CHSLꯒꯤꯇꯪ ꯄ꯭ꯔꯤꯄꯦꯌꯔ ꯇꯧꯔꯗꯤ ꯃꯌꯥꯝ ꯑꯇꯩ ꯑꯦꯛꯖꯥꯝ ꯑꯃꯐꯥꯎ ꯐꯥꯎꯕ ꯉꯝꯃꯔꯣꯏꯀꯣ꯫ ꯃꯦꯠꯁꯀꯤ ꯀꯝꯄ꯭ꯂꯤꯠ, ꯑꯩꯒꯤ ꯑꯦꯝꯁꯤꯗꯤ ꯃꯌꯥꯝ ꯃꯦꯠꯁꯀꯤ ꯀꯝꯄ꯭ꯂꯤꯠ ꯑꯣꯏꯅ ꯆꯦꯞꯇꯔ ꯑꯃꯁꯦ ꯄ꯭ꯔꯤꯄꯦꯌꯔ ꯇꯧꯈꯤꯕ꯫ ꯑꯗꯨ ꯑꯣꯏꯕ ꯇꯥꯔꯒꯗꯤ ꯂꯥꯛꯄ ꯊꯕꯛꯁꯤꯡ, ꯑꯅꯧꯕ ꯊꯕꯛ ꯃꯌꯥꯝ ꯂꯥꯛꯑꯒꯁꯨ ꯂꯣꯏꯅ ꯊꯕꯛ ꯈꯨꯗꯤꯡꯃꯛ ꯉꯝꯗꯣꯏꯅꯤꯀꯣ꯫ ꯍꯦꯟꯅ ꯀꯥꯟꯅꯕ ꯑꯣꯏꯃꯤꯟꯅꯁꯤꯀꯣ ꯃꯌꯥꯝ꯫ ꯊꯕꯛꯁꯤꯡ ꯂꯣꯏꯅ ꯈꯟꯕ ꯉꯝꯅꯕ ꯍꯣꯠꯅꯃꯤꯟꯅꯁꯤ꯫ ꯚꯤꯗꯤꯑꯣꯁꯤ ꯑꯩꯅ ꯄꯕ꯭ꯂꯤꯁ ꯇꯧꯔꯛꯈꯤꯒꯅꯤ꯫ ꯄꯕ꯭ꯂꯤꯁ ꯇꯧꯔꯕ ꯃꯇꯨꯡꯗ ꯃꯌꯥꯝ ꯗꯤꯁꯀ꯭ꯔꯤꯞꯁꯟꯗ ꯂꯤꯡꯛ ꯂꯣꯏ ꯍꯥꯞꯆꯒꯦꯀꯣ, ꯋꯥꯠꯁꯑꯦꯞ ꯑꯃꯗꯤ ꯇꯦꯂꯦꯒ꯭ꯔꯥꯝ ꯆꯦꯅꯦꯜꯒꯤ꯫ ꯑꯗꯨꯒꯤ ꯗꯤꯁꯀ꯭ꯔꯤꯞꯁꯟꯗ ꯃꯌꯥꯝ, ꯑꯗꯨꯒ ꯑꯅꯧꯕ ꯚꯤꯗꯤꯑꯣꯁꯦ ꯑꯩꯅ ꯄꯕ꯭ꯂꯤꯁ ꯇꯧꯔꯕ ꯃꯇꯨꯡꯗ ꯃꯌꯥꯝ ꯀꯃꯦꯟ ꯁꯦꯛꯁꯟꯗꯁꯨ ꯀ꯭ꯂꯥꯁꯁꯦ ꯅꯨꯡꯉꯥꯏ ꯅꯨꯡꯉꯥꯏꯇꯦ ꯍꯥꯏꯕꯗꯣ ꯐꯣꯡꯗꯣꯛꯄꯤꯔꯝꯃꯨꯀꯣ, ꯃꯌꯥꯝꯒꯤꯗꯃꯛꯇ ꯏꯟꯐꯣꯔꯃꯦꯇꯤꯞ ꯑꯣꯏ ꯍꯥꯏꯕꯗꯣ ꯈꯪꯅꯕꯒꯤꯗꯃꯛꯇ꯫ ꯃꯌꯥꯝꯁꯨ ꯌꯦꯡꯉꯒ ꯚꯤꯗꯤꯑꯣꯁꯤꯗ ꯍꯥꯏꯗꯤ ꯃꯌꯥꯝꯅ ꯅꯨꯡꯉꯥꯏ ꯈꯜꯂꯗꯤ ꯃꯤꯅꯁꯨ ꯌꯦꯡꯉꯛꯇꯣꯏꯅꯤꯅ, ꯑꯇꯩꯒꯤ ꯅꯠꯇꯦꯀꯣ, ꯃꯤ ꯑꯇꯩꯁꯨ ꯌꯦꯡꯉꯛꯅꯕꯒꯤꯗꯃꯛꯇꯅꯤ꯫ ꯇꯥꯏꯃꯤꯡꯁꯦ 1 ꯑꯋꯥꯔ, ꯍꯥꯏꯗꯤ ꯃꯌꯥꯝ 1 ꯑꯋꯥꯔꯗꯒꯤ ꯍꯦꯟꯅ ꯃꯦꯠꯁ ꯍꯣꯠꯄꯁꯤꯕꯨ ꯃꯌꯥꯝ ꯄꯥꯛꯅ ꯉꯝꯅꯕ꯭ꯔꯅꯦ? 1 ꯑꯋꯥꯔꯁꯤꯅꯗꯤ ꯈ꯭ꯋꯥꯏꯗꯒꯤ ꯆꯞ ꯆꯥꯔꯦ ꯍꯥꯏꯅ ꯈꯟꯕꯅꯤꯀꯣ ꯑꯩꯅ꯫ ꯍꯥꯏꯗꯤ ꯃꯤ ꯑꯃꯁꯦ ꯍꯣꯠꯄ ꯍꯩꯅꯈꯤꯕ ꯃꯤꯗꯗꯤ 1 ꯑꯋꯥꯔ ꯍꯦꯟꯅ ꯑꯗꯨꯝ ꯐꯝꯕ ꯉꯝꯈꯤꯕ ꯌꯥꯏꯀꯣ꯫ ꯃꯌꯥꯝ ꯉꯁꯤꯒꯤꯗꯤ ꯃꯇꯥꯡꯁꯤꯗ ꯂꯣꯏꯁꯤꯜꯂꯁꯦ꯫ ꯒ꯭ꯔꯨꯞꯀꯤ ꯂꯤꯡꯛ ꯑꯃꯗꯤ ꯋꯥꯠꯁꯑꯦꯞ ꯒ꯭ꯔꯨꯞ ꯑꯃꯗꯤ ꯇꯦꯂꯦꯒ꯭ꯔꯥꯝ ꯆꯦꯅꯦꯜꯒꯤ ꯂꯤꯡꯛꯁꯤꯡ ꯑꯩ ꯗꯤꯁꯀ꯭ꯔꯤꯞꯁꯟꯗ ꯍꯥꯞꯆꯔꯝꯒꯦ꯫ ꯚꯤꯗꯤꯑꯣꯁꯤ ꯄꯕ꯭ꯂꯤꯁ ꯇꯧꯗ꯭ꯔꯤꯉꯩꯗ ꯑꯩ ꯏꯗꯤꯠ ꯇꯧꯔ ꯇꯧꯔꯛꯀꯦꯀꯣ꯫ ꯑꯦꯗꯚꯥꯟꯁ ꯃꯦꯠꯁ ꯇꯥꯛꯁꯦ ꯕꯤꯐꯣꯔ CHSL exam. Arithmetic ꯍꯩꯇ꯭ꯔꯤꯉꯩꯗ ꯃꯌꯥꯝ ꯑꯦꯗꯚꯥꯟꯁ ꯍꯥꯟꯅ ꯄꯥꯏꯕ ꯌꯥꯈꯤꯔꯣꯏꯀꯣ꯫ ꯉꯁꯤꯒꯤꯗꯤ ꯃꯌꯥꯝ ꯒꯨꯗ ꯅꯥꯏꯠ ꯑꯣꯏꯔꯁꯤꯀꯣ꯫